ꯀꯥꯔꯣꯡ ꯑꯗꯨ ꯋꯥꯍꯩ ꯀꯌꯥ ꯑꯁꯤ ꯁꯤꯟꯅꯔꯝꯂꯒ ꯑꯗꯨꯃꯛ ꯃꯅꯤꯡ ꯑꯗꯣꯝꯗ ꯃꯤꯑꯣꯏ ꯀꯅꯥ ꯎꯗ꯭ꯔꯤꯉꯩ ꯂꯣꯟꯅ ꯇꯨꯃꯤꯟꯅ ꯆꯠꯈ꯭ꯔꯦ꯫ ꯀꯥꯔꯣꯡꯅ ꯍꯦꯛ ꯆꯠꯈꯤꯕꯒ ꯊꯥꯏꯃꯩ ꯑꯗꯨꯁꯨ, "ꯏꯕꯦꯝꯃ, ꯆꯠꯈ꯭ꯔꯕ ꯃꯥꯜꯂꯤꯅꯦ꯫ ꯊꯣꯡꯁꯤ ꯑꯃꯨꯛꯇ ꯍꯥꯡꯗꯣꯛꯂꯒ ꯌꯦꯡꯁꯤꯔꯥ?" ꯃꯥꯂꯤꯌꯥꯅ, "ꯏꯃꯥ, ꯉꯥꯏꯈꯣꯗ, ꯊꯣꯡꯒꯗꯤ ꯍꯥꯡꯗꯣꯛꯂꯔꯣꯏꯁꯤ꯫ ꯀꯅꯥꯅ ꯈꯪꯅꯤꯒꯦ, ꯇꯝꯕ ꯉꯝꯕꯁꯨ ꯅꯠꯇꯦ꯫ ꯑꯁꯤ ꯆꯥꯛ ꯑꯁꯤ ꯄꯔꯞ ꯄꯔꯞ ꯆꯥꯊꯣꯛꯂꯒ ꯑꯗꯨꯃꯛ ꯇꯨꯝꯅ ꯍꯤꯞꯅꯕ ꯇꯧꯔꯣꯁꯤ꯫" ꯑꯁꯨꯝꯅ ꯃꯃꯥ ꯃꯆꯥ ꯑꯗꯨ ꯅꯨꯃꯤꯗꯥꯡꯒꯤ ꯆꯥꯛ ꯑꯗꯣ ꯍꯥꯎꯕ ꯍꯥꯎꯇꯕ ꯊꯤꯗꯕꯤ ꯄꯨꯟꯅ ꯆꯥꯃꯤꯟꯅꯔꯝꯃꯤ꯫ ꯑꯗꯨꯒ ꯇꯨꯝꯅ ꯍꯤꯞꯅꯅꯕꯒꯤꯗꯃꯛ ꯃꯃꯥꯒꯤ ꯀꯥꯗ ꯆꯪꯉꯛꯏ꯫ ꯉꯁꯤꯗꯤ ꯃꯃꯥ ꯃꯆꯥ ꯑꯗꯣ ꯄꯨꯟꯅ ꯍꯤꯞꯃꯤꯟꯅꯔꯁꯤ ꯍꯥꯏꯗꯨꯅ ꯍꯥꯏꯅꯩ꯫ ꯑꯁꯨꯝꯅ ꯍꯦꯛ ꯍꯤꯞꯊꯔꯛꯄꯁꯤꯗ ꯃꯈꯣꯏꯒꯤ ꯃꯅꯤꯡ ꯑꯗꯣꯝ ꯂꯧꯕꯨꯛ ꯂꯩꯔꯤꯕ ꯑꯗꯣꯝꯗ ꯂꯝꯍꯨꯏ ꯀꯌꯥꯅ ꯂꯥꯛ ꯂꯥꯛꯇꯨꯅ ꯈꯣꯡꯕꯒꯤ ꯃꯈꯣꯜ ꯍꯧꯅ ꯍꯧꯅ ꯇꯥꯔꯛꯏ꯫ "ꯏꯕꯦꯝꯃ, ꯃꯈꯣꯜ ꯑꯁꯤ ꯅꯪꯕꯨ ꯇꯥꯕꯔꯥ? ꯂꯝꯍꯨꯏꯅꯤꯅꯦ ꯈꯣꯡꯂꯤꯕꯁꯤ꯫ ꯅꯍꯥꯟ ꯃꯈꯩꯒꯤ ꯂꯝꯍꯨꯏ ꯑꯁꯤ ꯌꯨꯝꯒꯤ ꯃꯅꯥꯛꯇꯒ ꯆꯪꯁꯤꯜꯂꯒ ꯈꯣꯡꯗꯕꯅꯤ꯫ ꯉꯁꯤꯗꯤ ꯌꯦꯡꯉꯨ, ꯑꯩꯈꯣꯏꯒꯤ ꯍꯦꯛ ꯃꯅꯤꯡꯗ ꯂꯧꯕꯨꯛ ꯈꯔ ꯂꯩꯔꯤꯕꯁꯤꯗ ꯈꯣꯡꯂꯤꯕꯁꯤ꯫ ꯈꯪꯗꯦ, ꯃꯅꯤꯡ ꯂꯩꯀꯥꯏ ꯑꯁꯣꯝꯗꯒ ꯃꯤ ꯆꯠꯂꯤꯕ ꯖꯥꯠꯂꯥ? ꯀꯔꯝ ꯇꯧꯔꯤꯕꯅꯣ ꯍꯥꯏꯕꯗꯣ?" ꯃꯥꯂꯤꯌꯥꯅ, "ꯏꯃꯥ, ꯂꯧꯕꯨꯛꯀ ꯇꯥꯏꯅꯔꯒ ꯂꯩꯕꯁꯤ ꯃꯁꯤꯁꯨ ꯑꯋꯥꯕ ꯑꯃꯅꯤ꯫ ꯐꯔꯦꯁꯤ, ꯄꯣꯊꯥꯅꯕ ꯇꯧꯕꯤꯔꯣ꯫ ꯈꯣꯡꯅꯤꯡ ꯈꯣꯡꯖꯔꯁꯅꯨ, ꯏꯃꯥ ꯏꯆꯥ ꯅꯨꯡꯉꯥꯏꯅ ꯄꯣꯊꯥꯔꯒ ꯂꯣꯏꯔꯦ꯫" ꯑꯁꯨꯝꯅ ꯃꯃꯥ ꯃꯆꯥ ꯑꯗꯣ ꯄꯣꯊꯥꯅꯕꯒꯤꯗꯃꯛ ꯀꯟꯅ ꯍꯣꯠꯅꯖꯔꯤ꯫ ꯑꯃꯔꯣꯝꯗꯅ ꯀꯥꯔꯣꯡ ꯑꯗꯨꯗꯤ ꯉꯁꯥꯏꯗꯒꯤ ꯃꯌꯨꯝꯗ ꯍꯜꯂꯤꯕꯅꯤ ꯍꯥꯏꯗꯨꯅ ꯂꯣꯟꯅ ꯇꯨꯃꯤꯟ ꯂꯧꯕꯨꯛ ꯑꯗꯣꯝꯗ ꯐꯥꯎꯔꯒ ꯂꯥꯛꯂꯤꯕꯗꯣ ꯃꯁꯥꯒꯤ ꯃꯀꯣꯛ ꯑꯗꯣ ꯌꯪ ꯌꯪ ꯄꯥꯡꯈꯠꯂꯛꯄꯅ ꯂꯧꯕꯨꯛ ꯑꯗꯨꯗ ꯂꯧꯔꯤ ꯑꯗꯨꯗ ꯐꯝꯃꯒ ꯑꯗꯨꯃꯛ ꯃꯀꯣꯛ ꯑꯗꯨ ꯆꯦꯠꯅ ꯄꯥꯏꯔꯒ ꯂꯩꯖꯔꯤ꯫ ꯃꯇꯝ ꯑꯁꯤꯃꯛꯇꯗꯅꯤ ꯑꯍꯥꯡꯕ ꯂꯧꯕꯨꯛ ꯂꯃꯥꯡ ꯑꯗꯣꯝꯗꯒꯤ ꯂꯝꯍꯨꯏ ꯀꯌꯥꯅ ꯂꯥꯛ ꯂꯥꯛꯇꯨꯅ ꯆꯦꯟꯁꯤꯟ ꯆꯦꯟꯁꯤꯟꯅ ꯈꯣꯡꯂꯛꯂꯤꯕꯁꯤ꯫ ꯀꯥꯔꯣꯡ ꯑꯗꯣ ꯃꯁꯥ ꯑꯗꯣ ꯃꯆꯤꯡ ꯃꯁꯣꯟ ꯅꯥꯏ ꯉꯔꯪ ꯉꯔꯪ ꯉꯪꯕ ꯍꯧꯒꯠꯂꯛꯏ꯫ ꯇꯥꯏꯕꯪ ꯁꯥ ꯑꯣꯜꯂꯝꯗꯥꯏꯒꯤ ꯃꯇꯧꯅꯤ ꯃꯍꯥꯛꯅ ꯇꯧꯔꯛꯂꯤꯕꯁꯤ꯫ "ꯀꯔꯤꯅꯣ ꯑꯩꯅ ꯇꯧꯔꯛꯂꯤꯕꯁꯤꯕꯣ? ꯃꯁꯤꯕꯨ ꯀꯔꯤꯅꯣ? ꯍꯦ ꯈꯣꯌꯨꯝ ꯂꯥꯏꯌꯣ, ꯑꯩꯒꯤ ꯏꯁꯥꯗ ꯌꯦꯠꯂꯤꯕꯁꯤ ꯃꯁꯤꯗꯪꯗꯤ ꯐꯍꯟꯕꯤꯌꯨꯗꯣ꯫ ꯇꯥꯏꯕꯪ ꯃꯈꯜ ꯇꯥꯅ ꯑꯗꯨꯃꯛ ꯁꯥꯕꯨꯛ ꯉꯥꯕꯨꯛ ꯑꯣꯜꯂꯕꯁꯨ ꯂꯩꯍꯟꯕꯤꯌꯨ꯫" ꯑꯁꯨꯝꯅ ꯀꯥꯔꯣꯡ ꯑꯗꯨ ꯉꯔꯪ ꯉꯔꯪ ꯉꯪꯗꯅ ꯂꯩꯔꯤꯉꯩ ꯆꯩꯔꯛ ꯑꯁꯤꯗ ꯂꯝꯍꯨꯏ ꯃꯉꯥ ꯇꯔꯨꯛ ꯑꯃꯗꯤ ꯃꯍꯥꯛꯀꯤ ꯃꯅꯥꯛꯇ ꯍꯧꯅ ꯍꯧꯅ ꯈꯣꯡꯗꯨꯅ ꯆꯦꯟꯁꯤꯜꯂꯛꯑꯝꯃꯤ꯫ ꯃꯁꯤ ꯂꯩꯇꯣꯝ-ꯇꯣꯝ ꯂꯝꯃꯨꯏꯁꯤꯡ ꯑꯗꯣ ꯑꯣꯟꯊꯣꯛꯄꯒꯤ ꯃꯑꯣꯡꯅꯤ꯫ ꯆꯥꯎꯕꯁꯨ ꯐꯖꯅ ꯆꯥꯎꯔꯕ ꯂꯝꯃꯨꯏ ꯉꯥꯛꯇꯅꯤ꯫ ꯂꯝꯃꯨꯏꯁꯤꯡ ꯑꯁꯤꯅ ꯂꯦꯞꯄ ꯂꯩꯇꯅ ꯀꯥꯔꯣꯡꯒꯤ ꯃꯃꯥꯏ ꯇꯝꯅ ꯈꯣꯡꯖꯤꯜꯂꯛꯄꯁꯤꯗ ꯍꯧꯖꯤꯛꯇꯤ ꯃꯍꯥꯛꯀꯤ ꯃꯁꯤꯡ ꯃꯁꯣꯜ ꯅꯥꯏꯕ ꯑꯗꯣ ꯑꯁꯨꯝ ꯑꯁꯨꯝ ꯍꯦꯟꯒꯠꯂꯛꯏ꯫ ꯉꯁꯥꯏ ꯃꯈꯩꯗꯤ ꯃꯁꯥꯅ ꯐꯥꯊꯅꯕꯒꯤꯗꯃꯛ ꯍꯣꯠꯅꯖꯔꯝꯕꯅꯤ꯫ ꯃꯀꯣꯛ ꯑꯗꯨ ꯉꯥꯎꯔꯤ ꯉꯥꯎꯔꯤ ꯂꯧꯔꯤ ꯃꯊꯛ ꯑꯗꯨꯗ ꯊꯔꯣ ꯃꯔꯣ ꯑꯣꯟꯕ ꯍꯧꯔꯛꯏ꯫ ꯊꯪꯅꯕ ꯃꯤꯀꯨꯞꯇ ꯃꯈꯨꯠ ꯃꯁꯥ ꯄꯨꯝꯕ ꯑꯗꯨ ꯃꯇꯨ ꯖꯣꯝ ꯖꯣꯝ ꯆꯣꯡꯈꯠꯂꯛꯇꯨꯅ ꯈꯨꯖꯤꯜ ꯈꯨꯌꯥꯁꯤꯡ ꯑꯗꯨ ꯖꯔ ꯖꯔ ꯁꯥꯡꯗꯣꯔꯛꯑꯝꯃꯤ꯫ ꯇꯥꯏꯕꯪ ꯍꯛꯆꯥꯡ ꯑꯗꯨ ꯊꯥꯗꯣꯛꯂꯝ ꯍꯧꯖꯤꯛꯇꯤ ꯀꯕꯣꯀꯩ ꯁꯛꯂꯣꯟ ꯂꯥꯡꯈꯤꯔꯝꯃꯤ꯫ ꯃꯁꯥ ꯄꯨꯝꯕꯗ ꯁꯦꯠꯂꯝꯕ ꯃꯐꯤ ꯃꯔꯣꯜꯁꯤꯡ ꯑꯗꯨꯁꯨ ꯃꯆꯦꯠ ꯇꯥꯅ ꯂꯣꯏꯅꯃꯛ ꯁꯦꯒꯥꯏꯈ꯭ꯔꯦ꯫ ꯑꯁꯨꯝꯅ ꯆꯥꯎꯔꯕ ꯏꯔꯣꯏ ꯂꯥꯕ ꯑꯃꯒꯨꯝ ꯆꯥꯎꯔꯕ ꯀꯕꯣꯀꯩ ꯑꯁꯤ ꯇꯥꯏꯕꯪ ꯃꯤꯗꯒꯤ ꯈꯪꯍꯧꯗꯅ ꯑꯣꯜꯂꯛꯄꯁꯤꯗ ꯃꯍꯥꯛꯀꯤ ꯃꯥꯏꯀꯩ ꯇꯝ ꯆꯦꯟꯁꯤꯜꯂꯛꯂꯤꯕ ꯂꯝꯃꯨꯏ ꯃꯉꯥ ꯇꯔꯨꯛ ꯑꯗꯨ ꯂꯥꯛ ꯂꯥꯛꯇꯅ ꯈꯣꯡꯉꯒ ꯑꯗꯨꯃꯛ ꯑꯀꯤꯕ ꯄꯥꯈꯠꯄꯒ ꯂꯣꯏꯅꯅ ꯇꯨꯡ ꯍꯥꯟꯅ ꯆꯦꯟꯊꯣꯛꯈꯤꯔꯝꯃꯤ꯫ ꯑꯗꯨꯕꯨ ꯂꯦꯝꯅ ꯊꯥꯗꯦ꯫ ꯀꯕꯣꯀꯩ ꯑꯣꯜꯂꯕ ꯀꯥꯔꯣꯡ ꯑꯗꯨ ꯃꯁꯥꯗꯨ ꯃꯔꯥꯡ ꯇꯨꯔꯥꯡ ꯂꯥꯡ ꯌꯥꯊꯤꯜ ꯑꯁꯥꯡꯕ ꯑꯅꯤꯁꯨ ꯐꯥꯎꯗꯣꯛꯂꯒ ꯆꯦꯜꯂꯤꯕ ꯂꯝꯃꯨꯏꯁꯤꯡ ꯑꯗꯨꯕꯨ ꯀꯣꯏꯇꯥꯟ ꯇꯥꯟꯅꯕ ꯍꯧꯔꯛꯏ꯫ ꯄꯥꯛꯂꯕ ꯂꯧꯕꯨꯛꯀ ꯑꯣꯏꯕꯅꯤ꯫ ꯏꯔꯣꯏꯒꯨꯝꯅ ꯆꯥꯎꯔꯕ ꯀꯕꯣꯀꯩ ꯑꯁꯤꯅ ꯂꯝꯃꯨꯏꯁꯤꯡ ꯑꯗꯨ ꯀꯣꯏꯇꯥꯟ ꯇꯥꯟꯅꯕꯗ ꯆꯦꯟꯐꯝ ꯂꯩꯈꯤꯗ꯭ꯔꯤ꯫ ꯀꯕꯣꯀꯩ ꯍꯥꯏꯅꯔꯤꯕꯅꯤ꯫ ꯂꯝꯖꯦꯟꯁꯨ ꯑꯁꯨꯛꯀꯤ ꯃꯇꯤꯛ ꯌꯥꯡꯕꯗ ꯍꯧꯖꯤꯛꯇꯤ ꯃꯍꯥꯛꯀꯤ ꯃꯅꯥꯛꯇ ꯈꯣꯡꯂꯝꯕ ꯂꯝꯃꯨꯏꯁꯤꯡ ꯑꯗꯨ ꯌꯥꯊꯤꯟꯅ ꯊꯤꯟꯗꯨꯅ ꯃꯕꯨꯛ ꯃꯁꯥꯗꯨ ꯇꯣꯈꯥꯏ ꯇꯣꯈꯥꯏ ꯇꯥꯅ ꯁꯤꯕꯁꯨ ꯌꯥꯎꯔꯤ꯫ ꯈꯔ ꯑꯃꯅ ꯃꯈꯣꯡꯅ ꯅꯦꯠꯈꯥꯏꯗꯅ ꯍꯥꯠꯇꯣꯛꯄꯁꯨ ꯌꯥꯎꯔꯤ꯫ ꯑꯗꯨꯕꯨ ꯁꯤꯔꯤꯕ ꯍꯛꯆꯥꯡꯁꯤꯡ ꯑꯗꯨꯁꯨ ꯂꯦꯝꯅ ꯃꯥꯡꯍꯟꯗꯦ꯫ ꯃꯌꯥ ꯑꯗꯨ ꯂꯥꯎꯅ ꯀꯥꯗꯣꯛ ꯂꯣꯏꯅꯃꯛ ꯆꯥꯁꯤꯟꯈꯤꯔꯝꯃꯤ꯫ ꯃꯇꯨ ꯃꯃꯥꯜ ꯈꯛꯇꯅꯤ ꯂꯧꯕꯨꯛ ꯑꯁꯤꯗ ꯇꯥꯍꯧꯔꯤꯕꯁꯤ꯫ ꯉꯁꯥꯏ ꯃꯈꯩ ꯃꯂꯤꯌꯥ ꯑꯃꯗꯤ ꯊꯥꯏꯃꯤ ꯑꯗꯨꯁꯨ ꯇꯨꯝꯊꯅꯕꯒꯤ ꯇꯧꯔꯝꯕꯗꯣ ꯂꯝꯃꯨꯏꯁꯤꯡ ꯑꯗꯨꯒꯤ ꯈꯨꯈꯣꯡ ꯂꯥꯈꯣꯡ ꯂꯨꯗꯕꯒꯤ ꯃꯑꯣꯡ ꯑꯗꯨ ꯍꯦꯟꯅ ꯍꯦꯟꯅ ꯇꯥꯈꯠꯂꯛꯄꯗꯒꯤ ꯃꯈꯣꯏ ꯑꯅꯤꯁꯨ ꯇꯨꯝꯕ ꯌꯥꯗꯅ ꯃꯅꯥ ꯑꯗꯨ ꯊꯥꯡꯒꯠꯇꯨꯅ ꯇꯥꯔꯝꯕꯅꯤ꯫ ꯍꯧꯖꯤꯛꯇꯤ ꯃꯈꯣꯜꯁꯤꯡ ꯑꯗꯨꯁꯨ ꯆꯦꯡꯃꯥꯡ ꯃꯥꯡꯈ꯭ꯔꯦ꯫ ꯑꯗꯨꯕꯨ ꯂꯥꯞꯅ ꯂꯝꯃꯨꯏ ꯈꯔ ꯑꯃꯗꯤ ꯑꯀꯤꯕ ꯄꯥꯈꯠꯄꯒ ꯂꯣꯏꯅꯅ ꯆꯦꯟꯈꯤꯕꯒꯤ ꯃꯈꯣꯜ ꯑꯗꯨꯃꯛ ꯇꯥꯏ꯫ "ꯏꯃꯥ, ꯀꯔꯤ ꯃꯇꯧꯅꯣ ꯉꯁꯤꯒꯤ ꯃꯑꯣꯡ ꯑꯁꯤꯕꯣ?" ꯊꯥꯏꯃꯩꯅ, "ꯏꯕꯦꯝꯃ, ꯏꯃꯥꯁꯨ ꯈꯪꯗꯦ꯫ ꯑꯩꯅꯒ ꯏꯁꯥꯁꯤ ꯌꯥꯝ ꯀꯥ ꯍꯦꯟꯅ ꯄꯥꯈꯠꯄꯒ ꯌꯥꯗꯕꯅꯤ꯫ ꯏꯃꯥ ꯀꯩꯅꯣꯝꯃ ꯇꯧꯔꯤ꯫ ꯏꯕꯦꯝꯃ, ꯏꯃꯥꯁꯤ ꯅꯤꯡꯊꯝ ꯂꯥꯏꯍꯧ ꯍꯧꯕꯒꯨꯝ ꯇꯧꯔꯤ꯫ ꯇꯨ, ꯇꯨ, ꯄꯣꯝꯕꯤꯒ ꯀꯥꯟꯗꯒ ꯑꯥꯗ ꯊꯨꯞꯆꯤꯜꯂꯒ ꯂꯩꯔꯤꯕꯁꯤ ꯏꯊꯛ ꯑꯁꯤꯗ ꯁꯨꯞꯆꯤꯜꯂꯛꯂꯣ꯫ ꯏꯃꯥ ꯀꯩꯅꯣꯝꯃ ꯇꯧꯔꯤ, ꯏꯕꯦꯝꯃ꯫" ꯃꯂꯤꯌꯥꯁꯨ ꯈꯪꯏ, ꯀꯥ ꯍꯦꯟꯅ ꯄꯥꯈꯠꯂꯕꯗꯤ ꯃꯃꯥ ꯑꯁꯤ ꯑꯔꯨꯝ ꯂꯩꯍꯧ ꯍꯧ ꯑꯣꯟꯊꯣꯛꯄ ꯐꯤꯕꯝ ꯑꯃꯗ ꯍꯦꯛ ꯇꯧꯏ ꯍꯥꯏꯕꯗꯣ꯫ ꯃꯗꯨ ꯄꯨꯝꯅꯃꯛ ꯈꯪꯕꯅ ꯃꯍꯥꯛ ꯑꯗꯨꯁꯨ ꯊꯨꯞꯆꯤꯜꯂꯒ ꯂꯩꯔꯤꯕ ꯀꯥꯟꯗ ꯄꯣꯝꯕꯤꯁꯤꯡ ꯑꯗꯨ ꯂꯧꯔꯒ ꯃꯃꯥꯒꯤ ꯃꯊꯛꯇ ꯐꯖꯅ ꯁꯨꯞꯆꯤꯟꯕꯤꯔꯝꯃꯤ꯫ ꯉꯥꯏꯍꯥꯛꯀꯤ ꯃꯇꯨꯡ ꯃꯍꯥꯛꯁꯨ ꯇꯨꯝꯅꯤꯡ ꯁꯥꯅꯤꯡ ꯇꯧꯔꯛꯄꯗꯒꯤ ꯃꯈꯣꯜꯁꯤꯡ ꯑꯗꯨꯅ ꯇꯥꯈꯤꯗꯕꯗꯒꯤ ꯇꯨꯝꯊꯅꯕꯒꯤꯗꯃꯛ ꯁꯦꯝ ꯁꯥꯈ꯭ꯔꯦ꯫ ꯃꯃꯥ ꯑꯗꯨꯁꯨ ꯑꯗꯨꯃꯛ ꯀꯥꯟꯊꯁꯤꯡ ꯑꯗꯨ ꯁꯨꯞꯂꯒ ꯇꯨꯝꯊꯈꯤꯔꯝꯃꯤ꯫ ꯅꯥꯀꯜ ꯑꯃꯔꯣꯝꯗꯅ ꯀꯥꯔꯣꯡ ꯑꯗꯣ ꯂꯝꯃꯣꯏꯁꯤꯡ ꯑꯗꯨ ꯆꯥꯕ ꯂꯣꯏꯔꯕ ꯃꯇꯨꯡ ꯂꯧꯕꯨꯛ ꯑꯁꯤꯗ ꯀꯣꯏꯆꯣꯡ ꯆꯣꯡꯗꯨꯅ ꯍꯧꯅ ꯍꯧꯅ ꯈꯣꯡꯗꯨꯅ ꯉꯥꯏꯍꯥꯛꯇꯪꯗꯤ ꯁꯥꯟꯅꯖꯔꯝꯃꯤ꯫ ꯃꯔꯛ ꯃꯔꯛꯇ ꯇꯥꯏꯕꯪ ꯋꯥꯈꯜ ꯈꯔ ꯈꯔꯁꯨ ꯂꯥꯛꯄꯒꯨꯝꯅ ꯇꯧꯏ꯫ ꯇꯥꯏꯕꯪ ꯁꯥ ꯑꯣꯜꯂꯕꯁꯨ ꯃꯤꯑꯣꯏꯕꯒꯤ ꯇꯥꯏꯕꯪ ꯋꯥꯈꯜ ꯂꯥꯛꯄ ꯃꯇꯝ ꯑꯁꯤꯗ ꯀꯅꯥꯃꯠꯇ ꯅꯤꯡꯁꯤꯡꯗꯦ꯫ ꯃꯆꯥꯅꯨꯄꯤ ꯑꯄꯤꯁꯛ ꯑꯃꯗꯤ ꯃꯍꯥꯛꯀꯤ ꯅꯨꯄꯤ ꯑꯗꯣ ꯃꯗꯨ ꯈꯛꯇ ꯍꯥꯟꯅ ꯅꯤꯡꯁꯤꯡꯂꯛꯏ꯫ ꯃꯆꯤꯜꯗꯁꯨ ꯃꯗꯨ ꯈꯛꯇ ꯍꯥꯟꯅ ꯅꯤꯡꯁꯤꯡꯂꯛꯏ꯫ ꯋꯥꯈꯜꯗꯁꯨ ꯑꯁꯨꯝꯅ ꯑꯃꯨꯛ ꯑꯃꯨꯛ ꯈꯜꯂꯤ, "ꯑꯩꯅ ꯂꯩꯔꯤꯕꯁꯤ ꯀꯗꯥꯏꯗꯅꯣ? ꯂꯝꯍꯥꯡ ꯂꯝꯂꯦꯟ ꯂꯝꯗꯝꯗꯔꯥ? ꯑꯩꯒꯤ ꯅꯨꯄꯤ ꯁꯤꯝꯂꯥ? ꯑꯩꯒꯤ ꯏꯆꯥꯅꯨꯄꯤ ꯑꯄꯤꯁꯛ? ꯑꯣ, ꯑꯩ ꯃꯥꯡꯂꯤ, ꯑꯩ ꯃꯥꯡꯂꯤ!" ꯑꯁꯤ ꯍꯥꯏꯗꯨꯅ ꯑꯃꯨꯛ ꯀꯕꯣꯀꯩꯒꯤ ꯈꯨꯈꯣꯡ ꯑꯗꯨꯗ ꯂꯥꯛꯅ ꯂꯥꯛꯅ ꯈꯣꯡꯏ꯫ ꯇꯥꯏꯕꯪ ꯋꯥꯈꯜ ꯉꯥꯏꯍꯥꯛ ꯇꯥꯕꯒꯨꯝ, ꯑꯗꯨꯒ ꯁꯥꯕꯨꯛ ꯉꯥꯕꯨꯛꯀꯤ ꯋꯥꯈꯜ ꯑꯁꯤꯅ ꯍꯦꯟꯅ ꯈꯟꯕꯒꯨꯝ ꯇꯧꯏ꯫ ꯉꯥꯏꯍꯥꯛ ꯃꯐꯝ ꯑꯁꯤꯗ ꯁꯨꯔꯨ ꯁꯨꯔꯨ ꯅꯩꯅ ꯁꯥꯟꯅꯔꯝꯂꯕ ꯃꯇꯨꯡ, ꯃꯌꯨꯝ ꯃꯥꯏꯀꯩ ꯇꯝꯅ ꯑꯗꯨꯃꯛ ꯆꯣꯡ ꯐꯟꯗꯨꯅ ꯆꯠꯈꯤꯔꯝꯃꯤ꯫ ꯁꯥꯕꯨꯛ ꯉꯥꯕꯨꯛ ꯑꯣꯜꯂꯕꯁꯨ ꯃꯍꯥꯛꯀꯤ ꯍꯧꯔꯛꯐꯝ ꯃꯌꯨꯝ ꯑꯗꯨꯗꯤ ꯑꯗꯨꯃꯛ ꯅꯤꯡꯁꯤꯡꯖꯔꯝꯃꯤ꯫ ꯈꯨꯂꯥꯛꯄꯤ ꯑꯃꯗꯤ ꯃꯈꯣꯏꯒꯤ ꯃꯌꯨꯝꯗ ꯂꯦꯛꯂꯤꯕ ꯃꯤꯑꯣꯏꯁꯤꯡ ꯑꯗꯨꯁꯨ ꯉꯁꯥꯏꯗꯒꯤ ꯀꯕꯣꯀꯩꯒꯤ ꯃꯈꯣꯜ ꯇꯥꯔꯛꯂꯤꯕꯗꯣ ꯃꯈꯣꯏꯁꯨ ꯃꯅꯥ ꯑꯗꯨꯗ ꯃꯌꯦꯛ ꯁꯦꯡꯅ ꯇꯥꯔꯤ꯫ ꯃꯇꯝꯗꯤ ꯍꯧꯖꯤꯟꯈꯤꯕꯅ ꯅꯨꯃꯤꯗꯥꯡꯒꯤ ꯄꯨꯡ 9:30ꯒ ꯇꯥꯔꯛꯂꯕꯅꯤ꯫ ꯑꯗꯨ ꯃꯈꯣꯜ ꯇꯥꯈꯤꯕꯗꯨꯅ ꯃꯔꯝ ꯑꯣꯏ ꯈꯨꯂꯥꯛꯄꯤ ꯑꯃꯗꯤ ꯃꯈꯣꯏꯁꯤꯡ ꯑꯗꯣ ꯇꯨꯝꯕ ꯌꯥꯗꯅ ꯋꯥꯔꯤ ꯀꯌꯥꯁꯨ ꯁꯥꯟꯅꯖꯔꯝꯃꯤ꯫ ꯈꯨꯂꯥꯛꯄꯤꯅ ꯃꯈꯣꯏ ꯃꯉꯥ ꯇꯔꯨꯛ ꯑꯗꯨꯕꯨ ꯌꯦꯡ ꯑꯁꯨꯝꯅ ꯍꯥꯏꯔꯛꯏ, "ꯏꯆꯦ, ꯑꯩ ꯉꯁꯤꯗꯤ ꯀꯔꯤꯒꯨꯝꯕ ꯑꯃꯠꯇ ꯍꯥꯏꯖꯒꯦ꯫ ꯑꯩꯅ ꯍꯥꯏꯒꯗꯧꯔꯤꯕ ꯋꯥ ꯑꯁꯤ ꯅꯈꯣꯏ ꯑꯍꯤꯡ ꯂꯦꯛꯂꯤꯕꯁꯤꯇꯪ ꯈꯪꯕꯤꯌꯨꯀꯣ, ꯑꯇꯩ ꯀꯅꯥꯗꯁꯨ ꯇꯝꯕꯤꯒꯅꯨ꯫" ꯅꯨꯄꯤ ꯑꯗꯨꯅ, "ꯈꯨꯂꯥꯛꯄꯤ, ꯈꯨꯂꯥꯛꯄꯤꯅ ꯍꯥꯏꯅꯤꯡꯕ ꯋꯥ ꯑꯗꯣ ꯍꯦꯛꯇꯃꯛ ꯁꯦꯡꯅ ꯍꯥꯏꯕꯤꯌꯨ꯫ ꯑꯩꯈꯣꯏ ꯀꯅꯥꯒꯤ ꯃꯐꯝꯗꯁꯨ ꯍꯥꯏꯗꯣꯛꯆꯔꯣꯏ꯫" ꯈꯨꯂꯥꯛꯄꯤ ꯑꯗꯨꯅ, "ꯑꯉꯥꯡ ꯑꯅꯤ ꯑꯁꯤꯁꯨ ꯇꯨꯝꯈ꯭ꯔꯦ꯫ ꯐꯔꯦ, ꯑꯩ ꯍꯦꯛꯇꯃꯛ ꯍꯥꯏꯔꯒꯦ꯫ ꯃꯃꯥꯡꯒꯤ ꯃꯇꯝꯗ ꯑꯩꯒꯤ ꯏꯄꯨꯔꯣꯏꯕ ꯈꯨꯂꯥꯛꯄ ꯄꯥꯏꯊꯧꯅ ꯂꯩꯔꯤꯉꯩꯗ ꯑꯩꯍꯥꯛꯀꯤ ꯌꯦꯠꯐꯝꯗ ꯃꯍꯥꯛꯅ ꯇꯤꯃꯦꯟꯇ ꯑꯁꯥꯡꯕ ꯂꯥꯏꯒꯤ ꯃꯇꯤꯛ ꯃꯌꯥꯏ ꯆꯦꯜꯂꯕ ꯑꯃꯗꯤ ꯁꯤꯟꯅꯖꯔꯝꯕꯅꯤ꯫ ꯑꯗꯨꯕꯨ ꯃꯍꯥꯛꯅ ꯃꯐꯝ ꯀꯗꯥꯏꯋꯥꯏꯗ ꯐꯨꯝꯂꯒ ꯊꯝꯈꯤꯕꯅꯣ ꯍꯥꯏꯕꯗꯣ ꯃꯗꯨꯃꯛꯇꯤ ꯈꯪꯗ꯭ꯔꯦ꯫ ꯑꯩꯉꯣꯟꯗ ꯈꯨꯠꯁꯤꯟꯅꯔꯝꯂꯕꯁꯨ ꯃꯍꯥꯛꯅ ꯑꯗꯨꯃꯛ ꯂꯧꯁꯤꯟꯈꯤꯕꯅꯤ꯫ ꯑꯩꯅ ꯁꯨꯝ ꯈꯟꯕꯗ ꯇꯤꯃꯦꯟꯇ ꯑꯗꯨ ꯑꯩꯅ ꯂꯩꯔꯤꯕ ꯏꯪꯈꯣꯜ ꯆꯥꯛꯑꯣꯏꯅꯨꯡ ꯑꯁꯤꯒꯤ ꯃꯅꯨꯡꯗ ꯁꯣꯏꯗꯅ ꯐꯨꯝꯂꯒ ꯂꯩꯔꯝꯒꯅꯤ꯫ ꯂꯥꯏꯒꯤ ꯋꯥꯌꯦꯜ ꯑꯃ ꯂꯩ ꯍꯥꯏꯗꯨꯅ ꯃꯍꯥꯛꯅ ꯍꯤꯡꯂꯤꯉꯩꯗꯁꯨ ꯑꯩꯉꯣꯟꯗ ꯍꯥꯏꯕꯤꯔꯝꯃꯤ꯫ ꯃꯇꯧ ꯀꯔꯝꯅ ꯁꯤꯈꯤꯒꯅꯤ ꯍꯥꯏꯕꯗꯣ ꯃꯁꯥꯅ ꯈꯪꯖꯗꯕꯅ ꯑꯀꯨꯞꯄ ꯃꯔꯣꯜ ꯑꯗꯨꯗꯤ ꯑꯩꯉꯣꯟꯗ ꯍꯥꯏꯔꯝꯗ꯭ꯔꯤ꯫ ꯇꯤꯃꯦꯟꯇ ꯑꯁꯤꯕꯨ ꯊꯤꯕꯗ ꯉꯁꯤ ꯑꯍꯤꯡ ꯌꯥꯔꯦꯛ ꯄꯤꯔꯤꯕ ꯅꯈꯣꯏ ꯃꯉꯥ ꯇꯔꯨꯛ ꯑꯁꯤꯅ ꯃꯇꯦꯡ ꯑꯃꯨꯛꯇꯗꯤ ꯄꯥꯡꯕꯤꯌꯨ꯫ ꯍꯌꯦꯡꯒꯤ ꯅꯨꯃꯤꯠꯇ ꯐꯪꯅꯕ ꯊꯤꯔꯁꯤ꯫" ꯑꯁꯨꯝꯅ ꯈꯨꯂꯥꯛꯄꯤꯅ ꯍꯥꯏꯔꯛꯄꯗ ꯃꯈꯣꯏ ꯃꯉꯥ ꯇꯔꯨꯛ ꯑꯗꯣ ꯑꯃꯒ ꯑꯃꯒ ꯌꯦꯡꯅꯩ꯫ ꯂꯦꯛꯂꯤꯕꯁꯤ ꯅꯤꯄꯥ ꯑꯍꯨꯝ, ꯅꯨꯄꯤ ꯑꯍꯨꯝ, ꯃꯈꯣꯏ ꯇꯔꯨꯛꯅꯤ꯫ ꯑꯗꯨꯒ ꯅꯤꯄꯥ ꯑꯃꯅ ꯑꯁꯨꯝꯅ ꯍꯥꯏꯔꯛꯏ, "ꯈꯨꯂꯥꯛꯄꯤ, ꯈꯨꯂꯥꯛꯄꯤꯅ ꯍꯥꯏꯕ ꯑꯗꯨꯃꯛ ꯑꯩꯈꯣꯏ ꯇꯧꯖꯒꯦ꯫ ꯑꯗꯨꯕꯨ ꯇꯤꯃꯦꯟꯇ ꯑꯗꯨꯕꯨ ꯐꯪꯅꯕ ꯊꯤꯕ ꯍꯥꯏꯕꯁꯤ ꯑꯔꯥꯏꯕ ꯊꯕꯛ ꯑꯃꯗꯤ ꯑꯣꯏꯔꯣꯏ꯫ ꯈꯨꯂꯥꯛꯄ ꯄꯥꯏꯊꯧ ꯋꯥꯈꯜ ꯂꯧꯁꯤꯡ ꯂꯩꯕꯗ ꯃꯃꯥꯡꯒꯤ ꯃꯇꯝꯗ ꯑꯣꯏꯈꯤꯕ ꯈꯨꯂꯥꯛꯄꯁꯤꯡꯗꯒꯤ ꯃꯍꯥꯛꯅ ꯑꯊꯣꯏꯕꯅꯤ ꯍꯥꯏꯗꯨꯅ ꯑꯩꯈꯣꯏꯅ ꯈꯟꯅꯔꯤꯕꯅꯤ꯫ ꯑꯗꯨꯕꯨ ꯈꯨꯂꯥꯛꯄꯤ, ꯑꯩ ꯀꯔꯤꯒꯨꯝꯕ ꯑꯃꯠꯇ ꯇꯤꯃꯦꯟꯇ ꯑꯗꯨꯕꯨ ꯂꯥꯏꯅ ꯊꯤꯕ ꯐꯪꯅꯕꯒꯤꯗꯃꯛ ꯍꯧꯗꯣꯛꯆꯒꯦꯗꯣ?" ꯈꯨꯂꯥꯛꯄꯤ ꯑꯗꯨꯅ, "ꯌꯥꯏꯌꯦ, ꯍꯦꯛꯇꯃꯛ ꯍꯥꯏꯕꯤꯔꯛꯎꯗꯣ꯫" ꯅꯤꯄꯥ ꯑꯗꯨꯅ, "ꯑꯗꯨꯒꯨꯝꯂꯕ ꯂꯥꯏꯒꯤ ꯃꯇꯤꯛ ꯃꯌꯥꯏ ꯆꯦꯜꯂꯕ ꯇꯤꯃꯦꯟꯇ ꯅꯠꯇ꯭ꯔꯒꯅ ꯈꯨꯠꯁꯨ ꯊꯥꯡ ꯑꯗꯨꯗꯤ ꯑꯩ ꯑꯩꯒꯤ ꯑꯔꯣꯠꯄ ꯃꯍꯩ ꯑꯃꯗꯤ ꯑꯩꯅ ꯍꯩꯖꯩ꯫ ꯑꯩꯅ ꯀꯥ ꯍꯦꯟꯅ ꯂꯥꯏ ꯇꯤꯟꯒꯤ ꯃꯔꯝꯗ ꯈꯪꯂꯨꯕ ꯅꯠꯇꯦ꯫ ꯑꯗꯨꯃꯇꯪꯗꯤ ꯑꯩꯕꯨ ꯄꯣꯛꯄ ꯏꯄꯥ ꯑꯗꯨꯅ ꯑꯩꯉꯣꯟꯗ ꯇꯥꯛꯄꯤꯔꯝꯃꯤꯗꯣ꯫ ꯈꯨꯂꯥꯛꯄꯤ ꯑꯃꯗꯤ ꯂꯩꯕꯤꯔꯤꯕ ꯃꯤꯌꯥꯝꯁꯤꯡꯅꯁꯨ ꯑꯩꯈꯣꯏꯒꯤ ꯏꯄꯥꯒꯤ ꯁꯤꯜ ꯑꯗꯨ ꯈꯪꯕꯤꯔꯝꯂꯤꯕꯗꯨ ꯃꯉꯥꯏ꯫ ꯄꯣꯠꯃꯥꯡ ꯆꯩꯃꯥꯡ ꯇꯧꯕꯗ ꯃꯍꯥꯛꯅ ꯈꯨꯜ ꯑꯁꯤꯒꯤ ꯑꯣꯏꯅ ꯂꯣꯏꯅꯃꯛ ꯊꯤꯔꯒ ꯐꯪꯈꯤꯕ ꯉꯥꯛꯇꯅꯤ꯫ ꯏꯄꯥ ꯑꯗꯨꯗꯒꯤ ꯑꯩꯅ ꯇꯤꯃꯦꯟꯇ ꯑꯃꯗꯤ ꯈꯨꯠꯁꯨ ꯊꯥꯡ ꯊꯤꯕꯗ ꯀꯔꯝ ꯀꯔꯝꯕ ꯃꯍꯩ ꯁꯤꯖꯤꯟꯅꯒꯅꯤ ꯍꯥꯏꯕꯗꯣ ꯃꯗꯨꯃꯇꯪꯗꯤ ꯇꯝꯖꯍꯧꯏꯗꯣ꯫ ꯑꯗꯨꯅ ꯑꯩꯅ ꯈꯪꯖꯔꯤꯕꯁꯤ ꯍꯌꯦꯡꯒꯤ ꯅꯨꯃꯤꯠꯇ ꯆꯥꯡꯌꯦꯡ ꯑꯣꯏꯅ ꯄꯥꯡꯊꯣꯛꯆꯔꯒꯦ, ꯂꯥꯏꯕꯛ ꯌꯦꯡꯖꯒꯦꯗꯣ꯫ ꯀꯔꯤꯒꯨꯝꯕ ꯐꯪꯂꯕꯗꯤ ꯈꯨꯜ ꯑꯁꯤꯒꯤ ꯑꯋꯥꯕ ꯑꯁꯤ ꯍꯌꯦꯡꯃꯛ ꯀꯣꯛꯄ ꯑꯣꯏꯔꯁꯅꯨ꯫" ꯈꯨꯂꯥꯛꯄꯤ ꯑꯗꯨ ꯍꯔꯥꯎꯕꯅ ꯂꯣꯏꯈ꯭ꯔꯦ꯫ ꯃꯌꯥꯝ ꯑꯗꯨꯁꯨ ꯅꯤꯄꯥ ꯑꯗꯨꯗ ꯇꯉꯛ ꯇꯉꯛ ꯌꯦꯡꯉꯤ꯫ ꯅꯤꯄꯥ ꯑꯁꯤꯒꯤ ꯃꯃꯤꯡ ꯁꯥꯔꯂꯨꯡ ꯀꯧꯏ꯫" "ꯑꯦ, ꯏꯕꯨꯡꯉꯣ ꯁꯥꯔꯂꯨꯡ, ꯅꯍꯥꯛꯁꯨ ꯃꯗꯨꯒꯤ ꯃꯔꯝꯗ ꯈꯪꯕ ꯑꯣꯏꯔꯦꯀꯣ꯫ ꯑꯩꯈꯣꯏꯗꯤ ꯅꯍꯥꯟ ꯃꯈꯩꯒ ꯈꯪꯗꯦ꯫ ꯅꯈꯣꯏꯒꯤ ꯄꯥꯕꯗꯨ ꯂꯩꯈꯤꯗꯕꯗ ꯑꯩꯈꯣꯏꯗꯤ ꯑꯣꯟꯊꯣꯛꯅ ꯄꯥꯝꯃꯨꯈ꯭ꯔꯦ꯫ ꯃꯍꯥꯛꯅ ꯍꯩꯖꯈꯤꯕ ꯃꯍꯩ ꯑꯗꯣ ꯀꯅꯥꯒꯤ ꯃꯐꯝꯗꯁꯨ ꯁꯨꯊꯥꯡ ꯑꯣꯏꯅ ꯊꯝꯂꯝꯕ ꯂꯩꯇꯦ ꯍꯥꯏꯗꯅ ꯄꯥꯝꯃꯨꯅ ꯇꯛꯁꯤ ꯁꯣꯟꯗꯨꯅ ꯂꯩꯖꯔꯝꯈꯤꯕꯅꯤ꯫ ꯅꯄꯥꯕꯨꯡꯅ ꯂꯩꯈꯤꯗꯕꯗꯣ ꯍꯟꯗꯛ ꯆꯍꯤ ꯑꯁꯤꯒ ꯄꯥꯔꯒ ꯆꯍꯤ 5-6ꯇꯤ ꯁꯨꯔꯝꯂꯒꯅꯤꯗꯣ꯫" ꯁꯥꯔꯂꯨꯡꯅ, "ꯑꯧ, ꯏꯇꯩꯃꯅ ꯍꯥꯏꯔꯤꯕꯗꯨ ꯆꯨꯝꯃꯤ꯫ ꯑꯩꯁꯨ ꯀꯥ ꯍꯦꯟꯅ ꯑꯇꯩ ꯃꯍꯩꯗꯤ ꯇꯝꯖꯕꯁꯨ ꯅꯪꯍꯧꯗ꯭ꯔꯦꯗꯣ꯫ ꯏꯄꯥ ꯑꯗꯨꯅ ꯀꯜꯂꯤꯉꯩ ꯃꯇꯝꯗꯗꯤ ꯑꯩꯁꯨ ꯄꯥꯈꯪ ꯃꯆꯥꯅꯤ ꯁꯥꯗꯅ ꯉꯥꯎꯊꯣꯛ ꯂꯥꯡꯊꯣꯛꯇꯨꯅ ꯂꯩꯕꯅꯤ꯫ ꯑꯩ ꯃꯗꯨꯗꯒꯤ ꯈꯪꯂꯤ꯫ ꯑꯩꯈꯣꯏꯅ ꯅꯍꯥ ꯑꯣꯏꯔꯤꯉꯩ, ꯄꯥꯈꯪ ꯑꯣꯏꯔꯤꯉꯩꯗ ꯇꯨꯡꯒꯤ ꯄꯨꯟꯁꯤ ꯅꯨꯡꯉꯥꯏꯅꯕꯒꯤꯗꯃꯛ ꯇꯔꯦꯠ ꯁꯤꯟꯖꯥ ꯇꯥꯟꯒꯗꯕꯅꯤ, ꯊꯕꯛ ꯌꯥꯝꯅ ꯁꯨꯒꯗꯕꯅꯤ ꯍꯥꯏꯕꯁꯤ ꯃꯗꯨꯗꯒꯤ ꯈꯪꯖꯍꯧꯕꯅꯤꯗꯣ꯫ ꯄꯥꯈꯪ ꯑꯣꯏꯔꯤꯕꯅꯤ ꯍꯥꯏꯗꯅ ꯉꯥꯎꯊꯣꯛ ꯂꯥꯡꯊꯣꯛꯀꯗꯕꯅꯤ ꯍꯥꯏꯕꯗꯣ, ꯃꯗꯨ ꯑꯄꯪꯕꯒꯤ ꯊꯕꯛꯅꯤ꯫ ꯑꯩ ꯍꯧꯖꯤꯛꯇꯗ ꯒ꯭ꯌꯥꯟ ꯇꯥꯔꯛꯂꯦ, ꯏꯇꯩꯃ꯫" ꯅꯨꯄꯤ ꯑꯗꯨꯅ, "ꯃꯥꯅꯤ, ꯃꯥꯅꯤ, ꯏꯕꯨꯡꯉꯣ, ꯅꯍꯥꯛꯀꯤ ꯋꯥꯈꯜ ꯑꯗꯣ ꯈꯔꯗꯤ ꯊꯦꯡꯃꯟꯈ꯭ꯔꯦ꯫ ꯅꯈꯣꯏꯒꯤ ꯇꯥꯗꯣ ꯍꯣꯏꯁꯨ ꯃꯉꯥꯏ, ꯄꯥꯈꯪ ꯑꯣꯏꯔꯤꯉꯩꯗꯅꯦ ꯉꯥꯎꯊꯣꯛꯂꯤꯕꯅꯤ, ꯂꯥꯡꯊꯣꯛꯂꯤꯕꯅꯤ ꯍꯥꯏꯗꯨꯅ ꯃꯌꯨꯝꯒꯤ ꯇꯨꯡꯒꯤ ꯁꯦꯟꯊꯣꯛ ꯂꯝꯕꯤ ꯌꯦꯡꯍꯧꯗꯕꯅ ꯍꯧꯖꯤꯛ ꯋꯥꯔꯤꯕꯁꯤꯅꯤ꯫ ꯑꯩꯗꯤ ꯍꯥꯏꯖꯔꯤꯕꯁꯤꯅꯤ, ꯅꯃꯤꯠ ꯅꯅꯥꯕꯨ ꯁꯤꯡꯂꯕꯗꯤ ꯄꯥꯈꯪ ꯑꯣꯏꯔꯤꯉꯩꯗ ꯑꯣꯏꯔꯕꯁꯨ ꯁꯦꯟꯊꯣꯛ ꯂꯝꯕꯤ ꯌꯦꯡꯒꯗꯕꯅꯤ, ꯇꯨꯡꯒꯤ ꯅꯨꯡꯉꯥꯏꯅꯕꯒꯤꯗꯃꯛꯇ꯫ ꯏꯍꯦ, ꯋꯥꯔꯤꯁꯤ ꯑꯃꯔꯣꯝꯗ ꯆꯠꯈ꯭ꯔꯦ꯫ ꯑꯗꯨ ꯈꯨꯂꯥꯛꯄꯤ, ꯍꯌꯦꯡ ꯑꯁꯤꯕꯨ ꯀꯥꯔꯣꯡꯒꯤ ꯃꯌꯨꯝꯗ ꯆꯠꯇꯨꯅ ꯑꯩꯈꯣꯏ ꯃꯤꯌꯥꯝꯅ ꯃꯍꯥꯛꯀꯤ ꯃꯐꯝꯗ ꯈꯨꯜ ꯑꯁꯤ ꯊꯥꯗꯣꯛꯅꯕꯒꯤꯗꯃꯛ ꯍꯥꯏꯒꯅꯤ ꯍꯥꯏꯕꯗꯨ, ꯃꯗꯨꯅ ꯀꯔꯝ ꯇꯧꯕꯅꯣ?" ꯈꯨꯂꯥꯛꯄꯤ ꯑꯗꯨ ꯉꯥꯏꯍꯥꯛꯇꯤ ꯋꯥꯈꯜ ꯃꯣꯟ ꯃꯣꯟ ꯈꯜꯂꯤ꯫ ꯑꯗꯨꯒ ꯉꯥꯏꯍꯥꯛꯀꯤ ꯃꯇꯨꯡ ꯑꯁꯨꯝꯅ ꯍꯥꯏꯔꯛꯏ, "ꯑꯩꯁꯨ ꯈꯜꯂꯤꯕꯅꯤ꯫ ꯑꯗꯨꯕꯨ ꯍꯧꯖꯤꯛꯇꯗ ꯀꯕꯣ ꯀꯩꯅ ꯈꯣꯡꯈꯤꯕꯒꯤ ꯃꯈꯣꯜ ꯇꯥꯈꯤꯕꯗꯨꯗ ꯑꯩꯈꯣꯏ ꯃꯤꯌꯥꯝꯅꯁꯨ ꯈꯪꯂꯤ, ꯀꯥꯔꯣꯡꯒꯤ ꯃꯁꯥꯅ ꯑꯣꯜꯂꯤꯕ ꯀꯕꯣ ꯀꯩ ꯑꯁꯤ ꯍꯦꯛꯇꯃꯛ ꯃꯇꯝ ꯀꯥꯟꯅꯗꯅ ꯑꯣꯟꯕ ꯉꯝꯃꯤ ꯍꯥꯏꯕꯁꯤ꯫ ꯀꯔꯤꯒꯨꯝꯕ ꯑꯩꯈꯣꯏꯅ ꯆꯠꯄꯗꯨꯗ ꯃꯍꯥꯛꯀꯤ ꯃꯁꯥꯗ ꯇꯤꯡ ꯂꯥꯎꯅ ꯁꯥꯎꯈꯤꯕ ꯊꯣꯛꯂꯕꯗꯤ ꯍꯦꯛꯇꯃꯛ ꯑꯣꯜꯂꯛꯀꯗꯧꯔꯤꯕꯅꯤ꯫ ꯑꯗꯨꯅ ꯑꯩꯁꯨ ꯋꯥꯈꯜ ꯃꯣꯟ ꯃꯣꯟ ꯈꯜꯂꯤꯕꯅꯤ꯫ ꯍꯣꯏꯗ ꯍꯩ, ꯇꯤꯃꯦꯟ ꯇꯥ ꯑꯁꯤ ꯍꯥꯟꯅ ꯐꯪꯅꯕ ꯊꯤꯔꯁꯤ, ꯑꯗꯨꯒ ꯃꯍꯥꯛꯀꯤ ꯃꯅꯥꯛꯇ ꯆꯠꯄꯗ ꯇꯤꯃꯦꯟ ꯇꯥ ꯑꯗꯨ ꯄꯥꯡꯒꯟꯕ ꯅꯤꯄꯥ ꯑꯃꯗ ꯄꯥꯏꯍꯜꯂꯒ ꯆꯠꯂꯁꯤ꯫ ꯃꯗꯨꯅ ꯐꯔꯒꯅꯤꯗ ꯏꯆꯦ꯫" ꯑꯁꯨꯝꯅ ꯃꯈꯣꯏꯁꯤꯡ ꯑꯗꯨ ꯊꯦꯡꯖꯤꯜꯂꯛꯂꯕ ꯃꯇꯝ ꯐꯥꯎꯕ ꯋꯥꯔꯤ ꯋꯥꯇꯥꯏ ꯀꯌꯥꯁꯨ ꯁꯥꯟꯅꯖꯔꯝꯃꯤ꯫ ꯑꯗꯨꯕꯨ ꯃꯇꯝꯅ ꯊꯦꯡꯖꯤꯜꯂꯛꯄꯗ ꯃꯈꯣꯏꯁꯤꯡ ꯑꯗꯨ ꯇꯨꯝꯅ ꯍꯤꯞꯅꯈꯤꯔꯝꯃꯤ꯫ ꯑꯍꯤꯡꯒꯤ ꯃꯇꯝ 12ꯒꯤ ꯄꯨꯡꯐꯝ ꯑꯗꯨ ꯉꯥꯏꯍꯥꯛꯇ ꯉꯥꯏꯔꯤ ꯌꯧꯁꯤꯜꯂꯛꯀꯗꯕꯗꯣ꯫ ꯀꯥꯔꯣꯡ ꯑꯗꯨꯁꯨ ꯁꯥꯕꯨꯛ ꯉꯥꯕꯨꯛ ꯑꯣꯜꯂꯝꯕꯗꯣ ꯃꯍꯥꯛꯀꯤ ꯃꯌꯨꯝꯒꯤ ꯁꯨꯃꯥꯡ ꯃꯇꯣꯜꯗ ꯀꯕꯣ ꯀꯩ ꯑꯗꯨ ꯑꯣꯟ ꯇꯨꯃꯤꯟꯅ ꯀꯨꯟꯗꯨꯅ ꯂꯩꯖꯔꯤꯉꯩ ꯈꯪꯍꯧꯗꯅ ꯃꯍꯥꯛꯀꯤ ꯇꯥꯏꯕꯪ ꯁꯕꯥꯟ ꯑꯗꯨ ꯑꯣꯟꯊꯣꯔꯛꯂꯝꯃꯤ꯫ ꯇꯥꯏꯕꯪ ꯁꯕꯥꯟ ꯑꯣꯟꯊꯣꯔꯛꯄꯗ ꯉꯁꯤ ꯃꯁꯥ ꯑꯗꯨ ꯋꯥꯈꯜ ꯃꯥꯡꯗꯨꯅ ꯑꯗꯨꯃꯛ ꯂꯩꯖꯔꯝꯃꯤ꯫ ꯑꯣ, ꯀꯌꯥꯗ ꯂꯥꯏꯕꯛ ꯐꯔꯕꯅꯣ꯫ ꯑꯩ ꯍꯧꯖꯤꯛꯇꯤ ꯇꯥꯏꯕꯪ ꯍꯛꯆꯥꯡ ꯑꯁꯤꯗ ꯂꯥꯛꯂꯤꯗꯣ ꯀꯔꯝ ꯇꯧꯅꯤ ꯑꯁꯤꯗꯤ? ꯀꯕꯣ ꯀꯩ ꯑꯣꯟꯕꯒꯤ ꯃꯍꯩ ꯑꯗꯨꯅ ꯃꯔꯝ ꯑꯣꯏ ꯑꯩ ꯑꯁꯤꯕꯨ ꯃꯇꯥꯡ ꯃꯇꯝ ꯆꯥꯗꯅ ꯑꯣꯜꯂꯤꯕꯁꯤꯕꯨ ꯀꯝꯗꯧꯔꯤꯕꯅꯣ? ꯅꯍꯥꯟ ꯃꯈꯩꯗꯤ ꯀꯕꯣ ꯀꯩꯗꯩꯅ ꯃꯤꯑꯣꯏꯕꯒꯤ ꯁꯕꯥꯟ ꯑꯣꯜꯂꯝꯗꯥꯏꯗ ꯉꯥꯏꯍꯥꯛꯇ ꯑꯣꯏꯔꯕꯁꯨ ꯇꯨꯝꯊꯕ ꯅꯠꯇ꯭ꯔꯒꯅ ꯋꯥꯈꯜ ꯃꯥꯡꯕꯗꯤ ꯇꯧꯕꯅꯤ꯫ ꯑꯗꯨꯕꯨ ꯉꯁꯤꯗꯤ ꯀꯔꯤꯃꯠꯇ ꯇꯧꯗ꯭ꯔꯤ꯫ ꯆꯪꯂꯒꯦ ꯌꯨꯝ ꯑꯁꯤꯗ꯫ ꯉꯜꯂꯤꯉꯩꯒꯤ ꯃꯇꯝꯗꯁꯨ ꯃꯃꯥꯡ ꯊꯣꯡ ꯍꯣꯇ꯭ꯔꯣꯡ ꯍꯣꯔꯤꯕꯁꯤ ꯁꯦꯝꯍꯧꯗ꯭ꯔꯦꯅꯦ ꯑꯩꯁꯦ꯫ ꯍꯣꯏꯗ ꯍꯩ, ꯀꯅꯥꯅꯕꯨ ꯀꯩꯗꯧꯖꯔꯨꯅꯤꯒꯦ? ꯍꯧꯖꯤꯛꯇꯤ ꯀꯅꯥꯕꯨ ꯀꯤꯔꯨꯒꯅꯤ? ꯑꯩꯒꯤ ꯏꯁꯥꯗ ꯃꯇꯤꯛ ꯃꯌꯥꯏ ꯀꯜꯂꯕ ꯃꯍꯩ ꯑꯃ ꯈꯨꯠꯁꯤꯟꯅꯔꯕꯁꯤꯕꯣ꯫ ꯑꯁꯤ ꯍꯥꯏꯔꯒ ꯀꯥꯔꯣꯡ ꯅꯣꯛꯐꯦꯠ ꯇꯧꯖꯔꯒ ꯑꯗꯨꯃꯛ ꯑꯋꯥꯕ ꯀꯣꯛꯊꯣꯡꯅꯔꯝꯕꯁꯤꯡ ꯑꯗꯨ ꯃꯤꯀꯨꯞ ꯈꯔ ꯀꯥꯎꯊꯣꯛꯂꯒ ꯃꯍꯥꯛꯁꯨ ꯃꯍꯥꯛꯀꯤ ꯏꯃꯨꯡ ꯇꯝꯅ ꯆꯪꯈ꯭ꯔꯤ꯫ ꯐꯃꯨꯡ ꯑꯗꯨꯗ ꯂꯣꯡꯅ ꯍꯤꯞꯄꯤ꯫ ꯆꯥꯔꯝ ꯊꯛꯂꯝ ꯈꯪꯗꯈꯩ ꯑꯗꯨꯃꯛ ꯄꯣꯊꯥꯈ꯭ꯔꯤ꯫ ꯃꯕꯨꯛ ꯑꯗꯨꯁꯨ ꯏꯊꯟ ꯊꯜꯂꯤ꯫ ꯆꯥꯛ ꯊꯣꯡꯗꯨꯅ ꯆꯥꯗ꯭ꯔꯕꯁꯨ ꯉꯁꯥꯏ ꯂꯝꯃꯣꯏꯁꯤꯡ ꯁꯦꯠꯇꯨꯅ ꯆꯥꯈꯤꯕꯗꯨ ꯃꯗꯨꯅ ꯃꯔꯝ ꯑꯣꯏ ꯃꯕꯨꯛ ꯊꯜꯂꯤꯕꯅꯤ꯫ ꯑꯍꯤꯡꯒꯤ ꯃꯇꯝ ꯑꯁꯤꯃꯛꯇꯗ ꯑꯃꯔꯣꯝꯗꯅ ꯀꯝꯗꯧꯔꯤ? ꯇꯣꯂꯦꯟ ꯍꯣꯏꯒꯤ ꯃꯈꯣꯜꯗꯅꯤ꯫ ꯇꯣꯂꯦꯟꯗꯣ ꯅꯤꯡꯉꯥꯏꯗꯅ ꯇꯨꯝꯖꯔꯝꯃꯤ꯫ ꯃꯇꯝ ꯑꯁꯤꯃꯛꯇꯗ ꯇꯣꯂꯦꯟꯒꯤ ꯃꯁꯥꯗꯣ ꯈꯪꯅꯝ ꯅꯝꯁꯤꯜꯂꯛꯄꯒꯨꯝ ꯁꯣꯔ ꯑꯗꯨ ꯈꯪꯐꯨꯟ ꯐꯨꯟꯒꯠꯂꯛꯏ꯫ ꯑꯗꯨꯕꯨ ꯇꯣꯂꯦꯟ ꯄꯟꯊꯗꯦ꯫ ꯃꯍꯥꯛꯀꯤ ꯈꯣꯡꯒꯤ ꯈꯣꯡꯕꯤ ꯑꯗꯣ ꯐꯠ ꯂꯥꯎꯅ ꯂꯦꯡꯉꯤ꯫ ꯈꯣꯡꯕꯤ ꯑꯗꯨ ꯃꯨꯛꯇꯨꯅ ꯂꯦꯡꯕꯗꯒꯤ ꯇꯥꯏꯕꯪ ꯋꯥꯈꯜ ꯈꯪꯂꯛꯂꯛꯏ꯫ ꯐꯨꯛ ꯂꯥꯎꯅ ꯍꯧꯒꯠꯂꯛꯏ꯫ ꯁꯣꯔ ꯆꯥꯎꯅ ꯆꯥꯎꯅ ꯍꯣꯜꯂꯤ꯫ ꯑꯦ, ꯀꯔꯤ ꯃꯇꯧꯅꯣ ꯑꯩꯒꯤ ꯍꯧꯖꯤꯛꯀꯤꯗꯨꯕꯣ? ꯆꯨꯝꯃꯤꯅ, ꯑꯩ ꯈꯨꯠ ꯑꯁꯤ ꯊꯕꯥꯛꯇ ꯊꯝꯂꯒ ꯂꯩꯔꯝꯂꯤꯕꯁꯤꯅꯤ ꯍꯧꯒꯠꯂꯁꯤ ꯐꯥꯎꯕ꯫ ꯉꯁꯥꯏ ꯃꯈꯩ ꯇꯨꯝꯕꯗ ꯊꯕꯥꯛꯇ ꯈꯨꯠ ꯑꯁꯤ ꯁꯣꯏꯗꯅ ꯑꯗꯨꯃꯛ ꯊꯝꯃꯒ ꯂꯩꯔꯝꯂꯒꯅꯤ꯫ ꯈꯨꯕꯥꯛꯀꯤ ꯃꯤꯍꯨꯜ ꯑꯁꯤꯒ ꯊꯕꯥꯛꯀꯤ ꯃꯤꯍꯨꯜ ꯑꯁꯤꯒ ꯑꯅꯤ ꯑꯁꯤ ꯊꯦꯡꯒꯥꯏꯅꯕꯗ ꯇꯧꯔꯤꯕꯅꯤꯅꯦ꯫ ꯈꯪꯗ꯭ꯔꯦꯗ, ꯐꯔꯦ, ꯑꯩꯁꯨ ꯋꯥꯈꯜ ꯑꯁꯤ ꯏꯔꯨꯝ ꯂꯨꯝꯊꯔꯒ ꯂꯩꯕꯒꯨꯝꯅ ꯇꯧꯔꯤꯗ꯫ ꯍꯧꯖꯤꯛꯁꯤꯕꯨ ꯄꯨꯡꯕꯨ ꯀꯌꯥ ꯇꯥꯔꯕꯖꯥꯠꯅꯣ? ꯏꯍꯦ, ꯄꯨꯡ ꯑꯁꯤꯗꯤ 12ꯕꯨ ꯇꯥꯁꯤꯜꯂꯛꯂꯝꯂꯦꯅꯦ꯫ ꯍꯩꯁ, ꯃꯇꯝ ꯑꯁꯤꯗꯤ ꯃꯥꯡꯍꯟꯕ ꯌꯥꯗꯦ꯫ ꯑꯩ ꯍꯌꯦꯡꯒꯤ ꯅꯨꯃꯤꯠꯇ ꯈꯨꯜ ꯑꯁꯤꯗ ꯑꯃꯨꯔꯦꯡ ꯍꯥꯏꯕꯤ ꯐꯠꯇꯕꯤ ꯅꯨꯄꯤ ꯑꯗꯨꯅ ꯀꯔꯤ ꯑꯃꯨꯛ ꯇꯧꯔꯛꯀꯗꯕꯅꯣ ꯍꯥꯏꯕꯗꯨ ꯌꯦꯡꯕ ꯇꯥꯔꯤ꯫ ꯏꯁꯥꯅ ꯃꯍꯩ ꯃꯇꯤꯛ ꯆꯥꯅ ꯍꯩꯖꯔꯕꯁꯨ ꯄꯥꯡꯒꯜ ꯁꯣꯟꯕ ꯑꯃꯒꯨꯝ ꯂꯩꯖꯔꯤ꯫ ꯏꯆꯥ ꯑꯁꯤꯗ ꯇꯥꯏꯕꯪ ꯐꯥꯎꯔꯛꯈꯤꯁꯅꯨ꯫ ꯐꯥꯎꯔꯛꯄ ꯃꯤꯀꯨꯞꯇ ꯑꯩꯅ ꯏꯅꯤꯡ ꯏꯈꯥ ꯇꯝꯅ ꯑꯃꯨꯔꯦꯡ ꯍꯥꯏꯕꯤ ꯅꯍꯥꯛꯄꯨ ꯈꯥꯕꯩ ꯈꯔ ꯁꯥꯅ ꯑꯣꯠꯈꯤꯒꯅꯤꯀꯣ꯫ ꯑꯁꯨꯝꯅ ꯍꯥꯏꯗꯨꯅ ꯇꯣꯂꯤꯟ ꯇꯞꯅ ꯍꯧꯒꯠꯂꯛꯏ꯫ ꯑꯗꯨꯒ ꯐꯛꯁꯥꯡ ꯑꯃ ꯊꯥꯏ꯫ ꯃꯃꯥꯡꯗ ꯃꯩꯔꯥ ꯑꯃ ꯂꯥꯡꯏ꯫ ꯎꯏꯔꯨꯝ ꯎꯏꯔꯨꯝ ꯇꯧꯅ ꯃꯃꯤꯠ ꯑꯗꯨ ꯆꯦꯠꯅ ꯎꯏꯁꯟꯈ꯭ꯔꯦ꯫ ꯑꯗꯨꯒ ꯍꯧꯖꯤꯛꯇꯤ ꯂꯩꯃꯤꯠ ꯊꯥꯟꯗꯨꯅ ꯌꯦꯡꯂꯛꯂꯕꯗ ꯃꯥꯃꯤ ꯁꯥꯃꯤ ꯑꯣꯏ, ꯃꯨꯁꯤꯟ ꯃꯨꯕ, ꯐꯩꯔꯦꯡ ꯇꯨꯔꯦꯡ ꯑꯣꯏꯅ ꯎꯔꯝꯃꯤ꯫ ꯑꯗꯨꯒ ꯑꯗꯨꯃꯛ ꯃꯃꯤꯠ ꯑꯗꯨ ꯂꯥꯛꯁꯤꯜꯂꯛꯂꯕ ꯃꯇꯝꯗꯗꯤ ꯃꯃꯥꯏ ꯃꯃꯤꯠ ꯑꯗꯨ ꯄꯨꯡꯃꯨ ꯃꯨ ꯑꯃꯨꯔꯦꯡꯒꯤ ꯁꯛꯐꯝꯗꯅꯤ ꯃꯍꯥꯛꯅ ꯇꯞꯅ ꯇꯞꯅ ꯎꯔꯛꯂꯤꯕꯁꯤ꯫ ꯆꯠꯆꯥ, ꯃꯁꯤꯗꯤ ꯑꯃꯨꯔꯦꯡ ꯍꯥꯏꯕꯤ ꯅꯠꯇꯕ꯭ꯔꯅꯤ? ꯃꯥꯅꯤꯗ, ꯑꯁꯨꯝꯅ ꯃꯆꯤꯜꯗꯨ ꯁꯣꯜꯂꯤ꯫ ꯃꯃꯤꯠ ꯑꯗꯨꯗꯤ ꯑꯗꯨꯃꯛ ꯄꯥꯡꯊꯣꯛꯄ ꯅꯠꯇꯦ, ꯎꯏꯁꯤꯜꯂꯒ ꯂꯩꯖꯔꯤꯕꯅꯤ꯫ ꯃꯃꯤꯠ ꯑꯗꯨꯗ ꯃꯌꯦꯛ ꯁꯦꯡꯅ ꯎꯔꯤ꯫ ꯃꯍꯥꯛꯅ ꯎꯖꯔꯤꯕꯁꯤ ꯅꯥꯀꯜ ꯑꯃꯔꯣꯝꯗ ꯑꯃꯨꯔꯦꯡ ꯑꯗꯨꯅ ꯇꯧꯔꯤꯕ ꯄꯨꯝꯕꯗꯣ ꯎꯖꯔꯤꯕꯅꯤ꯫ ꯑꯃꯨꯔꯦꯡ ꯑꯗꯨ ꯃꯄꯥꯝꯗ ꯍꯜꯂꯕꯁꯨ ꯃꯍꯥꯛꯀꯤ ꯐꯠꯇꯕꯒꯤ ꯃꯍꯩꯁꯤꯡ ꯆꯥꯡꯌꯦꯡ ꯇꯧꯕꯗꯨꯗꯤ ꯂꯦꯞꯄ ꯂꯩꯇꯦ꯫ ꯃꯍꯥꯛꯅ ꯇꯧꯖꯔꯤꯕꯁꯤ ꯀꯔꯤꯒꯨꯝꯕ ꯑꯐꯕ ꯊꯕꯛ ꯑꯃꯗ ꯍꯣꯠꯅꯖꯔꯝꯂꯕꯗꯤ ꯅꯍꯥꯟꯅ ꯃꯤꯀꯣꯛ ꯊꯣꯡ ꯃꯤꯑꯣꯏ ꯀꯌꯥꯅ ꯏꯀꯥꯏ ꯈꯨꯝꯅꯕ ꯍꯥꯏꯕꯗꯨ ꯑꯣꯏꯔꯝꯒꯅꯤ꯫ ꯑꯗꯨ ꯃꯗꯨ ꯄꯨꯝꯅꯃꯛ ꯑꯗꯨ ꯇꯥꯏꯑꯣꯟꯅꯔꯤ꯫ ꯑꯃꯨꯔꯦꯡꯒꯤ ꯃꯐꯝꯗꯗꯤ ꯐꯠꯇꯕ ꯇꯧꯕꯗ ꯍꯔꯦꯡꯕ ꯂꯩꯇꯕꯤ ꯑꯃꯨꯔꯦꯡꯅꯤ꯫ ꯑꯍꯤꯡꯒꯤ ꯃꯇꯝ ꯑꯁꯤꯗ ꯃꯍꯥꯛ ꯇꯨꯃꯤꯟꯅ ꯍꯧꯒꯠꯂꯛꯂꯤꯕꯅꯤ꯫ ꯃꯕꯨꯡ ꯃꯧꯄ꯭ꯋꯥ ꯑꯃꯗꯤ ꯃꯃꯥ ꯃꯄꯥ ꯑꯗꯨ ꯈꯪꯍꯟꯕ ꯅꯠꯇꯦ꯫ ꯃꯃꯥ ꯃꯄꯥꯗꯨꯁꯨ ꯆꯍꯤ ꯐꯅꯌꯥꯝꯅ ꯌꯥꯝꯂꯤ꯫ ꯑꯍꯜꯒꯤ ꯃꯇꯝ ꯑꯣꯏꯔꯕꯅꯤ꯫ ꯁꯣꯟꯗꯝ ꯅꯥꯗꯝ ꯑꯗꯨꯃꯛ ꯍꯤꯡꯗꯨꯅ ꯂꯩꯖꯔꯤ꯫ ꯄꯨꯝꯅꯃꯛ ꯑꯁꯤꯕꯨ ꯅꯥꯊꯩꯔꯝ ꯑꯍꯤꯡꯒꯤ ꯃꯇꯝ ꯑꯁꯤꯗ ꯑꯃꯨꯔꯦꯡ ꯑꯗꯣ ꯆꯥꯛꯈꯨꯝꯗꯒꯤ ꯃꯩꯇꯥꯜ ꯑꯁꯤꯕ ꯈꯔ ꯄꯨꯈꯝ ꯑꯃꯗ ꯍꯥꯞꯄꯒ ꯄꯨꯊꯣꯔꯛꯂꯒ ꯃꯈꯣꯏꯒꯤ ꯃꯄꯥꯝ ꯑꯁꯤꯒꯤ ꯃꯅꯤꯡ ꯄꯨꯈ꯭ꯔꯤ ꯃꯄꯥꯜ ꯑꯗꯣꯝꯗ ꯊꯣꯔꯛꯂꯝꯃꯤ꯫ ꯄꯨꯈ꯭ꯔꯤ ꯃꯄꯥꯜ ꯑꯗꯨꯗ ꯐꯝꯂꯕ ꯃꯇꯨꯡ ꯃꯍꯥꯛꯅ ꯄꯨꯔꯛꯂꯤꯕ ꯃꯩꯇꯥꯜ ꯑꯁꯤꯕꯁꯤꯡ ꯑꯗꯣ ꯀꯨꯞꯅ ꯃꯈꯨꯠ ꯑꯗꯨꯅ ꯅꯣꯏꯈꯥꯏꯔꯤ꯫ ꯅꯣꯏꯈꯥꯏꯔꯕ ꯃꯩꯇꯥꯜ ꯃꯀꯨꯞꯁꯤꯡ ꯑꯗꯣ ꯃꯃꯥꯏ ꯃꯃꯤꯠ ꯃꯁꯥ ꯄꯨꯝꯕꯗꯣ ꯁꯤꯟꯕ ꯊꯨꯡꯅ ꯇꯩꯁꯤꯟꯈꯤꯕꯅ ꯇꯣꯂꯦꯟꯒꯤ ꯃꯃꯤꯠꯇꯁꯨ ꯃꯨꯁꯤꯟ ꯃꯨꯅ ꯎꯔꯤꯕꯅꯤ꯫ ꯑꯃꯨꯔꯦꯡ ꯑꯗꯣ ꯍꯧꯖꯤꯛ ꯃꯇꯝ ꯑꯁꯤꯃꯛꯇꯗ ꯑꯃꯨꯔꯦꯡꯒꯤ ꯃꯆꯤꯜꯗ ꯑꯁꯨꯝꯅ ꯁꯣꯜꯂꯛꯂꯝꯃꯤ꯫ "ꯑꯩꯅ ꯅꯍꯥꯟ ꯃꯈꯩ ꯀꯧꯕꯗ ꯂꯥꯛꯇ꯭ꯔꯕꯁꯨ ꯉꯁꯤ ꯅꯈꯣꯏ ꯑꯩꯉꯣꯟꯗꯒꯤ ꯊꯩꯔꯒ ꯆꯦꯟꯕ ꯉꯝꯕ꯭ꯔꯥ ꯌꯦꯡꯒꯦ꯫ ꯑꯩꯁꯨ ꯉꯁꯤꯗꯤ ꯅꯈꯣꯏꯒꯤ ꯁꯛꯂꯣꯟ ꯃꯥꯟꯅꯔꯕꯅꯤ꯫ ꯏꯇꯥ ꯁꯅꯥꯁꯤ, ꯏꯇꯥꯎ ꯁꯅꯥꯁꯤ, ꯊꯣꯛꯂꯛꯎꯀꯣ, ꯊꯣꯛꯂꯛꯇꯕꯒ ꯌꯥꯔꯣꯏ ꯍꯥꯏꯔꯤꯕꯁꯤꯅꯤ꯫ ꯍꯦꯛ ꯊꯣꯛꯂꯛꯇ꯭ꯔꯕ ꯑꯩꯒꯤ ꯏꯅꯥꯛꯇ ꯂꯩꯔꯤꯕ ꯁꯒꯥꯏ ꯑꯁꯤꯅ ꯂꯪꯂꯛꯀꯗꯕꯅꯤꯀꯣ꯫ ꯃꯁꯤꯅ ꯄꯥꯜꯂꯕꯗꯤ ꯈꯣꯌꯨꯝ ꯂꯥꯏꯂꯛꯇꯒꯤ ꯇꯣꯈꯥꯏꯅ ꯂꯩꯕ ꯍꯥꯏꯕꯗꯣ ꯑꯣꯏꯗꯣꯏꯅꯤꯀꯣ꯫ ꯑꯩꯅ ꯍꯥꯏꯔꯤꯕꯁꯤꯅꯤ, ꯅꯈꯣꯏ ꯀꯧꯕ ꯍꯧꯔꯒꯦ꯫ ꯀꯨ, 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 ꯀꯨ꯫ ꯊꯣꯔꯛꯂꯣ, ꯊꯣꯔꯛꯂꯣ꯫ ꯇꯤꯟꯃꯨ ꯂꯩꯃꯨ, ꯂꯩꯀꯨꯠ ꯂꯩꯔꯥꯏ ꯈꯣꯡꯕꯥꯜ ꯂꯨꯄꯥꯟꯗ ꯆꯥꯛꯇꯥꯕ ꯁꯥ, ꯅꯈꯣꯏꯒꯤ ꯆꯥꯛꯊꯥꯛ ꯑꯩꯅ ꯄꯤꯔꯕꯅꯤ꯫ ꯃꯥꯡꯗ ꯂꯩꯔꯤꯕꯁꯤꯡ ꯑꯁꯤ ꯆꯥꯖꯔꯨ ꯂꯥꯎ꯫ ꯑꯩ ꯑꯁꯤ ꯑꯇꯩ ꯀꯅꯥ ꯅꯠꯇꯦꯅꯦꯍꯦ, ꯅꯕꯦꯝꯃꯅꯤꯅꯦꯍꯦ, ꯅꯕꯦꯝꯃ꯫ ꯅꯈꯣꯏ ꯃꯌꯥꯝꯒꯤ ꯂꯨꯆꯤꯡ ꯄꯨꯔꯦꯜ ꯍꯥꯏꯕꯗꯣ ꯑꯩꯅ ꯑꯣꯏꯔꯒꯅꯤ꯫" ꯑꯁꯨꯝꯅ ꯑꯃꯨꯛ ꯍꯥꯏ ꯑꯃꯨꯔꯦꯡ ꯑꯗꯣ ꯃꯈꯨꯠ ꯃꯁꯥ ꯑꯗꯨ ꯊꯦꯛꯀ ꯊꯦꯛ ꯅꯧꯒ ꯅꯧ ꯖꯒꯣꯏ ꯁꯥꯔꯛꯂꯝꯃꯤ꯫ ꯖꯒꯣꯏ ꯁꯥꯅ ꯁꯥꯅ ꯃꯆꯤꯜꯗꯁꯨ ꯃꯊꯣꯡ ꯃꯔꯝ ꯈꯪꯗꯕ ꯑꯀꯤ ꯑꯀꯤꯕ ꯋꯥꯍꯩ ꯀꯌꯥꯁꯨ ꯃꯊꯪ ꯃꯅꯥꯎ ꯅꯥꯏꯅ ꯁꯣꯜꯂꯤ꯫ ꯃꯁꯤ ꯈꯛꯇ ꯅꯠꯇꯦ, ꯃꯆꯤꯟꯕꯥꯜ ꯑꯗꯨꯁꯨ ꯃꯌꯥ ꯑꯗꯨꯅ ꯏ ꯊꯣꯛꯅꯕꯒꯤꯗꯃꯛ ꯀꯟꯅ ꯆꯤꯛꯈꯥꯏ꯫ ꯃꯆꯤꯟꯕꯥꯜꯗꯨꯗꯒꯤ ꯏꯈꯦꯡ ꯀꯌꯥꯁꯨ ꯑꯣꯔꯣ ꯑꯣꯔꯣ ꯇꯥꯔꯛꯂꯝꯃꯤ꯫ ꯄꯨꯝꯅꯃꯛ ꯑꯁꯤ ꯃꯍꯧꯁꯥ ꯅꯠꯇꯕ ꯃꯇꯧ ꯑꯁꯤ ꯇꯧꯔꯕꯗ ꯇꯤꯟꯃꯨ ꯂꯩꯃꯨ ꯂꯩꯀꯨꯠ ꯂꯩꯔꯥꯏꯗ ꯀꯥꯆꯤꯟ ꯀꯣꯌꯥ ꯈꯣꯡꯕꯥꯜ ꯂꯛꯄꯥꯗ ꯆꯥꯛꯇꯥꯔꯝꯕꯁꯤꯡ ꯑꯗꯣ ꯍꯧꯖꯤꯛꯇꯤ ꯃꯔꯤ ꯃꯔꯤ ꯆꯣꯡꯊꯣꯔꯛꯂꯝꯃꯤ꯫ ꯆꯣꯡꯊꯣꯔꯛꯂꯕ ꯃꯇꯨꯡ ꯃꯍꯥꯛꯀꯤ ꯑꯀꯣꯏꯕꯗ ꯑꯃꯗꯤ ꯄꯨꯈ꯭ꯔꯤ ꯑꯁꯤꯗ ꯆꯣꯡ ꯐꯟꯗꯅ ꯏꯔꯣꯏꯔꯒ ꯁꯥꯟꯅꯕꯁꯨ ꯌꯥꯎꯔꯤ꯫ ꯃꯁꯤ ꯈꯛꯇ ꯅꯠꯇꯦ, ꯃꯍꯥꯛꯀꯤ ꯃꯃꯥꯡꯗ ꯃꯁꯛ ꯃꯁꯥ ꯃꯦꯟ ꯃꯥꯟ ꯇꯥꯗꯕ, ꯃꯈꯣꯡ ꯃꯈꯨꯠ ꯐꯩꯒꯩꯅ ꯄꯥꯟꯕ ꯂꯥꯏ ꯃꯌꯥꯝ ꯑꯗꯨ ꯎꯕꯗ ꯑꯃꯨꯔꯦꯡ ꯑꯗꯣ ꯃꯍꯥꯛꯇꯤ ꯄꯦꯟꯖꯅ ꯍꯔꯥꯎꯖꯅ ꯃꯃꯣꯟ ꯃꯤꯅꯣꯛ ꯑꯃ ꯇꯝꯂꯛꯏ꯫ ꯑꯗꯨꯒ ꯃꯆꯤꯜꯗꯁꯨ ꯑꯁꯨꯝꯅ ꯍꯥꯏ, "ꯍꯧꯖꯤꯛꯇꯤ ꯅꯈꯣꯏ ꯃꯌꯥꯝꯁꯨ ꯑꯩꯒꯤ ꯏꯃꯥꯡ ꯑꯁꯤꯗ ꯂꯥꯛꯂꯕꯅꯤꯅ ꯑꯩꯅ ꯄꯤꯒꯗꯧꯔꯤꯕ ꯊꯧ ꯑꯁꯤ ꯅꯈꯣꯏꯅ ꯄꯥꯡꯒꯗꯕꯅꯤ꯫ ꯅꯨꯡꯉꯥꯏꯔꯦ, ꯉꯁꯤꯗꯤ ꯅꯨꯡꯉꯥꯏꯔꯦ꯫ ꯅꯍꯥꯟ ꯃꯈꯩ ꯑꯩꯅ ꯀꯌꯥꯔꯛ ꯍꯣꯠꯅꯗꯨꯅ ꯀꯧꯕꯅꯤ, ꯑꯗꯨꯕꯨ ꯅꯈꯣꯏ ꯂꯥꯛꯇꯦ꯫ ꯅꯈꯣꯏ ꯌꯥꯝꯅ ꯐꯠꯇꯦꯀꯣ꯫ ꯉꯁꯤꯗꯤ ꯑꯃꯨꯛꯀ ꯇꯩꯁꯟꯕꯁꯤꯗ ꯅꯈꯣꯏꯅ ꯑꯩꯕꯨ ꯅꯈꯣꯏꯒꯤ ꯖꯥꯇꯤ ꯃꯥꯜꯂꯕ ꯃꯥꯜꯂꯤꯅꯤꯀꯣ꯫ ꯐꯔꯦ, ꯑꯩꯅ ꯊꯥꯔꯤꯕ ꯅꯈꯣꯏꯒꯤ ꯅꯆꯤꯟꯖꯥꯛ ꯅꯊꯥꯁꯤꯡ ꯑꯁꯤ ꯍꯥꯟꯅ ꯆꯥꯔꯣ꯫ ꯊꯕꯛꯅ ꯀꯣꯟꯅ ꯇꯧ꯫ ꯅꯕꯨꯛ ꯊꯟꯅ ꯆꯥꯔꯒ ꯇꯧꯒꯗꯕꯅꯤ ꯊꯕꯛ ꯍꯥꯏꯕꯁꯤꯗꯤ꯫" ꯑꯁꯨꯝꯅ ꯑꯃꯨꯔꯦꯡ ꯃꯍꯥꯛꯅ ꯄꯨꯊꯣꯔꯛꯂꯤꯕ ꯆꯦꯡ ꯈꯨꯖꯣꯞ ꯈꯔ ꯑꯗꯨꯒ ꯂꯣꯏꯅꯅ ꯂꯩ ꯀꯌꯥ ꯑꯃꯁꯨ ꯃꯆꯣꯏ ꯃꯆꯣꯏ ꯁꯤꯡꯖꯨꯒꯨꯝꯅ ꯁꯣꯏꯔꯒ ꯆꯦꯡꯁꯤꯡ ꯑꯗꯨꯒ ꯌꯥꯅꯅ ꯃꯥꯏꯀꯩ ꯑꯗꯣꯝꯗ ꯃꯈꯨꯠ ꯑꯗꯨꯅ ꯄꯥꯏ ꯖꯣꯔꯣ ꯖꯣꯔꯣ ꯆꯥꯏꯊꯔꯛꯏ꯫ ꯃꯍꯥꯛꯅ ꯍꯦꯛ ꯆꯥꯏꯕꯒ ꯃꯈꯣꯡ ꯃꯈꯨꯠ ꯑꯣꯟꯅ ꯇꯩꯅꯅ ꯄꯥꯟꯕ, ꯃꯁꯛ ꯃꯁꯥ ꯃꯦꯟ ꯃꯥꯟ ꯇꯥꯗꯕ, ꯃꯌꯥꯅ ꯁꯤꯡꯖꯪꯃꯨꯛ ꯆꯥꯎꯕ ꯂꯥꯏ ꯐꯠꯇꯕ ꯃꯌꯥꯝ ꯑꯗꯣ ꯃꯆꯤꯟꯖꯥꯛ ꯆꯥꯔꯤ꯫ ꯆꯥꯕ ꯂꯣꯏꯔꯕ ꯃꯇꯨꯡ ꯑꯃꯣꯔꯦꯡꯅ ꯊꯧꯒꯥꯏꯁꯤꯡ ꯑꯗꯨ ꯁꯤꯟꯅꯔꯝꯃꯤ꯫ "ꯍꯧꯖꯤꯛꯇꯤ ꯅꯈꯣꯏꯁꯨ ꯅꯕꯨꯛ ꯊꯟꯅ ꯆꯥꯔꯤ꯫ ꯑꯩꯅ ꯍꯧꯖꯤꯛ ꯁꯤꯟꯅꯒꯗꯧꯔꯤꯕꯁꯤ ꯑꯇꯩ ꯀꯔꯤ ꯅꯠꯇꯦꯀꯣ꯫ ꯑꯩꯈꯣꯏꯒꯤ ꯈꯨꯜ ꯑꯁꯤꯗꯒꯤ ꯃꯃꯥꯡꯒꯤ ꯃꯇꯝꯗ ꯅꯈꯣꯏꯅ ꯇꯥꯏꯕꯪ ꯃꯤ ꯀꯌꯥꯗ ꯀꯥꯏꯗꯣꯡꯂꯨꯕꯗ ꯅꯈꯣꯏꯕꯨ ꯎꯛꯅꯩ ꯍꯥꯏꯗꯨꯅ ꯈꯥꯏꯗꯣꯛꯄꯤꯔꯛꯈꯤꯕ ꯑꯃꯥꯏꯕꯗꯣ, ꯃꯗꯨꯒꯤ ꯃꯅꯥꯛꯇ ꯆꯠꯀꯗꯕꯅꯤ꯫ ꯅꯈꯣꯏꯗꯅꯤ ꯃꯍꯥꯛꯅ ꯑꯀꯟꯕ ꯈꯨꯠꯊꯥ ꯑꯃꯠꯇꯁꯨ ꯊꯥꯕ ꯉꯝꯂꯣꯏ꯫ ꯃꯍꯥꯛꯀꯤ ꯃꯊꯛꯇ ꯅꯈꯣꯏꯒꯤ ꯅꯇꯤꯛ ꯅꯤꯌꯥꯏꯗꯣ ꯎꯠꯂꯨꯒꯗꯕꯅꯤꯀꯣ꯫ ꯃꯈꯣꯏꯒꯤ ꯏꯪꯈꯣꯜ ꯑꯗꯨꯕꯨ ꯀꯣꯟꯕ ꯂꯥꯏ ꯑꯗꯨ ꯅꯈꯣꯏꯅ ꯍꯦꯛ ꯆꯪꯕꯗ ꯑꯃꯥꯏꯕ ꯑꯣꯏꯔꯤꯕ ꯃꯍꯥꯛꯅ ꯆꯦꯛꯁꯤꯟꯗꯕꯒꯤꯅꯤ ꯈꯟ ꯐꯨꯛ ꯍꯧꯒꯠꯂꯒ ꯑꯗꯨꯃꯛ ꯑꯁꯥꯎ ꯄꯔꯩꯅꯅ ꯆꯠꯈ꯭ꯔꯒꯗꯕꯅꯤ꯫ ꯆꯠꯂꯨ, ꯆꯠꯂꯨ, ꯅꯆꯤꯟꯖꯥꯛ ꯅꯊꯥ ꯇꯝꯂꯕꯅꯤ꯫ ꯑꯩꯒꯤ ꯊꯧꯁꯨ ꯃꯄꯨꯡ ꯐꯥꯅ ꯄꯥꯡꯊꯣꯔꯛꯎꯀꯣ꯫ ꯆꯠꯂꯣ, ꯆꯠꯂꯣ, ꯆꯠꯂꯣ꯫" ꯑꯁꯨꯝꯅ ꯑꯃꯨꯔꯦꯡ ꯃꯆꯤꯜ ꯑꯗꯨꯗ ꯂꯥꯏꯁꯣꯟ ꯇꯤꯟꯁꯣꯟ ꯈꯔ ꯑꯃꯒ ꯁꯣꯟꯗꯨꯅ ꯂꯥꯏꯁꯤꯡ ꯑꯗꯨ ꯇꯣꯂꯦꯟ ꯍꯣꯏꯒꯤ ꯃꯌꯨꯝ ꯇꯝꯅ ꯊꯥꯔꯛꯂꯝꯃꯤ꯫ ꯃꯥꯂꯪꯒꯤ ꯃꯃꯥꯡ ꯊꯥ ꯂꯥꯏꯁꯤꯡ ꯑꯗꯨ ꯃꯩꯈꯨ ꯑꯃꯨꯕ ꯑꯣꯟ ꯇꯣꯂꯦꯟꯒꯤ ꯃꯌꯨꯝ ꯇꯝꯅ ꯄꯥꯏꯔꯛꯂꯝꯃꯤ꯫ ꯇꯣꯂꯦꯟꯁꯨ ꯉꯁꯥꯏ ꯃꯈꯩ ꯃꯃꯤꯠ ꯎꯏꯁꯤꯟꯅ ꯂꯩꯔꯝꯕꯗꯣ ꯍꯧꯖꯤꯛꯇꯤ ꯃꯃꯤꯠ ꯑꯗꯣ ꯄꯥꯡꯊꯣꯔꯛꯂꯤ꯫ ꯐꯨꯛ ꯂꯥꯎꯅ ꯍꯧꯒꯠꯂꯛꯏ꯫ ꯃꯁꯥ ꯃꯎ ꯄꯨꯝꯕꯗꯣ ꯍꯨꯃꯥꯡꯅ ꯄꯨꯡꯂꯨꯞ ꯂꯨꯞꯂꯤ꯫ "ꯀꯔꯤ ꯇꯧꯒꯗꯕꯅꯣ ꯍꯧꯖꯤꯛ ꯇꯧꯔꯛꯂꯤꯕꯁꯤꯕꯣ? ꯈ꯭ꯋꯥꯏꯗꯒꯤ ꯁꯥꯊꯤꯕꯅꯤꯅꯦ ꯃꯍꯥꯛꯅ ꯇꯧꯔꯛꯂꯤꯕꯁꯤꯗꯤ꯫ ꯏꯆꯥ ꯑꯁꯤꯅ ꯇꯥꯏꯕꯪ ꯐꯥꯎꯗ꯭ꯔꯤꯕ ꯑꯣꯏꯕꯅꯤꯅ, ꯃꯈꯣꯏꯒꯨꯝꯕ ꯁꯥꯕꯨꯛ ꯉꯥꯕꯨꯛ ꯑꯁꯤꯗꯤ ꯌꯥꯔꯤꯕ ꯃꯈꯩ ꯊꯦꯡꯅꯔꯣꯏꯗꯕꯅꯤ꯫ ꯀꯔꯤꯒꯨꯝꯕ ꯊꯦꯡꯅꯔꯨꯕꯗ ꯍꯦꯛꯇꯃꯛ ꯏꯆꯥ ꯑꯁꯤꯗ ꯆꯨꯔꯨꯝꯒꯗꯧꯔꯤꯕꯅꯤꯀꯣ꯫ ꯑꯩꯒꯤ ꯄꯣꯛꯂꯛꯀꯗꯕ ꯏꯆꯥ ꯑꯁꯤꯗ ꯃꯈꯣꯏꯒꯨꯝꯅ ꯁꯣꯏꯅꯥꯏꯔꯕꯗꯤ, ꯌꯦꯡꯍꯩꯗ꯭ꯔꯕꯗꯤ ꯑꯩꯗꯤ ꯀꯔꯝꯅ ꯇꯧꯒꯅꯤ? ꯑꯩꯅ ꯈꯜꯂꯤꯕ ꯋꯥꯈꯜ ꯑꯁꯤ ꯍꯦꯟꯖꯤꯟꯃꯜꯂꯤ꯫ ꯃꯁꯨꯝꯅ ꯇꯧꯕ ꯍꯧꯅꯗꯦ꯫ ꯍꯣꯏꯗ, ꯑꯩ ꯏꯃꯨꯡꯗ ꯆꯪꯂꯛꯄ ꯉꯝꯒꯗꯕꯁꯨ ꯅꯠꯇꯦ꯫ ꯃꯈꯣꯏꯅ ꯃꯄꯥꯜꯗ ꯇꯧꯅꯤꯡꯕ ꯇꯧꯖꯔꯁꯅꯨ꯫ ꯉꯁꯤꯗꯤ ꯑꯩ ꯁꯤ ꯈꯥꯡ ꯈꯥꯡꯂꯒꯦ꯫ ꯏꯆꯥꯒꯤꯗꯃꯛ ꯍꯤꯡꯗꯕ ꯌꯥꯗꯕꯅꯤ꯫" ꯑꯁꯨꯝꯅ ꯇꯣꯂꯤꯟ ꯃꯆꯤꯜꯗ ꯃꯨꯔꯨꯝ ꯃꯨꯔꯨꯝ ꯁꯣꯟ, ꯃꯍꯥꯛꯁꯨ ꯂꯥꯏꯁꯣꯟ ꯇꯤꯟꯁꯣꯟ ꯑꯃꯠꯇ ꯁꯣꯟꯕ ꯇꯧꯗꯦ꯫ ꯊꯣꯡ ꯊꯣꯡꯅꯥꯎꯁꯤꯡ ꯑꯗꯨ ꯆꯦꯠꯅ ꯂꯣꯟꯕ꯭ꯔꯥ ꯍꯥꯏꯗꯨꯅ ꯌꯦꯡꯂꯨꯕ ꯃꯇꯨꯡ, ꯑꯃꯨꯛꯀ ꯍꯟꯅ ꯇꯨꯝꯊꯅꯕꯒꯤꯗꯃꯛ ꯃꯍꯥꯛꯀꯤ ꯀꯥꯗ ꯆꯪꯗꯨꯅ ꯇꯨꯝꯊꯈꯤꯔꯝꯃꯤ꯫ ꯃꯍꯥꯛꯅ ꯇꯨꯝꯊꯕ ꯉꯥꯏꯍꯥꯛ ꯑꯣꯏꯕꯒ ꯑꯃꯨꯔꯦꯡꯅ ꯊꯥꯔꯛꯈꯤꯕ ꯁꯥꯔꯣꯏ ꯉꯥꯔꯣꯏ ꯂꯥꯏ ꯐꯠꯇꯕ ꯃꯌꯥꯝ ꯑꯗꯣ ꯃꯊꯪ ꯃꯊꯪ ꯃꯈꯣꯏꯒꯤ ꯏꯪꯈꯣꯜ ꯆꯥꯒꯣꯏꯅꯨꯡ ꯑꯁꯤꯗ ꯄꯥꯏꯁꯤꯜꯂꯛꯄ ꯆꯪꯁꯤꯜꯂꯛꯄ ꯍꯧꯔꯤ꯫ ꯑꯁꯨꯝꯅ ꯆꯪꯂꯛꯂꯕꯗ ꯇꯣꯂꯦꯟ ꯍꯣꯏꯒꯤ ꯏꯪꯈꯣꯜ ꯑꯁꯤꯕꯨ ꯀꯣꯜꯂꯤꯕ ꯏꯕꯨꯙꯧ ꯄꯥꯈꯪꯕ ꯑꯗꯣ ꯑꯁꯥꯎ ꯈꯥꯃꯤ ꯃꯩꯍꯧ ꯃꯍꯥꯛꯀꯤ ꯂꯥꯏꯒꯤ ꯁꯪꯂꯦꯟ ꯁꯥꯔꯤꯕꯗꯨꯗꯒꯤ ꯂꯥꯏꯒꯤ ꯁꯛꯂꯣꯟ ꯂꯥꯡ ꯂꯤꯜ ꯑꯃꯒꯤ ꯃꯁꯛ ꯂꯧ ꯊꯣꯔꯛꯂꯤꯕꯁꯤ ꯇꯔꯥꯏ ꯇꯔꯥꯏ ꯃꯍꯥꯛꯅ ꯂꯥꯏ ꯐꯠꯇꯕ ꯃꯌꯥꯝ ꯑꯁꯤꯕꯨ ꯇꯥꯟꯕꯗꯤ ꯉꯝꯃꯤ꯫ ꯑꯗꯨꯕꯨ ꯌꯨꯝ ꯑꯁꯤꯗ ꯑꯃꯥꯏꯕ ꯑꯍꯩꯕ ꯑꯃ ꯂꯩꯕꯅꯤꯅ ꯃꯍꯥꯛꯅ ꯊꯧꯑꯣꯏꯗꯕꯒꯤꯅꯤ ꯈꯟ ꯏꯕꯨꯙꯧ ꯄꯥꯈꯪꯕ ꯑꯗꯨꯁꯨ ꯃꯐꯤ ꯀꯜꯂꯝꯂꯒ ꯑꯗꯨꯃꯛ ꯍꯟꯗꯤ ꯌꯦꯡꯗꯦ꯫ ꯍꯧꯔꯩ ꯈꯥꯅ ꯄꯥꯡꯕ ꯃꯥꯏꯀꯩ ꯑꯗꯣꯝꯗ ꯈꯣꯡꯁꯥꯟꯈꯤꯔꯝꯃꯤ꯫ ꯏꯕꯨꯙꯧ ꯄꯥꯈꯪꯕ ꯃꯍꯥꯛꯅ ꯍꯦꯛ ꯆꯠꯈꯤꯕꯒ ꯂꯥꯏ ꯇꯤꯟ ꯁꯥꯔꯣꯏ ꯉꯥꯔꯣꯏ ꯐꯠꯇꯕ ꯃꯌꯥꯝ ꯑꯗꯣ ꯍꯨꯡ ꯂꯥꯎꯅ ꯄꯥꯏꯁꯤꯜꯂꯛꯑꯝꯃꯤ꯫ ꯑꯗꯨꯒ ꯇꯣꯂꯦꯟꯒꯤ ꯃꯌꯨꯝꯒꯤ ꯑꯀꯣꯏꯕꯗ ꯍꯌꯤꯡ ꯈꯣꯏꯅ ꯉꯪꯕꯒꯨꯝ ꯉꯔꯪ ꯉꯔꯪ ꯉꯪꯂꯔꯤ꯫ ꯃꯁꯤ ꯄꯨꯝꯅꯃꯛ ꯑꯁꯤ ꯇꯣꯂꯦꯟꯗꯤ ꯅꯥꯊꯩꯔꯒ ꯑꯗꯨꯃꯛ ꯈꯣꯝꯂꯦꯟ ꯇꯨꯡꯒꯨꯟ ꯇꯥꯅꯕꯒꯤꯗꯃꯛ ꯊꯦꯟꯈꯤꯕꯅꯤꯅ ꯍꯧꯖꯤꯛ ꯀꯔꯤꯃꯠꯇ ꯈꯪꯈꯤꯗ꯭ꯔꯤ꯫ ꯇꯨꯝꯕ ꯍꯥꯏꯕꯁꯤꯗꯤ ꯑꯁꯤꯕꯒ ꯄꯥꯡꯀꯛꯅꯤ꯫ ꯇꯤꯟꯃꯨ ꯂꯥꯏꯃꯨ ꯐꯠꯇꯕ ꯃꯌꯥꯝ ꯑꯗꯣ ꯃꯍꯥꯛꯀꯤ ꯌꯨꯝ ꯑꯁꯤꯒꯤ ꯑꯀꯣꯏꯕꯗ ꯀꯥꯏꯗꯣꯡꯂꯒ ꯂꯩꯔꯝꯕꯗꯒꯤ ꯌꯨꯝ ꯑꯁꯤꯗ ꯀꯔꯝ ꯇꯧꯅ ꯆꯪꯁꯤꯒꯦ ꯈꯟ ꯀꯥꯆꯤꯜ ꯀꯣꯌꯥ ꯑꯍꯣꯕꯁꯤꯡ ꯑꯗꯣ ꯀꯣꯏꯌꯦꯡ ꯀꯣꯏꯌꯦꯡ ꯌꯦꯡꯂꯛꯂꯝꯃꯤ꯫ ꯑꯗꯨ ꯃꯈꯣꯏꯅ ꯐꯅ ꯌꯦꯡꯂꯕꯁꯨ ꯌꯨꯝ ꯑꯗꯨꯒꯤ ꯑꯍꯣꯕ ꯃꯆꯦꯠ ꯑꯃ ꯐꯥꯎꯕ ꯎꯕ ꯐꯪꯂꯝꯗꯦ꯫ ꯃꯔꯝ ꯑꯗꯨꯅ ꯃꯈꯣꯏꯁꯤꯡ ꯑꯗꯨ ꯁꯖꯤꯜ ꯁꯤꯌꯥꯔ ꯅꯞ ꯅꯞꯇꯅ ꯌꯨꯝꯊꯛꯇ ꯀꯣꯏꯆꯦꯟ ꯆꯦꯟ, ꯀꯔꯤꯒꯨꯝꯕꯗꯁꯨ ꯑꯣ ꯈꯣꯡꯅ ꯀꯞꯄꯤ, ꯑꯗꯨꯒ ꯀꯔꯤꯒꯨꯝꯕꯅ ꯃꯤꯡꯒꯧ ꯊꯥꯒꯧꯕꯒꯨꯝ ꯇꯣꯂꯦꯟꯒꯤ ꯃꯃꯤꯡ ꯑꯁꯤꯕꯨ ꯂꯥꯛ ꯂꯥꯛꯇꯅ ꯀꯧꯔꯤ꯫ ꯃꯁꯤ ꯄꯨꯝꯅꯃꯛ ꯑꯁꯤ ꯂꯨꯁꯤꯁꯨ ꯃꯉꯥꯏ ꯃꯁꯥꯗꯨ ꯏꯔꯨꯝ ꯂꯨꯝ ꯇꯨꯝꯕ ꯐꯕ ꯃꯇꯝ ꯑꯣꯏꯕꯅꯤꯅ ꯇꯨꯝꯊꯈ꯭ꯔꯤ꯫ ꯑꯗꯨꯕꯨ ꯂꯨꯁꯤ ꯑꯃꯗꯤ ꯇꯣꯂꯦꯟꯅ ꯇꯥꯗ꯭ꯔꯕꯁꯨ ꯃꯃꯥ ꯊꯥꯔꯤꯛ ꯊꯥꯗꯁꯨ ꯑꯍꯜꯒꯤ ꯃꯇꯝ ꯑꯣꯏꯁꯤꯜꯂꯛꯄꯅꯤꯅ ꯌꯥꯝ ꯀꯨꯏꯅ ꯇꯨꯝꯕꯁꯨ ꯉꯝꯖꯗ 12ꯒꯤ ꯄꯨꯡꯐꯝ ꯍꯦꯟꯗꯣꯛꯈꯤꯕꯗ ꯃꯤꯀꯞ ꯑꯗꯣ ꯐꯠ ꯂꯥꯎꯅ ꯊꯣꯛꯂꯛꯏ꯫ ꯃꯍꯥꯛꯀꯤ ꯐꯃꯥꯡ ꯑꯗꯣꯝꯗ ꯀꯣꯏꯅ ꯀꯣꯏꯅ ꯌꯦꯡꯉꯛꯏ꯫ ꯊꯥꯔꯤꯛ ꯊꯥ ꯑꯗꯣ ꯇꯨꯝꯂꯨꯕꯒꯤ ꯍꯧꯒꯠꯂꯛꯄꯒ ꯃꯁꯥꯗꯨ ꯇꯔꯪ ꯃꯔꯪ ꯆꯠꯂꯤ꯫ ꯃꯃꯤꯠ ꯑꯗꯣ ꯅꯣꯏ ꯅꯣꯏꯗꯨꯅ ꯐꯃꯨꯡꯗꯒꯤ ꯀꯨꯝꯊꯔꯛꯄ ꯃꯇꯝ ꯑꯁꯤꯗ ꯃꯈꯣꯏꯒꯤ ꯌꯨꯝꯊꯛ ꯑꯗꯣꯝꯗꯒꯤ ꯀꯅꯥꯒꯨꯝꯕ ꯌꯥꯝꯅ ꯅꯣꯡꯈꯤꯛꯅꯕ ꯈꯣꯟꯖꯦꯜ ꯑꯃꯗ "ꯇꯣꯂꯦꯟ, ꯇꯣꯂꯦꯟ" ꯍꯥꯏꯗꯨꯅ ꯍꯟꯖꯤꯟ ꯍꯟꯖꯤꯟ ꯀꯧꯔꯛꯂꯤꯕ ꯃꯈꯣꯜ ꯑꯗꯨ ꯇꯥꯕꯗ ꯊꯥꯔꯤꯛ ꯊꯥꯗꯣ ꯆꯠꯂꯝꯕ ꯊꯪꯂꯝꯕ ꯈꯣꯡꯊꯥꯡ ꯑꯗꯣ ꯆꯞ ꯂꯦꯞꯄꯤ꯫ ꯑꯗꯨꯕꯨ ꯌꯨꯝꯊꯛ ꯑꯗꯣꯝꯗ, ꯌꯨꯝꯒꯤ ꯀꯥꯟꯆꯤ ꯑꯗꯣꯝꯗ ꯌꯦꯡꯈꯠꯂꯛꯂꯝꯃꯤ꯫ ꯑꯗꯨꯕꯨ ꯀꯔꯤꯁꯨ ꯎꯗꯦ꯫ ꯂꯩꯔꯤꯕꯗꯨꯗꯤ ꯁꯥꯔꯣꯏ ꯉꯥꯔꯣꯏꯁꯤꯡ ꯑꯗꯨꯗꯤ ꯌꯨꯝꯊꯛ ꯑꯗꯨꯗ ꯇꯣꯡ ꯇꯣꯡꯗꯨꯅ ꯂꯩꯔꯤꯕꯅꯤ꯫ ꯏꯃꯨꯡꯗꯒꯤꯗꯤ ꯀꯔꯝꯅ ꯎꯔꯨꯒꯅꯤ? ꯍꯩꯁ, ꯀꯔꯤ ꯃꯈꯣꯜꯅꯣ ꯍꯧꯖꯤꯛ ꯑꯩꯒꯤ ꯅꯥꯄꯁꯤꯗ ꯇꯥꯈ꯭ꯔꯤꯕꯗꯨꯕꯨ? ꯃꯗꯨꯕꯨ ꯏꯆꯥꯅꯨꯄꯥ ꯇꯣꯂꯦꯟ ꯀꯧꯕ ꯅꯠꯇꯕ꯭ꯔꯅꯤ? ꯑꯩ ꯇꯨꯝꯂꯨꯕꯒꯤꯒ ꯃꯪꯍꯥ ꯅꯨꯡꯉꯥꯏꯇꯕꯒꯤ ꯑꯣꯏꯔꯤꯕ ꯖꯥꯠꯂꯥ? ꯍꯣꯏꯗ ꯍꯩ꯫ ꯑꯁ, ꯑꯩꯁꯤꯕꯨ ꯇꯨꯝꯕꯕꯨ ꯌꯥꯈꯤꯒꯗ꯭ꯔꯅꯦ ꯇꯧꯔꯤꯕꯁꯤꯕꯨ? ꯅꯍꯥꯟ ꯃꯈꯩ ꯃꯤꯀꯞ ꯊꯣꯛꯂꯕꯁꯨ ꯑꯃꯨꯛ ꯇꯨꯝꯊꯅꯕ ꯍꯣꯠꯅꯕꯅꯤ꯫ ꯑꯗꯨꯒ ꯀꯔꯤꯒꯤꯅꯣ ꯉꯁꯤ ꯐꯃꯨꯡꯗꯒꯤ ꯀꯨꯝꯊꯔꯛꯂꯤꯕꯁꯤꯕꯨ? ꯏꯁꯥꯁꯤ ꯇꯔꯪ ꯃꯔꯪ ꯏꯆꯠ ꯆꯠꯂꯤꯗ꯫ ꯍꯣꯏꯗ ꯍꯩ, ꯏꯁꯤꯡ ꯂꯩꯔꯤꯕꯁꯤ ꯈꯖꯤꯛꯇꯕꯨ ꯊꯛꯆꯟꯒꯦ꯫ ꯈꯨꯖꯥꯏ ꯑꯃꯗ ꯈꯨꯝꯗꯨꯅ ꯊꯝꯂꯤꯕ ꯏꯁꯤꯡ ꯑꯗꯨ ꯒꯔ ꯒꯔ ꯆꯤꯡꯏ꯫ ꯏꯁꯤꯡ ꯌꯧ ꯃꯔꯤ ꯃꯉꯥ ꯊꯛꯂꯕ ꯃꯇꯨꯡ ꯅꯥꯄꯁꯦ ꯂꯣꯏꯅꯤꯡꯅ ꯑꯃꯨꯛ ꯇꯥꯔꯛꯏ꯫ ꯉꯁꯥꯏ ꯃꯈꯩ ꯃꯍꯥꯛꯅ ꯇꯥꯔꯤꯕ ꯃꯆꯥꯅꯨꯄꯥ ꯀꯧꯕꯒꯤ ꯈꯣꯟꯖꯦꯜ ꯑꯗꯨ ꯍꯧꯖꯤꯛꯇꯤ ꯇꯁꯦꯡ ꯇꯁꯦꯡꯅ ꯍꯥꯏꯕꯗꯨ ꯈꯪꯂꯤ꯫ ꯃꯁꯥꯗꯨ ꯇꯨ ꯈꯤꯌꯥꯎ ꯆꯨꯡꯏ꯫ ꯅꯣꯡꯍꯤꯛꯅꯕ ꯈꯣꯟꯖꯦꯜꯗ ꯑꯍꯤꯡꯒꯤ ꯃꯇꯝ ꯑꯁꯤꯗ ꯌꯨꯝꯊꯛꯇꯒꯤ ꯃꯆꯥꯅꯤꯄꯥ ꯇꯣꯂꯦꯟ ꯑꯁꯤꯕꯨ ꯈꯪꯒꯧ ꯈꯪꯒꯧ ꯀꯧꯔꯛꯄꯁꯤꯗ ꯊꯔꯤꯛ ꯊꯥꯗꯨ ꯄꯟꯊꯔꯤ꯫ ꯃꯆꯥꯅꯤꯄꯥꯒꯤ ꯀꯥ ꯇꯝꯅ ꯆꯪꯉꯛꯏ꯫ ꯄꯔꯞ ꯄꯔꯞ ꯆꯪꯉꯛꯄꯗ ꯃꯆꯥꯅꯤꯄꯥ ꯇꯣꯂꯦꯟ ꯑꯗꯣ ꯃꯃꯥꯏ ꯑꯗꯣ ꯉꯧꯔꯣꯛ ꯉꯧ, ꯃꯃꯤꯠ ꯑꯗꯨꯅ ꯃꯨꯅ ꯄꯥꯡ, ꯃꯍꯥꯛꯀꯤ ꯃꯃꯧ ꯅꯨꯄꯤ ꯂꯨꯁꯤ ꯑꯁꯤꯕꯨ ꯃꯉꯛ ꯁꯝ ꯑꯗꯨ ꯃꯦꯠꯀꯗꯕꯒꯤ ꯇꯧꯔꯝꯂꯤꯕꯗꯣ ꯊꯔꯤꯛ ꯊꯥꯒꯤ ꯃꯃꯤꯠꯇ ꯎꯔꯛꯏ꯫ "ꯑꯦ, ꯏꯕꯨꯡꯉꯣ, ꯀꯔꯤꯅꯣ ꯅꯪꯅ ꯇꯧꯔꯤꯕꯗꯣ?" ꯑꯁꯤ ꯍꯥꯏꯗꯨꯅ ꯊꯔꯤꯛ ꯊꯥ ꯃꯆꯥꯒꯤ ꯃꯅꯥꯛ ꯇꯝꯅ ꯆꯦꯟꯁꯤꯜꯂꯤ꯫ ꯑꯗꯨ ꯃꯍꯥꯛ ꯍꯧꯖꯤꯛ ꯎꯈ꯭ꯔꯤꯕꯗꯣ ꯇꯁꯦꯡꯕ ꯅꯠꯇꯦ꯫ ꯃꯃꯤꯠ ꯑꯁꯤꯗ ꯃꯦꯟꯊꯣꯡ ꯇꯥꯗꯅ ꯄꯨꯡꯎꯗ ꯎꯔꯛꯂꯤꯕꯅꯤ꯫ ꯈꯔ ꯐꯠꯇꯅ ꯈꯪꯍꯟꯕꯒ ꯑꯣꯏꯕꯅꯤꯅ ꯃꯆꯥꯅꯤꯄꯥ ꯇꯣꯂꯦꯟ ꯑꯗꯨꯗꯤ ꯇꯁꯦꯡꯅ ꯑꯗꯨꯃꯛ ꯅꯤꯡꯉꯥꯏꯗꯨꯅ ꯈꯣꯝꯂꯦꯟ ꯇꯨꯡꯈꯨꯟ ꯇꯥꯟꯗꯨꯅ ꯂꯩꯔꯤ꯫ ꯀꯔꯤꯅꯣ ꯑꯩꯒꯤ ꯃꯤꯠꯇ ꯍꯧꯖꯤꯛꯇ ꯎꯈ꯭ꯔꯤꯕꯗꯨꯕꯨ? ꯏꯁꯥ ꯑꯁꯤ ꯀꯤꯕꯨ ꯀꯤꯁꯤꯜꯂꯛꯏꯗ꯫ ꯏꯕꯨꯡꯉꯣ, ꯏꯕꯨꯡꯉꯣ ꯇꯣꯂꯦꯟ, ꯅꯪꯕꯨ ꯇꯥꯕ꯭ꯔꯣ? ꯁꯤ, ꯑꯃꯨꯛꯇ ꯍꯧꯒꯠꯂꯨꯁꯤ꯫ ꯃꯃꯥꯅ ꯃꯁꯥ ꯅꯣꯝꯗꯨꯅ ꯀꯧꯔꯛꯂꯕꯗ ꯇꯣꯂꯦꯟ ꯑꯗꯨꯁꯨ ꯃꯁꯥꯗꯨ ꯎꯏꯔꯨꯝ ꯎꯏꯔꯨꯝ ꯇꯞꯅ ꯍꯧꯒꯠꯂꯛꯏ꯫ ꯑꯗꯨꯒ, "ꯏꯃꯥ, ꯀꯩꯗꯧꯔꯒꯦ? ꯑꯁ, ꯃꯤ ꯅꯨꯡꯉꯥꯏꯅ ꯇꯨꯝꯊꯖꯔꯕ ꯀꯥꯟꯁꯤꯗ ꯃꯪꯅꯒ ꯃꯔꯣꯜ ꯑꯃ ꯅꯨꯡꯉꯥꯏꯈꯠꯂꯛꯄꯅꯤ꯫ ꯌꯥꯔꯦ ꯏꯃꯥ, ꯇꯨꯝꯊꯕꯤꯔꯨꯔꯣ꯫ ꯍꯌꯦꯡ ꯅꯣꯡꯉꯥꯜꯂꯒ ꯋꯥꯔꯤ ꯁꯥꯟꯅꯅꯤꯡꯕ ꯂꯩꯔꯕꯁꯨ ꯁꯥꯟꯅꯔꯁꯤ꯫" ꯑꯁꯤ ꯍꯥꯏꯔꯝꯂꯒ ꯇꯣꯂꯦꯟ ꯊꯧꯁꯥꯗꯕꯤ ꯇꯨꯝꯅꯤꯡꯕꯗꯨꯒꯤ ꯃꯌꯥꯏꯅ ꯕꯣꯝ ꯂꯥꯎꯅ ꯇꯨꯔꯒ ꯑꯗꯨꯃꯛ ꯇꯨꯝꯊꯈ꯭ꯔꯤ꯫ ꯇꯁꯦꯡꯅꯃꯛ ꯊꯔꯤꯛ ꯊꯥ ꯑꯁꯤ ꯉꯁꯥꯏ ꯃꯈꯩ ꯃꯍꯥꯛꯅ ꯃꯤꯀꯞ ꯊꯣꯛꯇ꯭ꯔꯤꯉꯩ ꯃꯇꯝ ꯑꯁꯤꯗ ꯌꯨꯝꯒꯤ ꯑꯍꯜ ꯑꯃ ꯑꯣꯏꯕꯅꯤꯅ ꯃꯈꯣꯏꯒꯤ ꯏꯪꯈꯣꯜ ꯑꯁꯤꯗ ꯂꯥꯏ ꯐꯠꯇꯕ ꯆꯪꯂꯛꯄꯗꯨꯅ ꯃꯔꯝ ꯑꯣꯏ ꯃꯪꯍꯥꯗ ꯐꯠꯇꯕ ꯑꯀꯤꯕ ꯀꯌꯥꯁꯨ ꯎꯔꯝꯂꯤꯕꯅꯤ꯫ ꯃꯗꯨꯃꯛꯅ ꯃꯔꯝ ꯑꯣꯏ ꯃꯆꯥꯅꯤꯄꯥꯒꯤ ꯀꯥꯗ ꯆꯪꯂꯛꯄꯗ ꯃꯆꯥꯅꯤꯄꯥꯒꯤ ꯃꯥꯏꯊꯣꯡ ꯑꯗꯨꯕꯨ ꯑꯁꯤꯕ ꯑꯃꯒꯨꯝ ꯎꯈ꯭ꯔꯤꯕꯅꯤ꯫ ꯏꯆꯥꯅꯨꯄꯥ ꯑꯁꯤꯅ ꯃꯔꯣꯜ ꯑꯃ ꯃꯍꯥꯛꯀꯤ ꯇꯨꯝꯕ ꯐꯥꯕꯤꯗꯣ ꯃꯇꯥꯡ ꯆꯥꯗꯅ ꯇꯧꯔꯦꯅꯦꯁꯦ꯫ ꯑꯩꯕꯨ ꯀꯔꯤ ꯇꯧꯒꯗꯕꯅꯣ? ꯌꯨꯝꯒꯤ ꯃꯄꯥꯜ ꯌꯨꯝꯊꯛ ꯑꯁꯤꯗꯅ ꯏꯆꯥꯅꯨꯄꯥ ꯑꯁꯤꯕꯨ ꯀꯧꯔꯤꯕ꯫ ꯑꯩꯗꯤ ꯄꯥꯕꯨ ꯄꯥꯈꯠꯂꯦꯗ꯫ ꯌꯥꯗꯦ, ꯃꯥꯅ ꯉꯝꯗ꯭ꯔꯒ ꯌꯥꯗꯦ, ꯍꯧꯗꯣꯛꯀꯗꯕꯅꯤ꯫ ꯍꯌꯦꯡ ꯅꯣꯡꯉꯥꯟꯕꯗ ꯏꯆꯥꯅꯨꯄꯥꯁꯤ ꯈꯨꯗꯣꯡꯊꯤꯕ ꯇꯥꯔꯕꯗꯤ ꯑꯩ ꯈꯛꯇ ꯃꯥꯡꯖꯒꯗꯕꯅꯤ꯫ ꯑꯁꯨꯝꯅ ꯊꯔꯤꯛꯊꯥ ꯃꯆꯥꯅꯤꯄꯥꯗꯨꯕꯨ ꯃꯁꯥ ꯅꯣꯝꯗꯨꯅ ꯑꯃꯨꯛꯀꯁꯨ ꯍꯧꯗꯣꯛꯆꯔꯛꯂꯝꯃꯤ꯫ ꯏꯕꯨꯡꯉꯣ, ꯏꯕꯨꯡꯉꯣ, ꯅꯪꯕꯨ ꯇꯥꯕ꯭ꯔꯣ? ꯁꯤ, ꯏꯃꯥꯅ ꯀꯧꯔꯤꯕꯁꯤ ꯇꯥꯔꯕꯗꯤ ꯅꯃꯤꯠꯇꯨ ꯑꯃꯨꯛꯇ ꯁꯤꯡꯉꯨ꯫ ꯏꯃꯥꯅ ꯀꯧꯔꯤꯕꯁꯤ ꯇꯔꯥꯏ ꯇꯔꯥꯏꯕ ꯊꯕꯛ ꯅꯠꯇꯦꯅꯦꯍꯦ꯫ ꯃꯁꯥ ꯅꯣꯝꯗꯨꯅ ꯍꯟꯖꯤꯟ ꯍꯟꯖꯤꯟ ꯀꯧꯔꯛꯂꯕꯗ ꯇꯣꯂꯦꯟ ꯑꯗꯨꯁꯨ ꯁꯧꯔꯥꯡꯅꯅ ꯐꯨꯛ ꯍꯧꯒꯠꯂꯛꯏ꯫ ꯑꯗꯨꯒ, "ꯏꯃꯥ, ꯀꯔꯤꯅꯣ ꯍꯥꯏꯕꯅꯤ? ꯃꯤ ꯅꯨꯡꯉꯥꯏꯅ ꯇꯨꯝꯊꯖꯔꯕ ꯀꯥꯟꯁꯤꯗ?" ꯊꯔꯤꯛꯊꯥꯅ, "ꯍꯦ, ꯋꯥ ꯀꯟꯅ ꯉꯥꯡꯒꯅꯨꯅꯦꯍꯦ꯫ ꯏꯃꯥꯅ ꯍꯥꯏꯒꯗꯧꯔꯤꯕꯁꯤ ꯅꯍꯥꯛꯅ ꯈꯪꯂꯕꯗꯤ ꯂꯋꯥꯏ ꯂꯨꯇꯣꯟ ꯁꯥꯠꯄ ꯇꯥꯔꯦ꯫" ꯇꯣꯂꯦꯟ ꯑꯗꯣ ꯋꯥ ꯈꯔ ꯇꯞꯂꯞꯅ ꯃꯃꯥꯅ ꯍꯥꯏꯔꯤꯕꯗꯣ ꯆꯤꯡꯅꯕ ꯑꯃꯒ ꯂꯣꯏꯅꯅ, "ꯏꯃꯥ, ꯀꯔꯤ ꯇꯧꯔꯕꯒꯦ ꯑꯍꯤꯡ ꯑꯁꯤꯗꯕꯨ?" ꯊꯔꯤꯛꯊꯥꯅ, "ꯇꯨꯃꯤꯟꯅ ꯇꯥꯎ, ꯌꯨꯝꯊꯛ ꯑꯁꯤꯗ ꯅꯍꯥꯛꯀꯤ ꯃꯤꯡꯕꯨ ꯄꯟꯅ ꯃꯤꯡꯒꯧ ꯊꯥꯒꯧꯔꯤꯕꯁꯤ ꯇꯥꯕ꯭ꯔꯥ ꯌꯦꯡꯉꯨ꯫ ꯇꯣꯂꯦꯟ, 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 ꯇꯣꯂꯦꯟ꯫" ꯑꯁꯨꯝꯅ ꯇꯞꯅ ꯇꯞꯅ ꯅꯣꯡꯍꯦꯛꯅꯕ ꯈꯣꯟꯖꯦꯜ ꯑꯃꯗ ꯀꯧꯔꯛꯂꯤꯕꯗꯣ ꯍꯧꯖꯤꯛꯇꯤ ꯇꯣꯂꯦꯟꯒꯤ ꯅꯥꯄꯗꯁꯨ ꯇꯥꯔꯤ꯫ ꯃꯗꯨ ꯇꯥꯔꯨꯕꯗ ꯇꯣꯂꯦꯟ ꯇꯨ ꯈ꯭ꯌꯥꯎ ꯆꯣꯡꯏ꯫ "ꯑꯣ, ꯆꯨꯝꯂꯦꯗꯅ, ꯑꯩꯅ ꯉꯁꯥꯏ ꯃꯈꯩ ꯁꯣꯏꯗꯅ ꯂꯥꯛꯀꯅꯤ ꯈꯟꯈꯤꯕꯗꯣ, ꯂꯥꯏꯃꯤꯠ ꯊꯥꯜꯂꯒ ꯌꯦꯡꯕꯗ ꯎꯈꯤꯕꯗꯣ ꯍꯧꯖꯤꯛꯇꯤ ꯊꯣꯛꯂꯦꯗꯅ꯫" ꯑꯁꯨꯝꯅ ꯇꯣꯂꯦꯟ ꯋꯥꯈꯜ ꯑꯗꯨ ꯈꯟ ꯐꯃꯨꯡꯗꯒꯤ ꯀꯨꯝꯊꯔꯛꯏ꯫ ꯑꯗꯨꯒ ꯃꯃꯥꯒꯤ ꯅꯥꯄꯗ ꯑꯁꯨꯝꯅ ꯇꯞꯅ ꯍꯥꯏꯔꯝꯃꯤ, "ꯏꯃꯥ, ꯃꯁꯤ ꯄꯨꯝꯅꯃꯛꯁꯤ ꯑꯩꯅ ꯉꯁꯥꯏꯗꯒꯤ ꯈꯪꯂꯕꯅꯤ꯫ ꯂꯥꯛꯂꯤꯕꯁꯤ ꯑꯇꯩ ꯅꯠꯇꯦ, ꯁꯥꯔꯣꯏ ꯉꯥꯔꯣꯏ ꯈꯣꯡꯕꯥꯜ ꯂꯨꯄꯥꯟꯗ ꯆꯥꯛꯇꯥꯕ ꯂꯝꯇꯥ ꯊꯥꯡꯖꯒꯤ ꯅꯨꯃꯤꯠꯇ ꯁꯥꯐꯣꯡꯕ ꯂꯥꯏ ꯐꯠꯇꯕꯁꯤꯡ ꯑꯗꯨꯅꯤ꯫ ꯃꯁꯤꯗ ꯏꯃꯥ, ꯑꯩꯅ ꯍꯦꯛ ꯁꯥꯃꯨ ꯃꯌꯨꯡ ꯌꯥꯔꯨꯕꯗ ꯄꯣꯛꯂꯛꯀꯗꯕ ꯏꯆꯥ ꯑꯁꯤꯗ ꯆꯨꯔꯨꯝꯒꯗꯧꯔꯤꯕꯅꯤ ꯏꯃꯥ꯫ ꯌꯥꯝꯅ ꯂꯨꯔꯤꯕꯅꯤ꯫ ꯃꯤꯅ ꯌꯦꯡꯁꯤꯜꯂꯛꯄ ꯍꯥꯏꯕꯁꯤ ꯂꯥꯏꯅ ꯌꯦꯡꯁꯤꯜꯂꯛꯄꯗꯒꯤ ꯍꯦꯟꯅ ꯁꯥꯊꯤ ꯍꯥꯏꯕꯗꯨ ꯁꯤꯅꯤ ꯏꯃꯥ꯫ ꯑꯃꯨꯔꯦꯡ ꯍꯥꯏꯕꯤ ꯐꯠꯇꯕꯤ ꯅꯨꯄꯤ ꯑꯗꯨꯅ ꯇꯧꯔꯛꯂꯤꯕꯅꯤ ꯏꯃꯥ꯫ ꯏꯃꯥ, ꯋꯥꯔꯕꯁꯨ ꯋꯥꯅ ꯅꯣꯡꯉꯥꯟꯕ ꯐꯥꯎꯕ ꯈꯥꯡꯂꯁꯤ꯫ ꯑꯗꯨꯒ ꯀꯔꯤ ꯀꯔꯤꯅꯣ ꯌꯨꯝ ꯑꯁꯤꯒꯤ ꯑꯀꯣꯏꯕꯗ ꯈꯣꯏꯖꯨ ꯂꯩꯈꯥꯝ ꯊꯥꯗꯣꯛꯇꯨꯅ ꯌꯦꯡꯂꯁꯤ꯫ ꯑꯩꯒꯤ ꯁꯤꯜꯗ ꯂꯥꯏꯔꯣꯜ ꯑꯃꯠꯇꯕꯨ ꯁꯣꯟꯕ ꯌꯥꯗ꯭ꯔꯤꯕꯅꯤ ꯏꯃꯥ꯫ ꯃꯈꯣꯏꯒꯤ ꯃꯊꯛꯇ꯫ ꯐꯔꯦ ꯏꯃꯥ, ꯏꯃꯥꯅ ꯀꯤꯔꯕꯁꯨ ꯅꯃꯧ ꯅꯨꯄꯤ ꯑꯁꯤꯒ ꯇꯨꯝꯃꯤꯟꯅꯔꯣ꯫ ꯑꯩꯅ ꯐꯃꯥꯡ ꯑꯁꯤꯗ ꯐꯛ ꯊꯥꯔꯒ ꯇꯨꯝꯂꯒꯦ꯫ ꯅꯣꯡꯉꯥꯟꯒꯗꯕꯁꯨ ꯌꯥꯝꯅ ꯋꯥꯠꯂꯤ꯫" ꯑꯁꯨꯝꯅ ꯇꯣꯂꯦꯟ ꯃꯃꯥ ꯊꯥꯔꯤꯛ ꯊꯥꯅ ꯄꯥꯈꯠꯂꯤꯕ ꯀꯤꯔꯤꯕ ꯃꯌꯥꯝ ꯑꯗꯣ ꯐꯅꯕꯒꯤꯗꯃꯛ ꯍꯥꯏꯔꯤꯉꯩ ꯃꯤꯀꯨꯞ ꯑꯁꯤꯃꯛꯇꯗ ꯃꯈꯣꯏꯒꯤ ꯀꯥꯒꯤ ꯃꯄꯥ ꯌꯨꯝꯊꯛ ꯑꯁꯤꯗ ꯌꯥꯝꯅ ꯆꯥꯎꯔꯕ ꯅꯨꯡꯗꯨꯝ ꯑꯃ ꯊꯥꯗꯔꯛꯄꯒꯤ ꯃꯑꯣꯡꯗ ꯑꯍꯧꯕ ꯃꯈꯣꯜ ꯑꯃ ꯇꯥꯔꯛꯏ꯫ ꯃꯈꯣꯜ ꯑꯗꯨ ꯇꯥꯕꯗ ꯃꯃꯥ ꯃꯆꯥ ꯑꯅꯤꯃꯛ ꯑꯗꯣ ꯈꯪꯄ꯭ꯔꯦꯛ ꯈꯪ ꯃꯁꯥꯗꯨ ꯆꯣꯡꯈꯠꯂꯤ꯫ ꯇꯨꯝꯂꯤꯕ ꯂꯨꯁꯤ ꯑꯗꯨꯁꯨ ꯃꯁꯥꯗꯨ ꯈꯪꯂꯒ ꯃꯁꯥꯗꯨ ꯆꯣꯡꯈꯠꯂꯤ꯫ ꯑꯗꯨꯕꯨ ꯃꯤꯀꯞ ꯊꯣꯛꯇꯦ꯫ ꯅꯤꯡꯉꯥꯏꯗꯨꯅ ꯑꯗꯨꯃꯛ ꯅꯥꯀꯜ ꯑꯃꯗ ꯆꯦꯞꯄꯒ ꯇꯨꯝꯂꯤ ꯂꯨꯁꯤ ꯑꯗꯨ꯫ ꯇꯣꯂꯦꯟ ꯑꯗꯨꯁꯨ ꯃꯍꯥꯛꯀꯤ ꯅꯨꯄꯤ ꯑꯁꯤꯕꯨ ꯍꯧꯒꯠꯂꯛꯂꯒꯗ꯭ꯔꯥ, ꯃꯤꯀꯞ ꯊꯣꯛꯂꯒꯗ꯭ꯔꯥ ꯍꯥꯏꯕꯒꯤ ꯋꯥꯈꯜꯗ ꯆꯤꯡꯅꯕ ꯑꯀꯤꯕꯁꯨ ꯐꯥꯎꯏ꯫ ꯀꯔꯤꯒꯨꯝꯕ ꯂꯨꯁꯤ ꯑꯁꯤꯅ ꯃꯤꯀꯞ ꯊꯣꯔꯛꯂꯕꯗꯤ ꯃꯄꯥꯟꯗ ꯇꯧꯔꯤꯕ ꯁꯔꯣꯏ ꯉꯔꯣꯏ ꯃꯌꯥꯝꯅ ꯁꯞꯇ꯭ꯔ ꯇꯧꯔꯤꯕ ꯃꯌꯥꯝ ꯑꯁꯤ ꯈꯖꯤꯛꯇꯪ ꯈꯪꯈꯤꯕꯗ ꯃꯍꯥꯛꯁꯨ ꯄꯥꯈꯠꯄ ꯑꯀꯤꯕ ꯊꯀꯠꯄꯅ ꯍꯦꯟꯈꯤꯒꯗꯧꯔꯤꯕꯅꯤ꯫ ꯃꯁꯤꯒꯨꯝꯂꯕꯁꯤ ꯊꯥ 7 ꯐꯥꯔꯛꯂꯕꯤ ꯅꯥꯎꯄꯨꯔꯤꯕꯤ ꯃꯍꯥꯛꯀꯤ ꯅꯨꯄꯤ ꯑꯁꯤꯗ ꯁꯃꯤꯟ ꯈꯖꯤꯛ ꯐꯥꯎꯕ ꯐꯪꯍꯟꯕ ꯌꯥꯕ ꯅꯠꯇꯦ꯫ ꯁꯃꯤꯟ ꯐꯪꯅꯅꯕꯒꯤꯗꯃꯛ ꯀꯟꯅ ꯍꯣꯠꯅꯖꯔꯤ꯫ ꯑꯗꯨꯕꯨ ꯊꯪꯅ ꯃꯤꯀꯨꯞꯇ ꯃꯈꯣꯏꯒꯤ ꯌꯨꯝ ꯑꯁꯤꯒꯤ ꯑꯀꯣꯏꯕꯗ ꯁꯒꯥꯏ ꯆꯨꯡꯕꯤ ꯁꯥꯟꯅꯕꯒꯨꯝ, ꯈꯨꯂꯣꯛꯄꯤ ꯁꯥꯟꯅꯕꯒꯨꯝ, ꯐꯟ ꯐꯟ ꯆꯣꯡꯗꯨꯅ ꯁꯥꯟꯅꯕꯒꯨꯝ ꯈꯣꯟꯖꯦꯜ ꯀꯌꯥꯁꯨ ꯃꯊꯪ ꯃꯊꯪ ꯇꯥꯔꯛꯂꯝꯃꯤ꯫ ꯑꯗꯨꯒ ꯀꯔꯤꯒꯨꯝꯕꯗ ꯇꯣꯂꯦꯟꯒꯤ ꯐꯛꯂꯥꯡ ꯃꯄꯥ ꯑꯁꯤꯗ ꯃꯆꯤꯟꯕꯥꯟ ꯇꯞ ꯅꯞꯁꯤꯜꯂꯒ ꯋꯥꯍꯩ ꯀꯌꯥ ꯂꯣꯟꯅ ꯁꯤꯔꯣꯜ ꯇꯧꯔꯛꯄꯒꯤ ꯃꯑꯣꯡꯗ ꯃꯨꯔꯨꯝ ꯃꯨꯔꯨꯝ ꯁꯣꯟꯕꯒꯨꯝ ꯃꯈꯣꯜ ꯀꯌꯥꯅꯤ ꯇꯠꯇꯅ ꯇꯥꯔꯛꯂꯤꯕꯁꯤ꯫ ꯑꯁꯨꯝꯅ ꯇꯧꯔꯛꯂꯤꯕ ꯃꯌꯥꯝ ꯑꯁꯤ ꯇꯣꯂꯦꯟꯁꯨ ꯈꯥꯡꯖꯟ ꯅꯣꯡꯉꯥꯟꯕ ꯐꯥꯎꯕꯗꯤ ꯉꯥꯏꯔꯁꯤ ꯍꯥꯏꯗꯅ ꯃꯃꯥꯒꯤ ꯃꯐꯝꯗꯁꯨ ꯍꯥꯏꯖꯔꯝꯃꯤ꯫ ꯊꯥꯔꯤꯛ ꯊꯥꯅ, "ꯏꯕꯨꯡꯉꯣ, ꯅꯪꯅ ꯍꯥꯏꯔꯤꯕꯗꯨꯕꯨꯗꯤ ꯆꯨꯝꯕ, ꯑꯗꯨꯕꯨ ꯍꯧꯖꯤꯛ ꯈꯣꯏꯖꯨ ꯂꯩꯈꯥꯝ ꯊꯥꯗꯣꯛꯄꯗꯤ ꯌꯥꯝꯅ ꯀꯥꯏꯒꯗ꯭ꯔꯅꯦ ꯏꯕꯨꯡꯉꯣ?" ꯇꯣꯂꯦꯟꯅ, "ꯏꯃꯥ, ꯃꯗꯨ ꯇꯧꯔꯔꯣꯏꯁꯤ꯫ ꯀꯔꯤꯒꯨꯝꯕ ꯈꯣꯏꯖꯨ ꯂꯩꯈꯥꯝ ꯑꯗꯨ ꯀꯥ ꯑꯁꯤꯗ ꯊꯥꯔꯕꯗꯤ ꯂꯨꯁꯤ ꯑꯁꯤ ꯁꯣꯏꯗꯅ ꯃꯤꯀꯞ ꯊꯣꯛꯂꯛꯀꯅꯤ꯫ ꯃꯍꯥꯛꯇꯤ ꯈꯣꯏꯖꯨ ꯂꯩꯈꯥꯝꯒꯤ ꯃꯅꯝ ꯑꯁꯤ ꯌꯥꯝꯅ ꯍꯩꯅꯖꯗꯕꯅꯤ꯫ ꯈꯣꯏꯖꯨ ꯂꯩꯈꯥꯝ ꯊꯥꯔꯕꯗꯤ ꯃꯅꯥꯇꯣꯟ ꯍꯦꯛꯇꯃꯛ ꯃꯦꯟꯕꯅꯤ꯫ ꯑꯗꯨꯅ ꯏꯃꯥ, ꯃꯗꯨꯃꯛꯇꯤ ꯇꯧꯔꯔꯣꯏꯁꯤ꯫ ꯍꯌꯦꯡ ꯅꯣꯡꯉꯥꯟꯕ ꯐꯥꯎꯗꯤ ꯉꯥꯏꯔꯁꯤ꯫ ꯏꯃꯥ, ꯊꯦꯡꯈꯤꯅꯕꯅꯤ꯫ ꯄꯣꯊꯥꯕꯤꯅꯕ ꯇꯧꯔꯣ꯫ ꯇꯥꯔꯛꯂꯤꯕ ꯃꯈꯣꯜ ꯃꯌꯥꯝ ꯑꯁꯤꯅ ꯋꯥꯈꯜ ꯐꯥꯊꯔꯒ, "ꯅꯥꯎꯁꯨꯝ ꯑꯣꯏꯔꯣ ꯏꯃꯥ, ꯄꯣꯊꯥꯕꯤꯔꯣ ꯏꯃꯥ꯫" ꯑꯁꯨꯝꯅ ꯇꯣꯂꯦꯟꯅ ꯃꯃꯥꯒꯤ ꯑꯀꯤꯕ ꯄꯨꯝꯕꯗꯣ ꯐꯥꯊꯕꯤꯔꯕ ꯃꯇꯨꯡ, ꯍꯧꯖꯤꯛꯇꯤ ꯊꯔꯤꯛ ꯊꯥꯗꯨꯁꯨ ꯈꯣꯝꯂꯦꯟ ꯇꯨꯡꯍꯨꯟ ꯇꯥꯅꯕꯒꯤꯗꯃꯛ ꯇꯣꯂꯦꯟ ꯇꯨꯝꯐꯝ ꯑꯗꯨꯗ ꯆꯪꯈ꯭ꯔꯤ꯫ ꯇꯣꯂꯦꯟꯅ ꯐꯃꯥꯡ ꯑꯁꯤꯗ ꯐꯛ ꯊꯥꯔꯒ ꯐꯩꯖꯨꯞ ꯈꯔ ꯂꯧꯊꯔꯒ ꯑꯗꯨꯃꯛ ꯅꯣꯡꯉꯥꯟꯕ ꯉꯥꯏꯅ ꯄꯣꯊꯥꯖꯈꯤꯔꯝꯃꯤ꯫ ꯅꯥꯀꯜ ꯑꯃꯔꯣꯝꯗꯅ ꯀꯝꯗꯧꯔꯤ? ꯃꯈꯣꯏꯒꯤ ꯈꯨꯜ ꯊꯪꯅꯕꯗ ꯇꯣꯜꯍꯟꯒꯤ ꯃꯌꯨꯝꯗꯅꯤ꯫ ꯇꯣꯜꯍꯟ ꯑꯗꯣ ꯉꯁꯤꯒꯤ ꯅꯨꯃꯤꯠ ꯆꯨꯞꯄ ꯑꯗꯨꯁꯨ ꯃꯁꯥꯗꯨ ꯑꯉꯥꯎꯕ ꯑꯃꯒꯨꯝ ꯃꯆꯤꯜꯗ ꯆꯣꯏꯔꯣꯟ ꯐꯥꯔꯣꯟ ꯄꯨꯡꯂꯣꯟꯗ ꯂꯣꯜꯂꯤ꯫ ꯋꯥꯈꯜ ꯃꯦꯟ ꯃꯥꯟ ꯇꯥꯗꯅ ꯑꯗꯨꯃꯛ ꯂꯩꯈꯤꯕꯅꯤ꯫ ꯑꯍꯤꯡꯒꯤ ꯃꯇꯝ ꯑꯁꯤ ꯐꯥꯎꯕ ꯃꯆꯥꯅꯤꯄꯥ ꯁꯝꯖꯥꯏ ꯑꯃꯗꯤ ꯃꯆꯥꯅꯤꯄꯥ ꯆꯤꯡꯈꯩ ꯉꯥꯟꯕ ꯑꯗꯨꯅ ꯑꯗꯨꯃꯛ ꯁꯪꯗꯨꯅ ꯂꯩꯔꯤ꯫ ꯑꯍꯤꯡꯒꯤ ꯄꯨꯡ 1ꯒ ꯍꯦꯟꯖꯤꯟꯈ꯭ꯔꯕ ꯃꯇꯝ ꯌꯧꯁꯤꯜꯂꯛꯄꯗ ꯃꯆꯥꯅꯤꯄꯥ ꯑꯅꯤ ꯑꯗꯨꯁꯨ ꯇꯨꯝꯅꯤꯡ ꯇꯨꯝꯅꯤꯡ ꯇꯞꯅ ꯇꯞꯅ ꯎꯏꯊꯕ ꯍꯧꯔꯛꯂꯝꯃꯤ꯫ ꯇꯟꯖꯥ ꯑꯁꯤꯗ ꯉꯁꯥꯏ ꯃꯈꯩ ꯃꯃꯤꯠ ꯎꯏꯁꯤꯟꯗꯨꯅ ꯅꯥꯈꯣꯛꯇꯨꯅ ꯇꯨꯝꯂꯝꯕ ꯇꯣꯜꯍꯟ ꯑꯗꯣ ꯅꯥꯈꯣꯛꯄ ꯑꯗꯨ ꯆꯞ ꯂꯦꯞꯈ꯭ꯔꯦ꯫ ꯑꯗꯨꯒ ꯃꯁꯥꯗꯣ ꯂꯣꯡꯅ ꯐꯨꯛ ꯍꯧꯒꯠꯂꯛꯏ, ꯐꯝꯃꯒ ꯂꯩꯈ꯭ꯔꯦ꯫ ꯃꯍꯥꯛꯀꯤ ꯐꯃꯥꯡꯗ ꯃꯆꯥꯅꯤꯄꯥ ꯑꯅꯤ ꯑꯗꯨꯅ ꯉꯥꯊꯔꯒ ꯎꯏꯕꯣꯏ ꯀꯩꯕꯣꯏ ꯇꯧꯔꯤꯕꯗꯣ ꯃꯃꯤꯠꯃꯛꯅ ꯎꯔꯤ꯫ ꯃꯃꯤꯠ ꯑꯗꯨꯁꯨ ꯆꯨꯝꯅꯒꯤ ꯑꯍꯜ ꯑꯃ ꯑꯣꯏꯕꯒꯤ ꯄꯥꯡꯕ ꯅꯠꯇꯦ, ꯀꯣꯗ꯭ꯔꯣꯛ ꯀꯣꯗ꯭ꯔꯣꯛ ꯑꯣꯠꯂꯤ ꯃꯃꯤꯠ ꯑꯗꯨꯁꯨ꯫ ꯑꯗꯨꯒ ꯃꯆꯤꯜꯗ ꯑꯈꯥꯕ ꯃꯤꯅꯣꯛ ꯑꯃ ꯅꯣꯛꯂꯒ ꯑꯁꯨꯝꯅ ꯃꯆꯤꯜꯗ ꯁꯣꯜꯂꯤ, "ꯇꯟꯖꯥꯁꯤꯒꯤ ꯑꯁꯦꯡꯕꯗ ꯑꯩ ꯉꯁꯤꯗꯤ ꯇꯣꯃꯥꯜꯒꯤ ꯊꯋꯥꯏꯒ ꯁꯥꯟꯅꯗꯕ ꯌꯥꯗꯦ꯫ ꯃꯍꯥꯛꯅ ꯁꯨꯃꯥꯡ ꯃꯇꯣꯟꯗ ꯉꯥꯏꯔꯒ ꯂꯩꯔꯤꯕꯁꯤ, ꯑꯩꯕꯨ ꯀꯧꯔꯤꯕꯁꯤ, ꯑꯩ ꯆꯠꯇꯕ ꯌꯥꯗꯦ, ꯑꯩ ꯆꯠꯂꯒꯦ꯫" ꯑꯁꯨꯝꯅ ꯇꯣꯜꯍꯟ ꯑꯉꯥꯎꯕ ꯑꯃꯒꯨꯝ ꯃꯆꯤꯟꯅ ꯃꯨꯔꯨꯝ ꯃꯨꯔꯨꯝ ꯁꯣꯟ ꯐꯃꯨꯡ ꯑꯗꯨꯗꯒꯤ ꯇꯞꯅ ꯃꯈꯣꯜ ꯊꯣꯛꯍꯟꯗꯕꯤ ꯀꯨꯝꯊꯔꯛꯂꯝꯃꯤ꯫ ꯐꯃꯥꯡ ꯑꯗꯨꯗ ꯆꯞꯇꯤꯡ ꯂꯦꯞꯄꯤ꯫ ꯑꯗꯨꯒ ꯂꯥꯏꯅꯤꯡꯊꯧ ꯁꯅꯥꯃꯍꯤꯒꯤ ꯈꯨꯕꯝ ꯂꯩꯔꯤꯕ ꯃꯥꯏꯀꯩ ꯑꯗꯣꯝꯗ ꯌꯦꯡꯉꯛꯏ꯫ ꯃꯃꯤꯠ ꯑꯗꯨꯁꯨ ꯌꯥꯝꯅ ꯈꯥꯅꯅꯤ ꯌꯦꯡꯉꯛꯂꯤꯕꯁꯤ, ꯄꯩꯇꯛ ꯇꯧꯔꯒ ꯌꯦꯡꯂꯛꯂꯤꯕꯅꯤ꯫ "ꯅꯍꯥꯛꯁꯨ ꯌꯨꯝ ꯑꯁꯤꯗ ꯂꯩꯔꯤꯕ ꯑꯣꯏꯔꯦꯀꯣ? ꯂꯝ ꯍꯦꯟꯒꯅꯨ꯫ ꯑꯩꯅ ꯇꯧꯔꯤꯕꯁꯤꯗ ꯅꯍꯥꯛ ꯌꯦꯡꯁꯤꯜꯂꯛꯀꯅꯨ꯫ ꯅꯍꯥꯛꯀꯤ ꯆꯨꯝꯅ ꯂꯩꯌꯨ꯫" ꯑꯁꯤ ꯍꯥꯏꯔꯝꯂꯒ ꯇꯣꯜꯍꯟ ꯄꯔꯞ ꯄꯔꯞ ꯃꯈꯣꯏꯒꯤ ꯃꯃꯥꯡ ꯊꯣꯡ ꯑꯗꯣ ꯍꯥꯡꯗꯣꯛꯂꯒ ꯃꯄꯥꯟ ꯂꯥꯡꯗ ꯊꯣꯛꯈꯤꯔꯝꯃꯤ꯫ ꯃꯍꯥꯛꯀꯤ ꯃꯃꯤꯠꯇꯗꯤ ꯂꯥꯏꯅꯤꯡꯊꯧ ꯁꯅꯥꯃꯍꯤꯅ ꯐꯝꯕꯥꯜ ꯂꯥꯡꯗ ꯂꯦꯡꯁꯤꯜꯂꯒ ꯂꯩꯔꯤꯕꯗꯨ ꯃꯗꯨꯃꯛꯁꯨ ꯃꯃꯤꯠꯇ ꯎꯔꯝꯃꯤ꯫ ꯌꯨꯝꯂꯥꯏ ꯑꯣꯏꯕ ꯃꯍꯥꯛ ꯑꯗꯨꯗꯤ ꯃꯆꯥ ꯃꯁꯨ ꯑꯣꯏꯕꯁꯤꯅ ꯆꯣꯔꯣꯟ ꯐꯥꯔꯣꯟ ꯂꯣꯟꯕꯁꯤ ꯎꯕꯗ ꯃꯥꯏꯊꯣꯡ ꯑꯗꯨ ꯃꯣꯃꯣꯟꯅꯣꯛ ꯐꯝꯕꯥꯜ ꯂꯥꯡꯗ ꯑꯗꯨꯃꯛ ꯂꯦꯡꯗꯅ ꯂꯩꯖꯔꯤ꯫ ꯃꯄꯥꯟ ꯂꯝꯗ ꯊꯣꯛꯈ꯭ꯔꯕ ꯇꯣꯂꯟꯗꯣ ꯃꯈꯣꯏꯒꯤ ꯁꯨꯃꯥꯡ ꯃꯇꯣꯜ ꯑꯗꯨꯗ ꯀꯨꯝꯊꯔꯛꯏ꯫ ꯑꯗꯨꯒ ꯈꯣꯡꯒ꯭ꯔꯥꯏ ꯆꯟꯅꯐꯝ ꯃꯉꯛ ꯑꯗꯨ ꯍꯥꯏꯔ ꯍꯥꯏꯔꯒ ꯀꯔꯤꯒꯨꯝꯕ ꯃꯆꯤꯜꯗ ꯃꯨꯔꯨꯝ ꯃꯨꯔꯨꯝ ꯁꯣꯟ ꯁꯥꯟꯅꯔꯒ ꯂꯩꯕꯒꯨꯝ ꯇꯧꯔꯤ꯫ ꯃꯁꯥꯗꯨꯁꯨ ꯊꯛ ꯊꯛ ꯅꯤꯛꯄꯒꯨꯝ ꯇꯧꯔꯤ꯫ ꯆꯩꯔꯛ ꯑꯁꯤꯗꯅꯤ ꯎꯏꯔꯨꯝ ꯎꯏꯔꯨꯝ ꯇꯧꯔꯨꯔꯕ ꯃꯆꯥꯅꯤꯄꯥ ꯑꯅꯤ ꯑꯗꯨꯁꯨ ꯑꯏꯪꯕ ꯅꯨꯡꯁꯤꯠ ꯃꯄꯥꯟꯂꯣꯝꯗꯒꯤ ꯆꯪꯂꯛꯄꯒꯨꯝ ꯃꯁꯥꯗ ꯐꯥꯎꯔꯛꯄꯁꯤꯗ ꯃꯤꯀꯞ ꯐꯠ ꯂꯥꯎꯅ ꯑꯃꯨꯛ ꯊꯣꯛꯂꯛꯏ꯫ ꯁꯝꯖꯥꯏꯅꯅꯤ ꯃꯤꯀꯞ ꯊꯣꯔꯛꯂꯤꯕꯗꯣ꯫ ꯀꯩꯅꯣꯗ ꯅꯨꯡꯁꯤꯠ ꯆꯪꯂꯛꯂꯤꯕꯁꯤꯕꯨ ꯀꯗꯣꯝꯗꯒꯤ ꯑꯣꯏꯔꯤꯕꯖꯥꯠꯅꯣ? ꯑꯦ, ꯀꯩꯅꯣ? ꯏꯅꯥꯎꯇꯣꯟ, ꯏꯅꯥꯎꯇꯣꯟ, ꯊꯣꯡ ꯍꯥꯡꯗꯣꯛꯂꯤꯕꯁꯤꯗꯤ꯫ ꯃꯅꯥꯎꯇꯣꯟ ꯆꯤꯡꯈꯩ ꯉꯥꯟꯕ ꯑꯗꯨꯁꯨ ꯃꯃꯤꯠ ꯑꯗꯨ ꯈꯪꯁꯤꯡ ꯁꯤꯡ꯫ ꯑꯦ, ꯗꯥꯗꯥ, ꯀꯔꯤ ꯍꯥꯏꯕ? ꯑꯦ, ꯄꯥꯕꯗꯤ? ꯄꯥꯕ ꯂꯩꯔꯝꯗ꯭ꯔꯦ꯫ ꯁꯝꯖꯥꯏ ꯑꯗꯨꯁꯨ ꯐꯨꯛ ꯍꯧꯒꯠꯂꯛꯏ꯫ ꯀꯩꯅꯣꯅꯦ ꯍꯥꯏꯔꯤꯕꯁꯤꯕꯣ? ꯂꯥꯎ, ꯃꯄꯥꯜꯗ ꯁꯣꯏꯗꯅꯃꯛꯀꯤ ꯂꯩꯔꯝꯕ ꯇꯥꯔꯦ꯫ ꯑꯁꯨꯝꯅ ꯃꯆꯤꯜ ꯃꯅꯥꯎ ꯑꯅꯤ ꯑꯗꯨ ꯍꯥꯊꯨ ꯍꯥꯊꯨ ꯊꯣꯛꯂꯛꯄꯗ ꯃꯄꯥ ꯑꯗꯨꯅ ꯁꯨꯃꯥꯡ ꯃꯇꯣꯜ ꯑꯗꯨꯗ ꯌꯥꯝꯅ ꯑꯀꯤꯕ ꯑꯃꯒꯤ ꯃꯑꯣꯡꯗ ꯃꯉꯛ ꯑꯗꯨ ꯍꯥꯏꯔ ꯍꯥꯏꯔꯒ ꯃꯁꯥ ꯑꯗꯨ ꯅꯣꯝꯂꯤ ꯅꯣꯝꯂꯤ ꯃꯆꯤꯜꯗꯁꯨ ꯀꯔꯤ ꯀꯔꯤꯅꯣ ꯑꯉꯥꯡ ꯃꯆꯥꯅ ꯁꯥꯟꯅꯕꯒꯨꯝ ꯁꯣꯜꯂꯒ ꯂꯩꯔꯝꯂꯤꯕꯗꯣ ꯎꯔꯤ꯫ ꯏꯅꯥꯎꯇꯣꯟ, ꯀꯩꯅꯣ ꯑꯩꯈꯣꯏꯒꯤ ꯄꯥꯕꯅ ꯇꯧꯔꯤꯕꯁꯤꯕꯣ? ꯑꯍꯤꯡꯒꯤ ꯃꯇꯝ ꯑꯣꯏꯕꯅꯤ꯫ ꯑꯩꯗꯤ ꯏꯁꯥꯁꯤ ꯇꯨ ꯈꯪꯆꯨꯡ ꯆꯨꯡꯉꯤꯗ, ꯑꯀꯤꯕ ꯑꯗꯨꯝ ꯐꯥꯎꯔꯛꯏꯅꯤ꯫ ꯃꯅꯥꯎꯇꯣꯟ ꯆꯤꯡꯈꯩ ꯉꯥꯟꯕ ꯃꯔꯤꯟ ꯈꯔ ꯈꯥꯕ ꯅꯤꯄꯥ ꯑꯗꯨꯅ, "ꯀꯔꯤꯅꯣꯗ ꯇꯥꯗ, ꯀꯅꯥꯕꯨ ꯀꯤꯗꯣꯏꯅꯣ? ꯑꯩꯈꯣꯏꯒꯤ ꯄꯥꯕꯅꯤꯁꯤ꯫ ꯇꯥꯗꯅ ꯀꯤꯔꯕꯗꯤ ꯂꯩꯔꯝꯃꯨ꯫ ꯃꯇꯥꯡ ꯆꯥꯗꯅ ꯀꯤꯔꯛꯈꯤꯕꯁꯤꯃꯀꯣ, ꯑꯩ ꯄꯥꯕꯁꯤ ꯂꯧꯁꯤꯜꯂꯒ ꯄꯨꯔꯛꯈꯤ꯫" ꯑꯁꯨꯝꯅ ꯆꯤꯡꯈꯩ ꯉꯥꯟꯕꯗꯨꯁꯨ ꯁꯨꯃꯥꯡ ꯇꯝꯅ ꯀꯨꯝꯊꯈ꯭ꯔꯦ꯫ ꯃꯄꯥ ꯑꯗꯨꯅ ꯃꯁꯥ ꯅꯣꯝ ꯅꯣꯝꯗꯅ ꯁꯥꯟꯅꯕꯣꯏ ꯀꯩꯕꯣꯏ ꯇꯧꯔꯒ ꯂꯩꯔꯤꯕꯗꯨꯗ ꯄꯔꯞ ꯄꯔꯞ ꯆꯪꯉꯛꯏ꯫ ꯃꯁꯥꯗꯨ ꯇꯥꯞ ꯂꯥꯎꯅ ꯐꯥꯏ꯫ ꯇꯣꯜꯍꯟꯒꯤ ꯅꯣꯝꯂꯝꯕ ꯃꯁꯥ ꯑꯗꯨ ꯃꯆꯥꯅꯤꯄꯥꯅ ꯐꯥꯕꯁꯤꯗ ꯆꯞ ꯂꯦꯞꯄꯤ꯫ "ꯄꯥꯕ, ꯄꯥꯕ, ꯀꯩꯗꯧꯔꯤꯕꯅꯣ ꯑꯍꯤꯡ ꯑꯁꯤꯗꯕꯣ? ꯂꯥꯛꯑꯣꯁꯤ, ꯆꯪꯉꯁꯤ꯫ ꯏꯃꯨꯡꯗ ꯏꯔꯦꯟꯖꯅ ꯄꯣꯊꯥꯔꯨ ꯂꯥꯛꯑꯣ꯫" ꯇꯣꯜꯍꯟ ꯑꯗꯨ ꯃꯃꯤꯠ ꯈꯥꯅ ꯃꯆꯥꯅꯤꯄꯥ ꯆꯤꯡꯈꯩ ꯉꯥꯟꯕꯁꯤꯗ ꯄꯩꯔꯒ ꯌꯦꯡꯈꯠꯂꯛꯏ꯫ ꯑꯗꯨꯒ, "ꯍꯦ, ꯅꯪꯅ ꯇꯧꯔꯤꯕꯁꯤ ꯀꯔꯤꯅꯣ? ꯃꯆꯣꯡ ꯄꯥꯛ ꯅꯥꯏꯗꯕ ꯉꯔꯥꯡꯗꯒꯤ ꯉꯥꯈꯥ ꯅꯪꯅ ꯇꯧꯔꯤꯕꯁꯤ ꯀꯔꯤꯅꯣ? ꯇꯨ, ꯎꯕ꯭ꯔꯥ? ꯑꯩꯒꯤ ꯃꯥꯡꯗ ꯐꯝꯂꯤꯕꯁꯤ ꯀꯅꯥꯅꯣ? ꯐꯤꯉꯧ ꯁꯦꯠꯂꯒ ꯐꯝꯂꯤꯕꯁꯤ꯫ "ꯃꯁꯤ ꯇꯣꯃꯥꯜꯅꯤꯅꯦꯍꯦ, ꯅꯪ ꯈꯪꯗꯕ꯭ꯔꯥ? ꯍꯦ ꯇꯣꯃꯥꯜ, ꯅꯪ ꯏꯆꯥꯅꯨꯄꯥꯁꯤꯁꯨ ꯄꯨꯔꯒ ꯆꯠꯈ꯭ꯔꯒꯦꯔꯣ? ꯃꯁꯤ ꯅꯥꯎ ꯌꯥꯝꯅ ꯆꯥꯎꯏ꯫ ꯆꯠꯂꯨ, ꯆꯠꯂꯨ, ꯏꯃꯨꯡꯗ ꯆꯪꯈ꯭ꯔꯣ, ꯆꯠꯂꯨ꯫ ꯅꯠꯇ꯭ꯔꯕꯗꯤ ꯇꯣꯃꯥꯜꯅ ꯈꯨꯗꯥꯡ ꯄꯥꯏꯗꯅ ꯅꯪ ꯁꯣꯏꯗꯅ ꯆꯤꯡꯈꯤꯕ ꯇꯥꯔꯤ꯫" ꯋꯥꯍꯩ ꯀꯌꯥ ꯑꯁꯤ ꯍꯥꯏꯔꯛꯄꯗ ꯐꯅ ꯀꯤꯗ꯭ꯔꯕꯁꯨ ꯃꯁꯥꯗꯨ ꯈꯧꯇꯛ ꯆꯥꯏ ꯆꯤꯡꯈꯩ ꯉꯥꯟꯕ ꯑꯗꯣ꯫ "ꯑꯦ, ꯀꯔꯤꯅꯣꯗ ꯄꯥꯕꯅ ꯇꯧꯔꯤꯕꯁꯤꯕꯨ?" ꯃꯍꯥꯛꯀꯤ ꯃꯌꯥꯝꯕꯨꯡ ꯁꯝꯖꯥꯏ ꯃꯥꯡꯒꯣꯜꯗ ꯂꯦꯞꯂꯤꯕ ꯑꯗꯣꯝꯗ ꯃꯃꯥꯏ ꯑꯗꯨ ꯂꯩꯊꯣꯛꯇꯨꯅ ꯑꯃꯨꯛ ꯌꯦꯡꯉꯛꯏ꯫ ꯁꯝꯖꯥꯏ ꯑꯗꯨꯁꯨ ꯃꯨꯟꯅ ꯌꯦꯡꯁꯤꯜꯂꯨꯕꯗ ꯃꯄꯥꯒꯤ ꯃꯃꯥꯡꯃꯛꯇꯗ ꯐꯤꯉꯧ ꯁꯦꯠꯄ ꯑꯃ ꯃꯁꯦꯟ ꯃꯔꯥꯡ ꯑꯣꯏꯅ ꯈꯣꯡꯒ꯭ꯔꯥꯏ ꯆꯟꯅ ꯐꯝꯃꯒ ꯂꯩꯔꯤꯕꯗꯨ ꯎꯔꯤ꯫ "ꯑꯦ, ꯀꯔꯤꯅꯣ? ꯏꯅꯥꯎꯇꯣꯟ, ꯏꯅꯥꯎꯇꯣꯟ, ꯅꯪ ꯊꯨꯅ ꯑꯝꯇ ꯆꯪꯉꯛꯑꯣ꯫ ꯅꯪ ꯈꯨꯗꯣꯡꯊꯤꯕ ꯁꯣꯏꯗꯅ ꯇꯥꯕ ꯇꯥꯔꯤꯅꯦ꯫ ꯆꯪꯉꯛꯑꯣ꯫" ꯑꯁꯨꯝꯅ ꯁꯝꯖꯥꯏꯅ ꯃꯈꯨꯠ ꯑꯗꯨ ꯊꯤꯜꯂꯒ ꯀꯧꯁꯤꯜꯂꯛꯂꯕꯗ ꯃꯍꯥꯛꯀꯤ ꯃꯅꯥꯎꯇꯣꯟ ꯆꯤꯡꯈꯩ ꯉꯥꯟꯕꯗꯨꯁꯨ ꯄꯥꯈꯠꯄ ꯑꯀꯤꯕꯒ ꯂꯣꯏꯅꯅ ꯍꯥꯊꯨ ꯍꯥꯊꯨ ꯄꯔꯞ ꯄꯔꯞ ꯆꯦꯟꯁꯤꯟꯈ꯭ꯔꯦ ꯃꯥꯡꯒꯣꯜ ꯇꯝꯅ꯫ "ꯀꯔꯤꯅꯣ ꯇꯥꯗ, ꯇꯥꯗꯅ ꯀꯧꯔꯤꯕꯗꯨꯕꯣ? ꯑꯁ, ꯑꯩꯅꯒ ꯈꯔ ꯀꯤꯕꯅꯤ, ꯇꯥꯗꯅ ꯑꯍꯟꯅꯤ ꯈꯔ ꯀꯤꯔꯣꯏꯗ꯭ꯔꯥ ꯍꯥꯏꯔꯒ꯫" ꯁꯝꯖꯥꯏꯅ, "ꯉꯥꯏꯈꯣ, ꯀꯩꯅꯣ ꯑꯩꯈꯣꯏꯒꯤ ꯄꯥꯕꯒꯤ ꯃꯃꯥꯡꯗ ꯐꯤꯉꯧ ꯁꯦꯠꯄ ꯑꯃ ꯂꯩꯔꯤꯕꯁꯤ, ꯃꯃꯤ ꯁꯥꯃꯤ ꯑꯣꯏꯅ ꯂꯩꯔꯤꯕꯁꯤ ꯅꯪ ꯎꯕ꯭ꯔꯥ ꯌꯦꯡꯉꯨ꯫" ꯆꯤꯡꯈꯩ ꯉꯥꯟꯕꯗꯨꯁꯨ ꯃꯃꯥꯏ ꯑꯗꯨ ꯂꯩꯊꯣꯛꯇꯨꯅ ꯌꯦꯡꯂꯛꯄꯗ ꯎꯔꯤ꯫ ꯃꯗꯨ ꯎꯕꯗ ꯇꯨ ꯈ꯭ꯌꯥꯎ ꯆꯣꯡꯏ꯫ "ꯑꯦ, ꯀꯔꯤ ꯃꯇꯧꯅꯣ ꯁꯤꯗꯤ? ꯉꯁꯥꯏꯗꯒꯤ ꯄꯥꯕꯒꯤ ꯃꯅꯥꯛꯇ ꯂꯦꯞꯂꯝꯕ ꯑꯩ ꯐꯥꯎꯕ ꯎꯗꯦꯅꯦ꯫ ꯑꯗꯨꯒ ꯁꯤꯗꯒꯤ ꯌꯦꯡꯕꯗꯗꯤ ꯏꯉꯥꯟ ꯉꯥꯟꯅ ꯎꯏꯕ꯫ ꯃꯁꯤꯗꯤ ꯇꯥꯗ, ꯆꯪꯉꯁꯤ ꯂꯥꯛꯑꯣ꯫ ꯄꯥꯕꯅ ꯄꯥꯕꯒꯤ ꯊꯣꯛꯄ, ꯑꯩ ꯉꯝꯃꯔꯣꯏꯀꯣ꯫ ꯃꯁꯥꯅ ꯇꯧꯖꯕꯒꯤ ꯃꯁꯥꯅ ꯐꯪꯖꯕꯅꯤ꯫ ꯑꯩꯗꯤ ꯈꯪꯗꯦ ꯇꯥꯗ, ꯑꯩ ꯆꯪꯉꯤ, ꯑꯩ ꯆꯪꯉꯤ꯫" ꯑꯁꯨꯝꯅ ꯍꯥꯏꯔꯝꯂꯒ ꯃꯅꯥꯎꯇꯣꯟ ꯑꯗꯨ ꯀꯤꯒꯟꯈꯤꯗ꯭ꯔꯕ ꯑꯗꯣ ꯏꯃꯨꯡꯗ ꯄ꯭ꯔꯞ ꯄ꯭ꯔꯞ ꯈꯣꯡꯊꯥꯡ ꯊꯨꯅ ꯊꯥꯡꯗꯨꯅ ꯆꯪꯁꯤꯟꯈ꯭ꯔꯦ꯫ ꯁꯝꯖꯥꯏꯗꯤ ꯃꯄꯥ ꯀꯧꯕꯅꯤꯅ ꯑꯃꯨꯛꯁꯨ ꯊꯥꯗꯣꯛꯄ ꯉꯝꯖꯗꯦ꯫ ꯑꯀꯤꯕ ꯁꯛꯐꯝ ꯄꯨꯔꯕ ꯃꯄꯥꯒꯤ ꯃꯃꯥꯡꯗ ꯐꯝꯂꯤꯕꯗꯨꯗ ꯃꯃꯤꯠ ꯀꯨꯞꯇꯅ ꯌꯦꯡꯉꯤ꯫ ꯑꯁꯨꯝꯅ ꯂꯩꯔꯤꯉꯩꯗ ꯃꯈꯣꯏꯒꯤ ꯌꯨꯝꯒꯤ ꯑꯀꯣꯏꯕꯗ ꯀꯔꯤꯒꯨꯝꯕ ꯌꯥꯝꯅ ꯅꯝꯊꯤꯕ ꯍꯤꯡꯒꯥꯏ ꯃꯅꯝ ꯑꯣꯏ ꯀꯩ ꯑꯣꯏ ꯇꯧꯕ ꯑꯃ ꯅꯝꯂꯛꯂꯝꯃꯤ꯫ ꯊꯪꯅꯕ ꯃꯤꯀꯨꯞꯇ ꯃꯈꯣꯏꯒꯤ ꯁꯨꯃꯥꯡ ꯃꯇꯣꯜ ꯑꯁꯤꯗ ꯃꯤ ꯁꯤꯕꯗ ꯈꯟꯕ ꯁꯟꯗ꯭ꯋꯥꯗꯣ ꯀꯣꯏꯄꯥꯏ ꯀꯣꯏꯄꯥꯏ ꯄꯥꯏꯔꯛꯂꯝꯃꯤ꯫ ꯃꯗꯨ ꯎꯕꯗ ꯁꯝꯖꯥꯏ ꯃꯁꯥꯗꯨ ꯇꯨ ꯆꯨꯡ ꯈꯥꯡꯕ ꯂꯥꯛꯄ ꯉꯝꯗꯕꯅ ꯏꯃꯨꯡ ꯇꯝꯅ ꯃꯍꯥꯛꯁꯨ ꯆꯪꯁꯤꯟꯈ꯭ꯔꯦ꯫ ꯑꯗꯨꯒ ꯊꯣꯡꯒꯤ ꯄꯣꯔꯣꯟ ꯑꯗꯣ ꯁꯦꯠꯅ ꯂꯣꯟꯁꯤꯟ ꯇꯨꯃꯤꯟꯅ ꯂꯩꯖꯔꯝꯃꯤ꯫ ꯀꯔꯤꯅꯣ ꯑꯩꯅ ꯍꯧꯖꯤꯛꯇ ꯎꯈꯤꯕꯗꯨꯕꯨ? ꯏꯅꯥꯎꯇꯣꯟ, ꯏꯅꯥꯎꯇꯣꯟ, ꯅꯪꯕꯨ ꯑꯃꯨꯛꯇ ꯂꯥꯎꯅꯦ꯫ ꯅꯪ ꯇꯨꯝꯕ ꯆꯪꯈ꯭ꯔꯕ꯭ꯔꯅꯤ? ꯏꯅꯥꯎꯇꯣꯟ, ꯏꯅꯥꯎꯇꯣꯟ꯫ ꯑꯁꯨꯝꯅ ꯀꯟꯅ ꯀꯟꯅ ꯀꯧꯔꯛꯄꯗꯒꯤ ꯃꯧ ꯑꯅꯤ ꯑꯗꯨꯁꯨ ꯃꯤꯀꯞ ꯊꯣꯛꯂꯤ꯫ ꯃꯅꯥꯎ ꯅꯤꯄꯥ ꯑꯇꯣꯟꯕꯗꯨꯗꯤ ꯃꯁꯥꯗꯨ ꯊꯛ ꯊꯛ ꯅꯤꯛꯂꯒ ꯐꯃꯨꯡꯗ ꯀꯥꯈꯠꯂꯒ ꯑꯗꯨꯃꯛ ꯍꯤꯞꯄꯒ ꯂꯩꯈ꯭ꯔꯤ, ꯐꯩꯖꯨꯞ ꯁꯨꯞꯆꯤꯜꯂꯒ꯫ ꯀꯤꯒꯟꯈꯤꯗ꯭ꯔꯕ ꯆꯤꯡꯈꯩ ꯉꯥꯟꯕꯗꯣ ꯉꯁꯤꯗꯤ ꯀꯔꯤꯒꯨꯝꯕ ꯑꯃ ꯇꯧꯈ꯭ꯔꯤ, ꯃꯁꯥꯗ ꯂꯥꯏꯒꯤ ꯁꯃꯤꯟ ꯐꯪꯕꯅ꯫ ꯃꯇꯝ ꯑꯁꯤꯃꯛꯇꯗ ꯃꯧ ꯑꯅꯤ ꯑꯗꯨ ꯊꯣꯔꯛꯂꯕꯗ ꯁꯝꯖꯥꯏꯗꯨꯁꯨ ꯃꯁꯥꯗ ꯄꯥꯈꯠꯂꯝꯕꯗꯨ ꯈꯔ ꯐꯩ꯫ ꯃꯅꯥꯎ ꯅꯨꯄꯤ ꯑꯗꯨꯅ, "ꯏꯇꯩ, ꯀꯔꯤꯅꯣ ꯏꯇꯩꯅ ꯇꯧꯕꯤꯔꯤꯕꯗꯨꯕꯣ?" ꯅꯅꯥꯎ ꯅꯤꯄꯥ ꯑꯗꯨꯁꯨ ꯑꯀꯤꯕꯒ ꯂꯣꯏꯅꯅ ꯃꯁꯥ ꯑꯗꯨ ꯐꯃꯨꯡꯗ ꯅꯤꯛꯇꯨꯅ ꯇꯨꯝꯍꯧꯔꯤ꯫ "ꯀꯔꯤꯅꯣ ꯏꯇꯩꯅ ꯇꯧꯕꯤꯔꯤꯕꯁꯤꯕꯣ?" ꯁꯝꯖꯥꯏ ꯑꯗꯣ ꯋꯥ ꯑꯗꯣ ꯉꯥꯡꯕ ꯉꯝꯕꯣꯏ ꯉꯝꯗꯕꯣꯏ ꯊꯛ ꯊꯛ ꯅꯤꯛꯂꯒ, "ꯅꯈꯣꯏ ꯋꯥ ꯑꯗꯣ ꯇꯞꯅ ꯉꯥꯡꯉꯨ, ꯀꯟꯅ ꯉꯥꯡꯒꯅꯨ꯫ ꯃꯄꯥꯜꯗ ꯀꯔꯤꯒꯨꯝꯕ ꯃꯍꯧꯁꯥ ꯅꯠꯇꯕ ꯐꯤꯕꯝ ꯑꯃ ꯑꯣꯏꯍꯧꯔꯤ꯫ ꯄꯥꯕꯁꯨ ꯃꯄꯥꯜꯗ ꯂꯩꯍꯧꯏ꯫ ꯏꯅꯥꯎꯇꯣꯟ ꯑꯩꯈꯣꯏ ꯑꯅꯤ ꯄꯥꯕꯕꯨ ꯀꯧꯁꯟꯕ ꯊꯣꯛꯂꯨꯕꯅꯤ꯫ ꯑꯗꯨꯕꯨ ꯁꯤꯔꯕ ꯃꯤꯑꯣꯏꯕꯒꯤ ꯊꯋꯥꯏ ꯃꯤꯔꯦꯜ ꯑꯃ ꯂꯩꯍꯧꯔꯤ꯫ ꯑꯗꯨꯒ ꯃꯤ ꯁꯤꯕꯗ ꯈꯟꯕ ꯆꯟꯗ ꯋꯥ ꯑꯗꯨꯁꯨ ꯁꯨꯃꯥꯡ ꯃꯇꯣꯜ ꯑꯗꯨꯗ ꯀꯣꯏꯄꯥꯏ ꯀꯣꯏꯄꯥꯏ ꯄꯥꯏꯔꯒ ꯂꯩꯍꯧꯔꯕꯅꯤ꯫ ꯑꯩ ꯅꯈꯣꯏ ꯊꯣꯡ ꯍꯥꯡꯗꯣꯛꯂꯒ ꯊꯣꯛꯈꯤꯕ ꯌꯥꯔꯣꯏꯀꯣ꯫ ꯆꯪꯉꯨ, ꯆꯪꯉꯨ꯫ ꯄꯥꯕꯅ ꯄꯥꯕꯒꯤ ꯊꯣꯛꯄꯅꯤ꯫ ꯃꯍꯥꯛ ꯁꯤꯗꯤ ꯁꯤꯔꯣꯏꯗꯅ꯫" ꯑꯁꯨꯝꯅ ꯍꯥꯏꯔꯒ ꯁꯝꯖꯥꯏꯅ ꯃꯧ ꯑꯅꯤ ꯑꯗꯨꯕꯨ ꯊꯦꯝꯖꯤꯟꯕꯤꯔꯒ ꯃꯥꯒꯤ ꯃꯥꯒꯤ ꯀꯥꯗ ꯆꯪꯅꯈꯤꯔꯝꯃꯤ꯫ ꯃꯧ ꯑꯅꯤ ꯑꯗꯨꯁꯨ ꯅꯨꯄꯤꯒ ꯑꯣꯏꯕꯅꯤ, ꯃꯁꯥꯗꯨ ꯊꯛ ꯊꯛ ꯅꯤꯛꯈ꯭ꯔꯦ꯫ ꯋꯥ ꯉꯥꯡꯕ ꯉꯝꯖꯗꯦ꯫ ꯃꯃꯤꯠ ꯑꯗꯨ ꯀꯣꯏꯔꯨꯞ ꯀꯣꯏꯔꯨꯞ ꯌꯦꯡꯂꯝꯃꯒ ꯑꯗꯨꯃꯛ ꯐꯃꯨꯡꯗ ꯆꯪꯈꯤꯔꯝꯃꯤ꯫ ꯁꯝꯖꯥꯏ ꯑꯗꯨꯁꯨ ꯃꯍꯥꯛꯀꯤ ꯀꯥꯗ ꯆꯪꯉꯛꯏ꯫ ꯐꯃꯨꯡ ꯑꯗꯨꯗ ꯂꯣꯡꯅ ꯍꯤꯞꯄꯤ꯫ ꯉꯥꯏꯍꯥꯛꯇꯤ ꯇꯨꯃꯤꯟꯅ ꯂꯩ꯫ ꯃꯄꯥ ꯑꯗꯨ ꯑꯃꯨꯛ ꯊꯣꯡ ꯊꯤꯜꯂꯛꯄ꯭ꯔꯥ ꯍꯥꯏꯕꯒꯤ ꯋꯥꯈꯜꯅꯤ ꯃꯍꯥꯛꯅ ꯈꯟꯖꯔꯤꯕꯁꯤ꯫ ꯄꯨꯡꯖꯥ ꯈꯔꯒꯤ ꯃꯇꯨꯡ, ꯅꯣꯡꯉꯥꯜꯂꯝꯗꯥꯏꯒꯤ ꯄꯨꯡ 3ꯒ ꯇꯥꯔꯛꯄ ꯃꯇꯝ ꯑꯁꯤꯃꯛꯇꯗ ꯃꯈꯣꯏꯒꯤ ꯃꯃꯥꯡ ꯊꯣꯡ ꯑꯗꯣ ꯁꯥꯐꯨ ꯀꯟꯅ ꯀꯟꯅ ꯈꯨꯠ ꯑꯃꯅ ꯊꯥꯔꯛꯄꯒꯨꯝ ꯕꯣꯞ ꯕꯣꯞ ꯂꯥꯎꯕ ꯃꯈꯣꯜ ꯑꯃ ꯇꯥꯔꯛꯂꯝꯃꯤ꯫ ꯃꯤꯑꯣꯏꯕꯒꯤ ꯈꯣꯟꯖꯦꯜꯗꯤ ꯑꯃꯠꯇ ꯇꯥꯗꯦ꯫ ꯁꯝꯖꯥꯏ ꯑꯗꯣ ꯎꯏꯔꯨꯝ ꯎꯏꯔꯨꯝ ꯇꯧꯔꯝꯕꯅꯤ꯫ ꯃꯃꯤꯠ ꯑꯗꯨ ꯈꯪꯁꯤꯡ ꯁꯤꯡꯂꯒ ꯊꯣꯡ ꯑꯗꯣꯝꯗ ꯌꯦꯡꯊꯣꯔꯛꯑꯝꯃꯤ꯫ ꯀꯔꯤꯅꯣꯗ ꯊꯣꯡ ꯑꯁꯤꯗꯕꯨ ꯀꯟꯅ ꯀꯟꯅ ꯊꯥꯖꯤꯜꯂꯛꯂꯤꯕꯁꯤꯕꯨ? ꯏꯅꯥꯎꯇꯣꯟꯕꯨ ꯃꯄꯥꯟꯗ ꯊꯣꯛꯈꯤꯕ ꯖꯥꯠꯂꯅꯤ? ꯑꯁ, ꯑꯩꯗꯤ ꯀꯥꯎꯕꯨ ꯀꯥꯎꯔꯨꯔꯦ ꯉꯁꯥꯏꯒꯤ ꯊꯧꯗꯣꯛ ꯑꯗꯨꯗ ꯃꯈꯣꯏ ꯀꯅꯥ ꯑꯃꯠꯇ ꯃꯄꯥꯜ ꯊꯣꯛꯂꯝꯒꯗꯕ ꯅꯠꯇꯦ꯫ ꯑꯗꯨꯒ ꯀꯅꯥꯅꯣ ꯊꯣꯡ ꯊꯤꯜꯂꯛꯂꯤꯕꯁꯤꯕꯣ? ꯑꯩꯕꯨ ꯊꯣꯛꯑꯒ ꯌꯦꯡꯉꯨꯁꯤꯔꯅꯤ꯫ ꯍꯩꯁ, ꯌꯥꯕ ꯅꯠꯇꯦ꯫ ꯅꯣꯡ ꯉꯥꯟꯕ ꯐꯥꯎꯕꯗꯤ ꯈꯥꯡꯂꯒꯦ꯫ ꯑꯁꯨꯝꯅ ꯃꯆꯥꯅꯤꯄꯥ ꯁꯝꯖꯥꯌꯥꯗꯁꯨ ꯊꯣꯡ ꯊꯤꯜꯂꯛꯂꯤꯕꯗꯨ ꯀꯔꯤꯃꯠꯇ ꯈꯪꯖꯅꯗꯕ ꯁꯥꯗꯨꯅ ꯑꯗꯨꯃꯛ ꯅꯣꯡ ꯉꯥꯟꯕ ꯉꯥꯏꯅ ꯂꯩꯈ꯭ꯔꯦ꯫ ꯇꯁꯦꯡꯅꯃꯛꯇꯤ ꯊꯣꯡ ꯊꯤꯜꯂꯛꯂꯤꯕꯗꯨ ꯑꯉꯥꯎꯕ ꯑꯃꯒꯨꯝ ꯇꯧꯔꯕ ꯑꯄꯨꯅꯕ ꯑꯃꯅ ꯄꯨꯔꯕ ꯇꯣꯂꯟ ꯑꯗꯨꯅꯤ꯫ ꯏꯪꯕꯅ ꯃꯁꯥꯗꯁꯨ ꯅꯣꯡꯉꯥꯜꯂꯝꯗꯥꯏꯒꯤ ꯊꯛ ꯊꯛ ꯅꯤꯛꯏ꯫ ꯊꯣꯡ ꯑꯗꯨꯗ ꯍꯟꯖꯤꯟ ꯍꯟꯖꯤꯟ ꯊꯤꯜꯂꯤ꯫ ꯑꯗꯨ ꯃꯍꯥꯛꯀꯤ ꯃꯑꯣꯡ ꯑꯗꯨꯗ ꯃꯆꯥꯅꯤꯄꯥ ꯑꯗꯨꯁꯨ ꯀꯤꯔꯗꯨꯅ ꯊꯣꯡ ꯑꯗꯨ ꯍꯥꯡꯗꯣꯔꯛꯈꯤꯔꯦ꯫ ꯃꯇꯝꯅ ꯍꯧꯖꯤꯟꯈꯤꯕꯅ ꯍꯧꯖꯤꯛꯇꯤ ꯅꯣꯡ ꯑꯗꯨꯁꯨ ꯃꯄꯨꯡ ꯐꯥꯅ ꯉꯥꯜꯂꯤ꯫ ꯃꯈꯣꯏꯒꯤ ꯏꯃꯨꯡꯒꯤ ꯃꯤꯑꯣꯏꯁꯤꯡ ꯑꯗꯨ ꯅꯣꯡ ꯉꯥꯜꯂ ꯐꯥꯎꯕ ꯍꯧꯒꯠꯅꯔꯛꯇꯦ꯫ ꯌꯥꯍꯧ ꯈꯔ ꯊꯦꯡꯉꯤ꯫ ꯃꯇꯝ ꯑꯁꯤꯃꯛꯇꯗ ꯃꯈꯣꯏꯒꯤ ꯂꯩꯀꯥꯏꯒꯤ ꯑꯉꯧꯕꯤ ꯑꯗꯨ ꯄꯔꯞ ꯄꯔꯞ ꯇꯣꯜꯍꯟ ꯍꯣꯏꯒꯤ ꯃꯌꯨꯝꯗ ꯆꯪꯉꯛꯏ꯫ ꯇꯣꯜꯍꯟꯗ ꯊꯣꯡꯖꯤꯜ ꯄꯥꯜ ꯑꯗꯨꯗ ꯃꯁꯥꯗꯨ ꯆꯞꯇꯤꯡ ꯇꯤꯡ ꯂꯣꯡꯈ꯭ꯔꯥꯛ ꯂꯣꯡꯅ ꯇꯥꯔꯒ ꯂꯩꯔꯝꯂꯤꯕꯗꯨ ꯎꯔꯤ꯫ ꯃꯗꯨ ꯎꯕꯗ ꯑꯉꯧꯕꯤ ꯃꯈꯣꯜ ꯑꯗꯨ ꯍꯧꯅ ꯂꯥꯎꯔꯛꯂꯝꯃꯤ꯫ "ꯃꯤ ꯁꯤꯔꯦ, ꯃꯤ ꯁꯤꯔꯦ!" ꯑꯁꯤꯅꯤ ꯃꯍꯥꯛꯅ ꯂꯥꯎꯔꯤꯕꯁꯤ꯫ ꯃꯈꯣꯜ ꯑꯗꯨ ꯇꯥꯕꯗ ꯁꯝꯖꯥꯏ, ꯆꯤꯡꯈꯩ ꯉꯥꯟꯕ ꯑꯃꯗꯤ ꯃꯧ ꯑꯅꯤ ꯑꯗꯨꯁꯨ ꯍꯧꯒꯠꯂꯛꯂꯤ꯫ ꯊꯣꯡ ꯑꯗꯨ ꯍꯥꯡꯗꯣꯔꯛꯄꯗ ꯃꯄꯥꯒꯤ ꯃꯑꯣꯡ ꯑꯗꯨ ꯎꯔꯤ꯫ ꯃꯆꯤꯜ ꯃꯌꯥ ꯑꯗꯨ ꯃꯨꯁꯤꯟ ꯃꯨꯁꯤꯟ, ꯃꯃꯥꯏ ꯑꯗꯨ ꯏꯍꯥ ꯍꯥꯒꯠꯇꯨꯅ ꯆꯞꯇꯤꯡ ꯇꯤꯡꯂꯒ ꯃꯐꯤ ꯐꯨꯔꯤꯠꯁꯨ ꯌꯥꯎꯗꯦ, ꯂꯣꯡꯈ꯭ꯔꯥꯛ ꯂꯣꯡꯅ ꯂꯩꯔꯝꯂꯤꯕꯗꯣ꯫ ꯃꯗꯨ ꯎꯕꯗ ꯁꯝꯖꯥꯏ ꯑꯗꯨꯗꯤ ꯃꯥꯡꯂꯦ ꯃꯥꯡꯂꯦ ꯍꯥꯏꯗꯅ ꯃꯊꯕꯥꯛ ꯌꯩꯗꯨꯅ ꯀꯞꯄꯤ꯫ ꯑꯗꯨꯒ ꯃꯄꯥꯒꯤ ꯃꯅꯥꯛꯇ ꯆꯪꯁꯤꯟ ꯁꯣꯔ ꯍꯣꯜꯂꯤꯕ꯭ꯔꯥ, ꯃꯤꯍꯨꯜ ꯆꯣꯡꯂꯤꯕ꯭ꯔꯥ ꯍꯥꯏꯗꯅ ꯌꯦꯡꯉꯤ꯫ ꯑꯗꯨꯕꯨ ꯂꯥꯏꯕꯛ ꯐꯕꯗꯤ ꯃꯤꯍꯨꯜ ꯑꯗꯨꯗꯤ ꯆꯣꯡꯉꯤ, ꯁꯣꯔ ꯑꯗꯨꯁꯨ ꯈꯔꯞ ꯈꯔꯞ ꯆꯤꯡꯗꯨꯅ ꯂꯩꯔꯝꯃꯤ꯫ ꯃꯄꯥ ꯑꯗꯨꯕꯨ ꯏꯃꯨꯡꯗ ꯊꯥꯡꯖꯤꯟ ꯐꯃꯨꯡꯗ ꯍꯤꯞꯍꯜꯂꯤ꯫ ꯏꯪꯂꯨꯕꯒꯤꯅꯤ ꯍꯥꯏꯕꯗꯨ ꯈꯪꯕꯅ ꯐꯤ ꯑꯊꯥꯕ ꯐꯩꯖꯨꯞ ꯑꯊꯥꯕꯅ ꯁꯨꯞꯆꯤꯟꯈ꯭ꯔꯦ꯫ ꯉꯔꯥꯡ ꯊꯣꯛꯈꯤꯕꯗꯨꯗꯤ ꯇꯣꯜꯍꯟ ꯑꯁꯤ ꯃꯐꯤ ꯐꯨꯔꯤꯠ ꯑꯊꯥꯕ ꯑꯃ ꯂꯤꯠꯂꯒ ꯊꯣꯛꯈꯤꯕꯅꯤ꯫ ꯑꯗꯨꯒ ꯉꯁꯤ ꯇꯧꯔꯝꯂꯤꯕꯁꯤꯅ ꯀꯔꯤ ꯇꯧꯔꯤꯕꯅꯣ ꯍꯥꯏꯕꯗꯨ ꯈꯪꯗꯦ꯫ ꯑꯁꯨꯝ ꯇꯧꯅ ꯃꯈꯣꯏꯒꯤ ꯏꯃꯨꯡꯒꯤ ꯃꯤꯑꯣꯏꯁꯤꯡ ꯑꯗꯨꯅ ꯃꯄꯥ ꯇꯣꯜꯍꯟ ꯑꯗꯨꯕꯨ ꯃꯁꯥꯗꯨ ꯐꯒꯠꯅꯕꯒꯤꯗꯃꯛ ꯂꯥꯏꯀꯠꯅꯔꯝꯃꯤ꯫ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ? ꯂꯩꯈꯤꯗ꯭ꯔꯕ ꯇꯣꯃꯥꯜꯒꯤ ꯃꯌꯨꯝꯗꯅꯤ꯫ ꯂꯩꯔꯥꯡ ꯑꯗꯨꯁꯨ ꯍꯧꯖꯤꯛ ꯐꯥꯎꯕ ꯑꯉꯥꯎꯕꯤ ꯑꯃꯒꯨꯝ ꯑꯗꯨꯃꯛ ꯇꯧꯔꯤ꯫ ꯋꯥꯈꯜ ꯇꯥꯖꯗꯦ꯫ ꯑꯗꯨꯕꯨ ꯑꯁꯤꯐꯝ ꯑꯣꯏꯕꯅꯤꯅ ꯂꯥꯟꯅ ꯊꯧꯔꯝ ꯂꯣꯏꯗ꯭ꯔꯤ ꯐꯥꯎꯕꯗꯤ ꯃꯤꯑꯣꯏ ꯀꯌꯥꯗꯤ ꯂꯦꯞꯄ ꯂꯩꯇꯅ ꯑꯗꯨꯃꯛ ꯇꯤꯜꯂꯔꯝꯃꯤ꯫ ꯑꯉꯥꯎꯕꯤꯒꯨꯝ ꯑꯣꯏꯔꯕ ꯂꯩꯔꯥꯡ ꯑꯗꯨꯕꯨ ꯃꯈꯣꯏꯒꯤ ꯂꯩꯀꯥꯏꯒꯤ ꯃꯧ ꯅꯍꯥ ꯈꯔ ꯑꯃꯅ ꯑꯗꯨꯃꯛ ꯑꯌꯨꯛ ꯅꯨꯡꯊꯤꯜ ꯅꯥꯏꯗꯅ ꯁꯦꯟꯅꯕꯤꯔꯝꯃꯤ꯫ ꯂꯥꯟꯅ ꯊꯧꯔꯝ ꯑꯁꯤꯕꯨ ꯂꯣꯏꯔꯕꯗꯤ ꯑꯉꯥꯎꯕꯤ ꯑꯣꯏꯗꯨꯅ ꯑꯗꯨꯃꯛ ꯁꯦꯟꯅꯕꯤꯅꯕ ꯃꯤ ꯂꯩꯇꯅ ꯂꯩꯔꯛ ꯈꯨꯜꯂꯛꯇ ꯑꯗꯨꯃꯛ ꯀꯣꯏꯆꯠ ꯆꯠ ꯀꯣꯏꯉꯥꯎ ꯉꯥꯎ ꯂꯩꯔꯒꯗꯕꯤ ꯂꯩꯔꯥꯡꯅꯤ꯫ ꯃꯔꯥꯏꯕꯛ ꯑꯣꯟꯊꯣꯛꯅ ꯊꯤꯈ꯭ꯔꯕꯤ ꯍꯥꯏꯕꯗꯨ ꯑꯣꯏꯔꯤ꯫ ꯃꯔꯥꯜ ꯂꯩꯇꯕꯤ ꯃꯍꯥꯛ ꯑꯗꯨ ꯉꯁꯤꯗꯤ ꯃꯔꯥꯜꯅ ꯃꯄꯣꯠ ꯐꯥꯔꯕ ꯃꯤꯑꯣꯏ ꯑꯃꯒꯨꯝ ꯁꯛꯂꯣꯟ ꯂꯥꯡꯂꯔꯤ꯫ ꯃꯈꯣꯏꯒꯤ ꯂꯩꯀꯥꯏꯒꯤ ꯅꯨꯄꯤꯁꯤꯡ ꯑꯗꯨꯁꯨ ꯀꯞꯅꯔꯤ꯫ ꯉꯁꯤꯒꯤ ꯂꯩꯔꯥꯡꯒꯤ ꯃꯇꯧ ꯑꯁꯤꯗ ꯂꯩꯔꯥꯡ ꯑꯗꯨ ꯋꯥꯈꯜ ꯆꯣꯏꯔꯕꯁꯨ ꯃꯆꯥꯅꯤꯄꯥꯗꯨꯕꯨ ꯀꯧ ꯀꯧꯗꯨꯅ ꯑꯃꯨꯛ ꯑꯃꯨꯛꯁꯨ ꯀꯞꯄꯤ, ꯑꯗꯨꯒ ꯑꯃꯨꯛ ꯑꯃꯨꯛꯁꯨ, "ꯁꯤꯈ꯭ꯔꯣ, ꯅꯍꯥꯛꯄꯨ ꯁꯤꯈ꯭ꯔꯣ, ꯌꯨꯝ ꯑꯁꯤꯗ ꯍꯜꯂꯛꯂꯒꯅꯨ꯫ ꯑꯩꯅ ꯑꯁꯨꯛ ꯌꯥꯝꯅ ꯁꯣꯜꯂꯁꯤ ꯐꯥꯎꯕ ꯌꯨꯝꯒꯤ ꯃꯧ ꯑꯃ ꯐꯥꯎꯕ ꯍꯧꯖꯤꯛ ꯐꯥꯎꯕ ꯊꯤꯔꯤ꯫" ꯋꯥꯍꯩ ꯀꯌꯥꯁꯤ ꯍꯥꯏ, ꯃꯀꯣꯛ ꯃꯃꯩꯗꯤ ꯁꯝꯅꯗ ꯁꯥꯎꯅ ꯁꯥꯎꯅ ꯉꯥꯡꯂꯤ꯫ ꯃꯑꯣꯡꯁꯤꯡ ꯑꯁꯤ ꯎꯕꯗ ꯂꯩꯀꯥꯏꯒꯤ ꯃꯤꯑꯣꯏꯁꯤꯡ ꯑꯗꯨꯁꯨ ꯀꯞꯅꯗꯕ ꯌꯥꯎꯗꯦ꯫ ꯃꯃꯧ ꯄꯨꯁꯤꯜꯂꯛꯂꯕꯗꯤ ꯍꯥꯏꯗꯅ ꯋꯥꯈꯜꯅ ꯃꯪꯗꯨꯅ ꯂꯩꯖꯔꯤꯉꯩ, ꯃꯍꯥꯛꯀꯤ ꯅꯥꯏꯇꯣꯝ ꯄꯣꯛꯆꯕ ꯃꯆꯥꯅꯤꯄꯥ ꯑꯁꯤꯅ ꯃꯃꯥꯒꯤ ꯃꯊꯥꯗꯒꯤ ꯆꯦꯠꯅ ꯃꯨꯟꯈ꯭ꯔꯕꯗ ꯀꯔꯝꯕ ꯃꯃꯥ ꯑꯣꯏꯕꯤꯅꯗꯤ ꯈꯥꯡꯕ ꯉꯝꯒꯅꯤ ꯑꯃꯗꯤ ꯀꯔꯝꯕ ꯃꯤꯑꯣꯏꯅꯗꯤ ꯌꯦꯡꯕ ꯉꯝꯒꯅꯤ? ꯃꯗꯨꯅꯤ ꯉꯁꯤ ꯂꯩꯔꯥꯡꯒꯤ ꯃꯊꯛꯇ ꯊꯣꯛꯂꯤꯕ ꯑꯋꯥꯕ ꯑꯁꯤ꯫ ꯇꯧꯔꯤꯕ ꯄꯨꯝꯕꯁꯤ ꯂꯩꯀꯥꯏ ꯃꯤꯌꯥꯝ ꯑꯗꯨꯁꯨ ꯅꯤꯟꯕꯨ ꯅꯤꯟꯕꯨ ꯉꯥꯡꯅꯔꯛꯄꯗꯒꯤ ꯍꯧꯖꯤꯛꯇꯤ ꯈꯪꯅꯔꯛꯂꯝꯃꯤ꯫ ꯄꯨꯝꯅꯃꯛ ꯑꯁꯤ ꯃꯈꯣꯏꯒꯤ ꯈꯨꯜ ꯑꯁꯤꯗ ꯂꯩꯕ ꯇꯣꯜꯍꯟ ꯀꯧꯕ ꯂꯥꯏ ꯁꯥꯟꯅꯕ ꯑꯍꯜ ꯑꯗꯨꯅ ꯊꯣꯛꯍꯟꯕꯅꯤ꯫ ꯃꯍꯥꯛꯅ ꯂꯥꯏ ꯊꯥꯖꯤꯟꯗꯅ ꯇꯣꯃꯥꯜ ꯑꯁꯤꯕꯨ ꯁꯣꯔ ꯁꯠꯄꯅꯤ, ꯅꯝꯗꯨꯅ ꯍꯥꯠꯈꯤꯕꯅꯤ ꯍꯥꯏꯕꯁꯤ ꯃꯌꯥꯝ ꯑꯃꯒ ꯑꯃꯒ ꯋꯥꯔꯤ ꯃꯊꯪ ꯃꯊꯪ ꯁꯥꯟꯅꯔꯛꯏ꯫ ꯉꯁꯤꯗꯤ ꯇꯤꯜꯂꯤꯔꯤꯕ ꯃꯤꯌꯥꯝ ꯑꯗꯣ ꯈꯖꯤꯛ ꯈꯖꯤꯛꯇꯒꯤ ꯃꯩꯔꯤꯛꯄꯤꯗꯒꯤ ꯃꯩꯖꯥꯎ ꯑꯃ ꯑꯣꯟꯕ ꯍꯥꯏꯕꯗꯨ ꯑꯣꯏꯔꯛꯀꯗꯧꯔꯤ꯫ ꯈꯨꯟꯖꯥ ꯃꯤꯌꯥꯝꯁꯤꯅ ꯀꯔꯤꯒꯨꯝꯕ ꯁꯥꯎꯔꯛꯂꯕꯗꯤ ꯇꯣꯜꯍꯟ ꯍꯣꯏꯒꯤ ꯏꯃꯨꯡ ꯃꯅꯨꯡ ꯑꯁꯤ ꯈꯨꯜ ꯑꯁꯤꯗꯒꯤ ꯇꯥꯟꯊꯣꯛꯈꯤꯕ ꯍꯥꯏꯕꯁꯤꯃꯗꯤ ꯃꯁꯥꯅ ꯇꯥꯔꯛꯀꯗꯧꯔꯤꯕꯅꯤ꯫ ꯃꯗꯨꯒꯤ ꯈꯣꯡꯐꯝ ꯑꯗꯨꯗꯤ ꯍꯧꯖꯤꯛ ꯐꯥꯎꯕꯒꯤ ꯑꯣꯏꯅ ꯂꯦꯞꯇ꯭ꯔꯤ꯫ ꯑꯗꯨꯕꯨ ꯂꯩꯔꯥꯡꯒꯤ ꯃꯑꯣꯡ ꯑꯁꯤ ꯎꯕꯗ ꯃꯈꯣꯏꯒꯤ ꯑꯁꯤꯐꯝ ꯑꯁꯤꯗ ꯇꯤꯜꯂꯤꯔꯤꯕ ꯃꯤꯌꯥꯝ ꯑꯗꯨꯗꯤ ꯃꯩꯆꯥꯛ ꯍꯥꯞꯀꯠꯄꯒꯨꯝ ꯑꯣꯏꯅ ꯊꯣꯛꯏ꯫ ꯅꯥꯀꯜ ꯑꯃꯔꯣꯝꯗꯅ ꯑꯃꯨꯔꯦꯡ ꯑꯗꯨꯅꯤ ꯃꯄꯥꯟꯗꯅꯤ꯫ ꯅꯣꯡꯉꯥꯜꯂ ꯐꯥꯎꯕ ꯑꯗꯨꯃꯛ ꯃꯁꯥ ꯑꯗꯨ ꯍꯥꯃꯨꯛ ꯏꯇꯩ ꯇꯩ꯫ ꯃꯈꯣꯏꯒꯤ ꯃꯅꯤꯡꯒꯤ ꯄꯨꯈ꯭ꯔꯤ ꯃꯄꯥ ꯆꯨꯊꯦꯛ ꯑꯗꯨꯗ ꯐꯝ, ꯃꯆꯤꯜꯗ ꯃꯨꯔꯨꯝ ꯃꯨꯔꯨꯝ ꯁꯣꯟ, ꯃꯍꯥꯛꯁꯨ ꯑꯉꯥꯎꯕꯤ ꯑꯃꯒꯨꯝꯂꯔꯤ꯫ ꯂꯥꯏ ꯁꯥꯟꯅꯕꯗ ꯄꯨꯡꯉꯥꯎ ꯉꯥꯎꯔꯤ꯫ ꯑꯁꯨꯝꯅ ꯇꯧꯔꯤꯉꯩ ꯃꯍꯥꯛꯀꯤ ꯃꯕꯨꯡ ꯃꯧꯄ꯭ꯋꯥꯁꯤꯡ ꯑꯗꯨ ꯃꯁꯥ ꯁꯦꯡꯕ ꯆꯪꯂꯛꯄꯗ ꯎꯔꯤ꯫ ꯃꯈꯣꯏꯗꯤ ꯏꯍꯥꯟ ꯍꯥꯟꯅ ꯎꯕꯗ ꯀꯅꯥꯒꯤ ꯑꯉꯥꯎꯕꯤꯅꯣ ꯍꯥꯏꯗꯅ ꯂꯩꯔꯝꯕ ꯆꯩꯁꯥꯡ ꯑꯃ ꯄꯥꯏ ꯐꯨꯒꯦ ꯍꯥꯏꯗꯅ ꯀꯣꯏꯇꯥꯟ ꯇꯥꯟꯅꯩ꯫ ꯃꯃꯩ ꯊꯪꯗꯗꯤ ꯑꯃꯨꯔꯦꯡꯅ ꯅꯆꯦꯅꯤ ꯅꯆꯜꯅꯤ ꯍꯥꯏꯗꯅ ꯃꯕꯨꯡ ꯃꯧꯄ꯭ꯋꯥꯁꯤꯡ ꯑꯗꯨꯕꯨ ꯈꯥꯝꯃꯤ꯫ ꯃꯕꯨꯡ ꯑꯍꯜ ꯑꯗꯨꯅ ꯑꯃꯨꯔꯦꯡꯕꯨ ꯌꯦꯡ ꯌꯥꯝꯅ ꯉꯛꯅ ꯑꯁꯨꯝꯅ ꯍꯥꯏꯔꯛꯏ, "ꯑꯦ, ꯏꯆꯟ, ꯅꯪꯅ ꯇꯧꯔꯤꯕꯁꯤꯗꯤ ꯀꯔꯤꯅꯣ? ꯀꯅꯥꯅꯕꯨ ꯈꯪꯂꯣꯏꯗꯕꯅꯣ? ꯑꯌꯨꯛ ꯌꯦꯟꯗꯥ ꯑꯉꯟꯕꯁꯤꯗ ꯅꯪꯕꯨ ꯉꯥꯎꯔꯕ꯭ꯔꯥ ꯍꯥꯏꯕꯅꯤꯅꯦꯍꯦ꯫ ꯅꯄꯨꯔꯣꯏꯕꯒ ꯉꯔꯥꯡꯗ ꯈꯠꯅꯔꯛꯄꯗꯒꯤ ꯑꯁꯤꯗ ꯂꯥꯛꯄꯗ ꯉꯥꯏꯔꯤ꯫ ꯏꯕꯦꯝꯃ, ꯀꯨꯆꯨꯅꯒ ꯐꯖꯕꯅꯤ꯫ ꯀꯨꯆꯨ ꯐꯖꯔꯤꯕꯗꯨꯒꯤ ꯃꯊꯛꯇ ꯃꯩꯇꯥꯟ ꯑꯃꯨꯕꯒꯤ ꯍꯥꯃꯨꯡ ꯑꯁꯤꯅ ꯇꯩꯁꯟꯕꯁꯤꯗꯤ ꯑꯣꯟꯊꯣꯛꯅ ꯐꯖꯈ꯭ꯔꯦꯗ ꯏꯕꯦꯝꯃ꯫ ꯅꯪꯒꯤ ꯃꯥꯏꯊꯣꯡ ꯑꯁꯤꯗꯤ ꯉꯁꯤꯒꯤ ꯗꯥꯎ ꯌꯥꯔꯔꯣꯏ꯫ ꯑꯩꯈꯣꯏꯅ ꯎꯔꯨꯔꯕꯅꯤꯅ꯫ ꯑꯩ ꯆꯠꯂꯨ, ꯅꯁꯥꯗꯣ ꯑꯃꯨꯛꯇ ꯁꯦꯡꯗꯣꯛꯂꯨꯔꯣ ꯆꯠꯂꯨ꯫ ꯌꯦꯡꯕꯗ ꯍꯩꯅꯗꯦ꯫ ꯅꯪꯀꯣ ꯅꯪ ꯍꯥꯏꯔꯤꯕꯁꯤꯅꯤ꯫ ꯅꯈꯨ ꯁꯦꯟꯅꯧ꯫ ꯅꯪꯅ ꯇꯧꯔꯤꯕ ꯊꯕꯛ ꯄꯨꯝꯕꯗꯨ ꯑꯩꯗꯤ ꯂꯣꯏꯅꯃꯛ ꯈꯪꯏ꯫" ꯃꯕꯨꯡ ꯑꯍꯜ ꯑꯁꯤꯅ ꯑꯁꯨꯝꯅ ꯆꯩꯔꯛꯂꯕꯗ ꯑꯃꯨꯔꯦꯡ ꯑꯗꯨꯁꯨ ꯆꯤꯟꯊꯛꯇ ꯈꯨꯝꯕ ꯉꯝꯖꯗꯦ꯫ ꯃꯆꯤꯜꯗ ꯃꯨꯔꯨꯝ ꯃꯨꯔꯨꯝ ꯁꯣꯟ, ꯃꯁꯥꯗꯨ ꯄꯨꯈ꯭ꯔꯤ ꯑꯗꯨꯗ ꯆꯨꯞ ꯂꯨꯞ ꯁꯦꯡꯗꯣꯛꯆꯔꯝꯃꯤ꯫ ꯀꯔꯝꯅꯗꯤ ꯈꯪꯂꯣꯏꯗꯕꯅꯣ? ꯀꯨꯆꯨꯅꯒ ꯃꯨꯕꯅꯤ꯫ ꯃꯨꯔꯤꯕꯁꯤꯒꯤ ꯃꯊꯛꯇ ꯍꯥꯃꯨꯛꯅꯒ ꯃꯌꯥꯝ ꯇꯩꯁꯤꯟꯕꯁꯤꯗ ꯃꯌꯥ ꯑꯃꯗꯤ ꯃꯃꯤꯠ ꯑꯗꯨ ꯃꯗꯨ ꯈꯛꯇꯅꯤ ꯉꯧꯔꯤꯕ꯫ ꯃꯨꯁꯨꯛ ꯃꯨꯕꯁꯤꯗ ꯃꯃꯤꯠ ꯉꯧꯔꯣꯛ ꯉꯧꯗꯨ ꯄꯥꯡꯊꯣꯔꯛꯄꯗꯗꯤ ꯎꯔꯤꯕ ꯃꯤꯄꯨꯝ ꯄꯨꯝꯕꯗꯨꯗꯤ ꯁ꯭ꯋꯥꯏ ꯁ꯭ꯋꯥꯏ ꯂꯥꯎꯕꯗꯤ ꯃꯁꯥꯅ ꯇꯥꯕꯅꯤ꯫ ꯑꯁꯨꯝ ꯇꯧꯅ ꯑꯃꯨꯔꯦꯡ ꯑꯗꯣ ꯃꯍꯥꯛꯀꯤ ꯃꯌꯥꯝꯕꯨꯛꯁꯤꯅ ꯃꯥꯅ ꯇꯧꯔꯤꯕꯁꯤ ꯈꯪꯂꯤ ꯍꯥꯏꯕꯗꯨ ꯃꯁꯥꯅ ꯈꯪꯖꯔꯝꯃꯤ꯫ ꯑꯗꯨ ꯃꯥ ꯋꯥ ꯃꯈꯥ ꯇꯥꯗꯦ꯫ ꯃꯔꯥꯜ ꯂꯩꯖꯗꯕꯤ, ꯀꯔꯤꯁꯨ ꯇꯧꯖꯗꯕꯤ ꯑꯃꯒꯨꯝ ꯃꯁꯥ ꯁꯦꯡꯗꯣꯛꯂꯒ ꯑꯗꯨꯃꯛ ꯃꯈꯣꯏꯒꯤ ꯌꯨꯝꯒꯤ ꯊꯕꯛ ꯇꯧꯕꯗꯣ ꯌꯥꯎꯁꯤꯟꯈꯤꯔꯝꯃꯤ꯫